ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡ, ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 755ꯁꯨꯕ ꯇꯥꯡꯀꯛ꯫ ꯉꯁꯤꯒꯤ ꯇꯥꯡꯀꯛ ꯑꯁꯤꯁꯨ ꯏꯟꯁꯄꯦꯛꯇꯔ ꯇꯌꯥꯏꯒꯤ ꯋꯥꯔꯤ ꯄꯔꯤꯡ ꯑꯁꯤꯕꯨ ꯅꯨꯡꯁꯤꯕꯤꯕꯁꯤꯡꯒꯤꯗꯃꯛ ꯉꯥꯏꯍꯥꯛ ꯑꯋꯥ ꯄꯣꯊꯥꯅꯕ ꯑꯃꯗꯤ ꯃꯤꯌꯥꯝꯒꯤ ꯄꯨꯛꯅꯤꯡ ꯂꯧꯁꯤꯡ ꯑꯣꯏꯅꯅꯕ ꯁꯦꯝꯖꯕ ꯑꯗꯨꯒꯨꯝꯕ ꯇꯥꯡꯀꯛ ꯑꯃꯅꯤ꯫ ꯑꯐꯕꯁꯤꯡ ꯂꯧꯁꯤꯟꯃꯤꯟꯅꯁꯤ, ꯐꯠꯇꯕꯗꯤ ꯅꯥꯀꯟꯗ ꯊꯝꯃꯤꯟꯅꯁꯤ꯫ ꯇꯥꯕꯤꯁꯤ꯫ ꯁꯨꯃꯟ, ꯁꯨꯃꯟ, ꯉꯥꯏꯈꯣ, ꯉꯥꯏꯈꯣ ꯁꯨꯃꯤꯂꯥ, ꯑꯗ ꯂꯩꯔꯝꯃꯣ꯫ ꯑꯩꯅꯦ, ꯂꯦꯕꯣꯔꯦꯇꯔꯤꯗ ꯀꯩꯅꯣꯝ ꯀꯥꯎꯔꯝꯃꯦꯕ꯫ ꯑꯩ ꯐꯠ ꯂꯧꯔꯒ ꯐꯠ ꯊꯣꯛꯂꯛꯑꯒꯦ꯫ ꯂꯩꯔꯝꯃꯣ, ꯑꯗꯥꯏꯗ ꯂꯩꯔꯝꯃꯣ꯫ ꯑꯁ, ꯇꯜꯂꯦ ꯇꯧꯔꯤꯁꯦ꯫ ꯊꯦꯡꯉꯛꯑꯀꯥꯟꯁꯤꯗ꯫ ꯁꯨꯃꯤꯂꯥ, ꯁꯨꯃꯤꯂꯥ, ꯀꯩꯅꯣ? ꯆꯠꯇꯧꯔꯕ꯭ꯔꯥ ꯍꯪꯒꯦ ꯇꯧꯕꯅꯤ꯫ ꯆꯠꯇ꯭ꯔꯗꯤ ꯀꯩꯗꯧꯗꯣꯏꯅꯣ? ꯀꯣꯂꯦꯖꯁꯨ ꯂꯣꯏꯔꯦ꯫ ꯀ꯭ꯂꯥꯁ ꯂꯣꯏꯔꯗꯤ ꯆꯠꯇꯧ ꯅꯠꯇ꯭ꯔꯣ? ꯑꯩꯈꯣꯏꯗꯤ ꯍꯣꯁꯇꯦꯜꯗ ꯂꯩꯕꯅꯤꯅ꯫ ꯅꯪꯗꯤ ꯌꯨꯝꯗ ꯍꯟꯕꯅꯤꯅ ꯁꯨꯝ ꯆꯠꯇꯧꯔꯕ꯭ꯔꯥ ꯍꯪꯕꯅꯤꯗ꯫ ꯑꯁ, ꯑꯁꯣ, ꯀꯥꯟꯅꯗꯕ ꯋꯥꯅꯤꯗ꯫ ꯑꯦꯛꯖꯥꯝꯁꯨ ꯀꯨꯏꯗ꯭ꯔꯦ꯫ ꯂꯥꯏꯔꯤꯛꯇ ꯈꯔ ꯍꯦꯟꯅ ꯊꯋꯥꯏ ꯌꯥꯎꯕꯅ ꯍꯦꯟꯅ ꯐꯕ꯭ꯔꯥꯅ ꯈꯜꯂꯤ꯫ ꯅꯨꯡꯁꯤ ꯅꯨꯡꯉꯣꯟ ꯑꯗꯨꯒ ꯑꯇꯩ ꯑꯇꯩꯗ ꯊꯋꯥꯏ ꯌꯥꯎꯁꯟꯕꯁꯦ ꯑꯩꯗꯤ ꯃꯍꯩꯔꯣꯏ ꯑꯣꯏꯔꯤꯉꯩꯗ ꯑꯩꯗꯤ ꯀꯌꯥ ꯍꯦꯟꯅ ꯄꯥꯝꯗꯦ꯫ ꯈꯔ ꯍꯦꯟꯅ ꯂꯥꯏꯔꯤꯛꯇ ꯀꯣꯟꯁꯦꯟꯇ꯭ꯔꯦꯠ ꯇꯧꯁꯦ ꯑꯩꯈꯣꯏ꯫ ꯑꯩꯅ ꯍꯥꯏꯁꯦ ꯂꯥꯟꯅ ꯂꯧꯒꯅꯨꯀꯣ꯫ ꯑꯩꯈꯣꯏꯒꯤ ꯇꯨꯡꯒꯤ ꯃꯪꯂꯥꯟ ꯌꯥꯝꯅ ꯋꯥꯠꯂꯤ꯫ ꯍꯧꯖꯤꯛꯁꯨ ꯑꯩꯈꯣꯏꯅ ꯇꯧꯔꯤꯁꯦ ꯏꯍꯩ ꯇꯝꯃꯤꯅꯤ, ꯏꯁꯥꯒꯤ ꯐ꯭ꯌꯨꯆꯔ ꯁꯦꯝꯅꯅꯕꯒꯤꯗꯃꯛꯇꯅꯤ꯫ Thank you ꯁꯨꯃꯤꯂꯥ, ꯅꯪꯅ ꯍꯥꯏꯗꯣ ꯑꯩ ꯂꯣꯏꯅ ꯈꯪꯉꯤ꯫ ꯑꯗꯨꯕꯨ ꯁꯨꯝ ꯀꯩꯒꯤꯅꯣ ꯈꯪꯗꯦ, ꯑꯩꯒꯤ ꯋꯥꯈꯜꯗ ꯅꯪꯕꯨ ꯁꯨꯝ ꯅꯤꯡꯁꯤꯡꯕ, ꯑꯗꯨꯒ ꯅꯪꯒꯤ ꯅꯅꯥꯛꯇ ꯋꯥꯔꯤ ꯁꯥꯅꯤꯡꯕ, ꯅꯪꯒ ꯂꯣꯏꯅꯅꯤꯡꯕ, ꯏꯆꯝ ꯆꯝꯅꯅꯤꯀꯣ, ꯂꯥꯟꯅ ꯂꯧꯒꯅꯨ꯫ ꯌꯥꯔꯦ, ꯌꯥꯔꯦ꯫ ꯑꯩꯅ ꯁꯨꯝ, ꯑꯩꯁꯨ ꯀꯣꯂꯦꯖꯁꯤꯗ ꯂꯥꯏꯔꯤꯛ ꯇꯝꯕ ꯂꯥꯛꯄꯁꯦ, ꯁꯨꯃꯥꯏꯅ ꯀꯣꯏꯏꯟ ꯏꯟꯅꯗꯅ, ꯀꯣꯏꯇꯥꯟ ꯇꯥꯟꯅꯗꯅ, ꯃꯔꯨꯞ ꯃꯄꯥꯡ ꯑꯣꯏꯔꯁꯨ ꯑꯃ ꯑꯣꯏꯔꯁꯨ ꯁꯨꯃꯥꯏꯅ ꯇꯧꯕꯁꯦ, ꯋꯥꯔꯧꯒꯅꯣꯕ, ꯑꯩꯗꯤ ꯀꯌꯥ ꯍꯦꯟꯅ ꯄꯥꯝꯗꯦꯕ꯫ ꯁꯤꯅ ꯑꯩꯉꯣꯟꯗ ꯌꯥꯝ ꯗꯤꯁꯇꯔꯕ ꯇꯧꯏ꯫ ꯑꯩꯒꯤ ꯋꯥꯈꯜꯗ ꯌꯥꯝ ꯆꯔꯥꯡꯅꯩ꯫ ꯃꯔꯝꯗꯤ ꯑꯩ ꯍꯧꯖꯤꯛ ꯌꯨꯝ ꯄꯥꯟꯅꯅꯕꯒꯤꯗꯃꯛ ꯑꯗꯨꯒꯨꯝꯕ ꯈꯣꯡꯐꯝ ꯑꯃꯗ ꯀꯔꯤꯃꯠꯇ ꯂꯩꯇ꯭ꯔꯤꯕ꯫ ꯑꯩꯒꯤ ꯄꯥꯕꯨꯡꯗꯣ ꯃꯇꯝ ꯑꯃꯗ ꯑꯦꯗꯚꯣꯀꯦꯠ ꯑꯣꯏꯔꯝꯃꯤ ꯍꯥꯏ꯫ ꯑꯗꯨꯅ ꯑꯩꯗꯤ ꯄꯤꯛꯏꯉꯩꯗꯁꯨ ꯄꯥꯕꯨꯡꯗꯣ ꯌꯥꯝꯅ ꯒ꯭ꯌꯥꯟ ꯇꯥꯍꯧꯗ꯭ꯔꯦ꯫ ꯄꯥꯕꯨꯡꯅ ꯑꯣꯏꯔꯝꯕ ꯁꯤꯟꯐꯝꯗꯣ ꯑꯩ ꯑꯣꯏꯕ ꯄꯥꯝꯃꯤ꯫ ꯈꯟꯗꯅ ꯌꯦꯡꯉꯨꯅꯦ, ꯍꯧꯖꯤꯛ ꯑꯩꯅ ꯅꯨꯡꯁꯤ ꯅꯨꯡꯉꯣꯟꯗ ꯑꯩꯅ ꯂꯩꯊꯣꯛꯈ꯭ꯔꯕꯗꯤ ꯄꯥꯕꯨꯡꯅ ꯃꯪꯖꯔꯝꯕ ꯃꯪꯂꯥꯟ ꯑꯗꯣ ꯑꯩꯅ ꯑꯃꯨꯛ ꯐꯥꯎꯅꯕ ꯉꯝꯃꯣꯏ꯫ ꯏꯃꯥ ꯂꯨꯈ꯭ꯔꯥꯕꯤꯒ ꯑꯩ ꯌꯥꯝ ꯋꯥꯅ ꯍꯣꯠꯅꯔꯤ꯫ ꯑꯗꯨꯅ ꯌꯥꯔꯤꯕ ꯃꯈꯩꯅꯦ, ꯃꯁꯤꯒꯤ ꯋꯥꯁꯦ ꯑꯗꯨꯝ ꯇꯣꯛꯁꯦ꯫ ꯑꯩꯈꯣꯏ ꯖꯁ ꯐ꯭ꯔꯦꯟ, ꯑꯩꯈꯣꯏ ꯃꯔꯨꯞ ꯑꯃ ꯑꯣꯏꯅ꯫ ꯁꯨꯃꯤꯂꯥ, ꯅꯍꯥꯛꯀꯤ ꯋꯥꯐꯝꯗꯣ ꯑꯩ ꯌꯥꯏ, ꯀꯩꯁꯨ ꯀꯥꯏꯗꯦ꯫ ꯑꯩꯁꯨ ꯃꯔꯨꯞ ꯑꯃ ꯑꯣꯏꯅ ꯅꯪꯒꯤ ꯅꯐꯝꯗ ꯁꯨꯝ ꯑꯣꯏꯅꯖꯕ ꯈꯛꯇꯅꯤꯗ꯫ ꯑꯩ ꯀꯥ ꯍꯦꯟꯅꯗꯤ ꯅꯉꯣꯟꯗ ꯑꯄꯟꯕ ꯄꯤꯗꯕ꯭ꯔꯥꯅꯗꯤ ꯈꯜꯂꯤ꯫ ꯐꯔꯦ, ꯑꯗꯨꯕꯨ ꯑꯩꯒꯤ ꯋꯥꯐꯝ ꯈꯔꯁꯤꯅ ꯅꯉꯣꯟꯗ ꯁꯣꯏꯗꯅ ꯗꯤꯁꯇꯔꯕ ꯇꯧꯔꯝꯃꯅꯤ꯫ ꯋꯥꯔꯧꯕ ꯌꯥꯗꯦ꯫ ꯁꯥꯎꯅꯨꯀꯣ꯫ ꯌꯥꯔꯦ, ꯌꯥꯔꯦ, ꯑꯁꯣꯛ꯫ ꯅꯪꯅ ꯆꯝꯅ ꯑꯗꯨꯝ ꯈꯟꯕꯗꯣ, thank you so much. ꯑꯗꯨꯗꯤ ꯅꯍꯥꯛꯁꯨ ꯍꯣꯁꯇꯦꯜꯗ? ꯍꯣꯏ, ꯆꯠꯂꯨꯈꯤꯒꯦ꯫ ꯐꯔꯦ꯫ ꯑꯁꯣꯛ꯫ ꯑꯣ, ꯀꯔꯤ? All the best for the exam. You too. Bye. ꯀꯔꯤꯅꯣ ꯈꯪꯗꯦꯕ, ꯎꯔ ꯂꯩꯗꯅ ꯃꯁꯤ ꯀꯣꯏꯇꯥꯟ ꯇꯥꯟꯅ ꯆꯥꯛ ꯆꯥꯔꯕ꯭ꯔꯥ, ꯀꯔꯤ ꯇꯧꯏ, ꯑꯗꯨ ꯇꯧꯏ, ꯑꯗꯥ ꯇꯧꯏ, ꯀꯣꯏꯂꯩ ꯂꯩꯗꯅ ꯑꯗꯨꯝ ꯍꯪꯗꯅ ꯇꯧ ꯂꯩꯅꯦꯕ꯫ ꯃꯣꯏ ꯃꯊꯧꯁꯤ ꯀꯔꯤꯝꯇ ꯂꯩꯇ꯭ꯔꯕ꯭ꯔꯥ ꯈꯪꯗꯦꯕ꯫ ꯃꯍꯩ ꯃꯁꯤꯡꯁꯤꯗ ꯄꯨꯛꯅꯤꯡ ꯍꯛꯆꯥꯡ ꯌꯥꯎꯅ ꯂꯨꯞꯅ ꯂꯩꯇꯦꯕ ꯃꯤꯁꯤꯡꯁꯦ ꯍꯧꯖꯤꯛꯀꯥꯟꯁꯤ꯫ ꯀꯩꯅꯣ ꯈꯪꯗꯦ꯫ ꯑꯁ, ꯀꯩꯅꯣ ꯁꯨꯃꯟꯗꯨꯅ ꯊꯣꯛꯂꯛꯇ꯭ꯔꯤꯁꯤꯅ ꯀꯩꯅꯣ? ꯑꯣ, ꯂꯥꯛꯑꯦ, ꯂꯥꯛꯑꯦ꯫ ꯍꯥꯏ, ꯋꯥꯔꯧꯕ ꯌꯥꯗꯦ, ꯑꯩ ꯈꯔ ꯊꯦꯡꯈ꯭ꯔꯦ꯫ ꯑꯗꯣ ꯀꯩꯅꯣꯅꯦ, ꯑꯩꯒꯤ ꯂꯦꯕꯣꯔꯦꯇꯔꯤꯗꯅꯦ ꯉꯁꯥꯏ ꯂꯥꯏꯔꯤꯛ ꯑꯃ ꯀꯥꯎꯔꯝꯕꯅꯦꯕ, ꯑꯗꯨꯒꯤ ꯂꯧꯔꯨꯕꯅꯦꯕ꯫ ꯀꯩꯅꯣ ꯑꯃꯨꯛ ꯎꯪ ꯂꯩꯔꯝꯃꯤꯗꯨ ꯀꯩꯅꯣ? ꯑꯁ, ꯅꯪ ꯉꯥꯏꯕꯗꯅꯦ ꯇꯜꯂꯦ, ꯊꯦꯡꯅꯅꯤꯡꯗꯕ ꯃꯤ ꯌꯥꯝ ꯊꯦꯡꯅꯩ꯫ ꯑꯁ, ꯂꯥꯛꯑꯣꯁꯦ ꯌꯥꯔꯦ꯫ ꯀꯔꯤꯅꯣ ꯈꯪꯗꯦ, ꯀꯔꯤ ꯇꯧꯔꯒꯦ? ꯔꯥꯀꯦꯁ ꯊꯦꯡꯅꯩꯔꯕ? ꯑꯁ, ꯅꯠꯇꯦꯗ, ꯑꯗꯨꯁꯨꯕ ꯀꯣꯛ ꯆꯤꯛꯄꯗ ꯈꯥꯡꯕ ꯉꯝꯗꯦ꯫ ꯚꯣꯠꯁꯦ ꯃꯥꯅꯅꯦ ꯀꯥꯔꯕꯅꯦꯅ ꯀꯣꯂꯦꯖꯇ ꯃꯥꯅ ꯄꯨꯔꯥ ꯅꯤꯡꯊꯧꯒꯤ ꯇꯥꯏꯞꯇ, ꯀꯤꯡꯒꯤ ꯇꯥꯏꯞꯇ ꯂꯩꯈ꯭ꯔꯕꯅꯤ ꯃꯥꯅ ꯇꯧꯔꯤꯁꯦ꯫ ꯃꯃꯥꯟꯅꯕ ꯃꯌꯥꯝ ꯈꯣꯝꯖꯤꯜꯂꯅꯤ ꯂꯝꯕꯤꯁꯤꯗ, ꯍꯥꯏ, ꯑꯗꯨ ꯑꯗꯥ ꯑꯗꯨ꯫ ꯀꯔꯤꯅꯣ ꯃꯥꯅ ꯇꯧꯔꯤꯕ ꯃꯑꯣꯡꯗꯨꯅ ꯒ꯭ꯌꯥꯟ ꯇꯥꯗꯦꯅꯦ ꯑꯝꯇ꯫ ꯑꯁ, ꯑꯗꯣ ꯑꯩꯉꯣꯟꯗꯁꯨ ꯇꯧꯔꯤꯅꯤ, ꯅꯉꯣꯟꯗꯗ ꯅꯠꯇꯦ꯫ ꯑꯗꯨꯒ ꯀꯣꯂꯦꯖꯇ ꯂꯩꯕ ꯅꯨꯄꯤ ꯑꯌꯥꯝꯕꯗ ꯃꯥ ꯑꯗꯨꯃꯥꯏꯅ ꯇꯧꯏ꯫ ꯑꯁ, ꯈꯪꯗꯦꯗ, ꯃꯥꯅ ꯚꯣꯠꯀ ꯀꯥꯁꯟꯈ꯭ꯔꯦ꯫ ꯑꯗꯒꯤ ꯔꯕꯤꯅ ꯃꯔꯣꯜ ꯑꯃ꯫ ꯀꯩꯗꯧꯔꯒꯦ? ꯔꯕꯤꯅ ꯀꯩꯗꯧꯔꯒꯦꯕ? ꯔꯕꯤꯅ ꯚꯣꯠꯇꯣ ꯃꯥꯏꯊꯤꯍꯧꯕꯅꯤꯗꯅ꯫ ꯑꯩꯅ ꯑꯃꯨꯛ ꯔꯕꯤꯒ ꯑꯃꯨꯛ ꯈꯪꯅꯔꯦ꯫ ꯃꯔꯤꯕꯨꯗꯤ ꯌꯥꯝꯅ ꯀꯟꯅ ꯆꯦꯠꯅ ꯂꯩꯕ ꯅꯠꯇꯦ꯫ ꯑꯗꯣ ꯔꯥꯀꯦꯁꯅ ꯑꯃꯨꯛ ꯊꯠꯇꯅ ꯈꯣꯠꯇꯅ ꯇꯧꯕꯗꯣ ꯔꯕꯤꯅ ꯑꯃꯨꯛ ꯈꯠꯅꯒꯦ ꯈꯠꯅꯒꯦ ꯇꯧꯋꯦꯕ꯫ ꯑꯁ, ꯑꯩ ꯒ꯭ꯌꯥꯟ ꯇꯥꯗꯦꯗ, ꯇꯧꯐꯝ ꯑꯝꯇ ꯈꯪꯗꯦꯗ ꯑꯩ꯫ ꯂꯥꯛꯑꯣ, ꯆꯠꯁꯤ ꯂꯥꯛꯑꯣꯁꯦ ꯁꯨꯝ꯫ ꯊꯦꯡꯈ꯭ꯔꯦ꯫ ꯏꯃꯥꯗꯣ ꯃꯊꯟꯗꯅꯦꯕ ꯂꯩꯍꯧꯔꯤꯗꯣ꯫ ꯏꯕꯦꯝꯃ, ꯅꯪꯗꯤ ꯂꯥꯏꯔꯤꯛ ꯄꯥꯕꯁꯨ ꯂꯣꯏꯔꯝꯃꯅꯤ꯫ ꯑꯩꯗꯤꯅꯦ, ꯂꯥꯏꯔꯤꯛ ꯀꯥꯏꯁꯦ ꯀꯣꯛꯇ ꯑꯃꯠꯇ ꯆꯪꯗ꯭ꯔꯦ꯫ ꯔꯕꯤꯅ ꯃꯔꯣꯜ ꯑꯃ, ꯑꯗꯨ ꯑꯗꯥ, ꯑꯗꯨ ꯑꯗꯥ꯫ ꯑꯩꯅ ꯍꯥꯏꯗ꯭ꯔꯣ, ꯅꯨꯡꯁꯤ ꯅꯨꯡꯉꯣꯟꯗ ꯀꯔꯤꯃꯠꯇ ꯈꯣꯡꯗꯥꯔꯨꯅꯣꯅ? ꯑꯩꯗꯤ ꯑꯩꯈꯣꯏ ꯄꯥꯕꯨꯡꯅ ꯑꯦꯗꯚꯣꯀꯦꯠ ꯑꯣꯏꯔꯝꯃꯤ ꯍꯥꯏꯕꯗꯣ, ꯃꯗꯨꯒꯤ ꯃꯪꯂꯥꯟꯗꯣ ꯏꯃꯥꯅꯅꯦ, ꯑꯦꯗꯚꯣꯀꯦꯠ ꯑꯃ ꯑꯣꯏꯗꯕ ꯌꯥꯗꯦ ꯍꯥꯏꯗꯅ ꯑꯩꯈꯣꯏ ꯃꯥꯅ ꯂꯩꯈ꯭ꯔꯕꯅꯤ ꯁꯦꯟꯅꯗꯅ꯫ ꯑꯗꯨꯅ ꯑꯩꯗꯤ ꯃꯗꯨꯒꯨꯝꯕ ꯂꯝꯕꯤꯗꯨꯗꯒꯤ ꯂꯥꯞꯊꯣꯛꯑꯒ ꯃꯇꯝ ꯈꯔꯗꯤ ꯂꯩꯈꯤꯕ ꯇꯥꯔꯦ꯫ ꯑꯣ ꯏꯕꯦꯝꯃ, ꯅꯪꯗꯤ ꯉꯝꯈꯤꯅꯤꯌꯦ꯫ ꯅꯪꯅ ꯉꯝꯗꯕ ꯑꯝꯇ ꯂꯩꯔꯣꯏ꯫ ꯅꯪꯅ ꯈꯟꯈꯤꯕ ꯄꯨꯝꯅꯃꯛꯁꯦ ꯂꯣꯏꯅ ꯍꯦꯛꯇ ꯉꯝꯃꯤ꯫ ꯂꯥꯛꯑꯣ, ꯆꯠꯁꯤ ꯂꯥꯛꯑꯣꯁꯦ꯫ ꯊꯦꯡꯈ꯭ꯔꯦ, ꯂꯥꯛꯑꯣ꯫ ꯍꯣꯏ, ꯈꯔ ꯊꯨꯁꯦ꯫ ꯏꯃꯥꯁꯨ ꯃꯊꯟꯇ ꯂꯩꯍꯧꯕꯅꯤꯅ ꯅꯨꯡꯉꯥꯏꯇꯦꯕ꯫ ꯍꯣꯏ, ꯌꯥꯔꯦ, ꯂꯥꯛꯑꯣ, ꯀꯩꯗꯧꯒꯦ, ꯂꯥꯛꯑꯣ꯫ ꯑꯁ, ꯑꯁꯤ ꯀꯥꯡꯕꯨꯁꯦ ꯑꯃꯨꯛ ꯂꯥꯛꯑꯦꯅꯦ ꯇꯧꯔꯤꯁꯦ꯫ ꯑꯁ, ꯇꯜꯂꯤ, ꯀꯃꯥꯏꯅ ꯇꯧꯅꯤ? ꯍꯥꯏ, ꯍꯥꯏ꯫ ꯑꯝꯇ ꯉꯥꯏꯈꯣꯅꯦ, ꯅꯣꯏꯅꯤ꯫ ꯑꯝꯇ ꯉꯥꯏꯈꯣ, ꯑꯝꯇ ꯉꯥꯏꯈꯣ꯫ ꯀꯩꯅꯣ ꯅꯣꯏ, ꯍꯜꯂꯒꯦ ꯍꯥꯏꯔꯣ ꯅꯣꯏꯕꯣ? ꯑꯧ, ꯍꯜꯂꯒꯦ ꯑꯩꯈꯣꯏ꯫ ꯀꯔꯤ ꯍꯥꯏꯒꯦ ꯍꯥꯏꯅꯣ, ꯔꯥꯀꯦꯁ? ꯑꯩ ꯀꯩꯁꯨ ꯍꯥꯏꯕ ꯍꯥꯏꯗꯕ ꯅꯠꯇꯦ ꯀꯩꯅꯣꯅꯦ꯫ ꯑꯩ ꯀꯣꯂꯦꯖꯁꯤꯒꯤ ꯖꯦꯅꯔꯦꯜ ꯁꯦꯀ꯭ꯔꯦꯇꯔꯤ ꯅꯠꯇ꯭ꯔꯣ? ꯑꯗꯨ ꯑꯣꯏꯔꯗꯤ I am the head. ꯑꯗꯣ ꯅꯈꯣꯏ ꯃꯌꯥꯝꯁꯦ ꯆꯦꯛꯁꯤꯟꯅ ꯀꯔꯤ ꯇꯧꯔꯤ ꯀꯩꯗꯧꯔꯤꯁꯤ ꯌꯦꯡꯗ ꯌꯥꯗꯕꯅꯤꯅꯦ꯫ ꯑꯩ, ꯑꯗꯣ ꯀꯔꯤ ꯀꯔꯤ ꯄ꯭ꯔꯣꯕ꯭ꯂꯦꯝ ꯂꯩꯒꯦ ꯀꯣꯂꯦꯖꯇ ꯅꯣꯏ? ꯀꯔꯤ ꯀꯔꯤ, ꯍꯥ? ꯑꯩꯈꯣꯏ ꯀꯔꯤꯒꯨꯝꯕ ꯄ꯭ꯔꯣꯕ꯭ꯂꯦꯝ ꯑꯝꯇ ꯂꯩꯇꯦ꯫ ꯂꯩꯗꯅ, ꯅꯨꯄꯥ ꯃꯆꯥꯒꯤ ꯁꯤꯗ ꯍꯣꯁꯇꯦꯜ ꯂꯩꯔꯦ, ꯅꯨꯄꯤ ꯃꯆꯥꯒꯤ ꯍꯣꯁꯇꯦꯜ ꯇꯣꯉꯥꯟ ꯇꯣꯉꯥꯟ ꯂꯩꯔꯤ꯫ ꯅꯣꯏ ꯑꯅꯤꯗꯤ ꯌꯨꯝꯗꯒꯤꯁꯨ ꯂꯣꯏ ꯂꯥꯛꯑꯦ, ꯑꯗꯣ ꯍꯣꯁꯇꯦꯜꯁꯤꯒ ꯂꯩꯗꯅ ꯈꯣꯠꯇꯅ ꯂꯩꯔꯗꯤ ꯈꯪꯗꯧꯅꯤꯅꯦ꯫ ꯅꯨꯃꯤꯗꯥꯡꯗ ꯑꯩꯈꯣꯏ ꯅꯨꯡꯉꯥꯏ ꯅꯨꯡꯉꯥꯏꯕ ꯑꯩꯈꯣꯏ ꯄ꯭ꯔꯣꯒ꯭ꯔꯥꯝꯁꯤꯡ, ꯑꯗꯨꯒ ꯃꯐꯝꯁꯤꯗ ꯂꯩꯔꯒꯗꯤ ꯑꯩꯈꯣꯏ ꯅꯤꯡꯊꯤꯖꯅ ꯂꯥꯏꯔꯤꯛ ꯇꯝꯕꯒꯤ ꯆꯥꯡꯁꯨ ꯌꯥꯝ ꯍꯦꯜꯂꯤ꯫ ꯅꯈꯣꯏ ꯑꯅꯤꯅ ꯁꯤꯗꯁꯨ ꯌꯥꯎ ꯌꯥꯗꯦ꯫ ꯑꯗꯣ ꯀꯔꯤ ꯀꯔꯤ ꯑꯋꯥꯠ ꯑꯄꯥ ꯂꯩꯒꯦꯕ? ꯍꯥꯏꯔꯣꯅꯦ, ꯀꯔꯤ ꯂꯩꯒꯦꯕ? ꯔꯥꯀꯦꯁ, ꯑꯩꯈꯣꯏ ꯀꯔꯤꯝꯇ ꯂꯩꯇꯦ ꯑꯋꯥꯠ ꯑꯄꯥ꯫ ꯈꯪꯉꯤꯗ, ꯈꯪꯉꯤꯗ, ꯅꯈꯣꯏ ꯑꯅꯤꯅ ꯋꯥ ꯉꯥꯡꯅꯤꯡꯗꯕꯗꯣ꯫ ꯅꯈꯣꯏ ꯑꯅꯤꯗꯤ ꯑꯩꯉꯣꯟꯗ ꯚꯣꯠ ꯄꯤꯈꯤꯕꯁꯨ ꯅꯠꯇꯦꯕ, ꯆꯨꯝꯗ꯭ꯔꯥ? ꯔꯕꯤꯒꯤꯅꯦꯕ ꯅꯣꯏꯗꯤ, ꯅꯠꯇ꯭ꯔꯥ? ꯑꯗꯨꯒ ꯁꯨꯃꯟ, ꯅꯪꯗꯤ ꯔꯕꯤꯒ ꯑꯣꯏꯅ, ꯍꯥ? ꯑꯗꯨ ꯑꯩꯈꯣꯏꯕꯨꯁꯨ ꯈꯔꯗꯤ ꯑꯗꯨꯝ ꯀꯩꯅꯣ ꯇꯧꯏꯗꯨꯕꯣ? ꯄꯣꯊꯥꯏꯌꯣ꯫ ꯈꯥꯝꯃꯣ ꯒꯥꯔꯤ꯫ ꯑꯦ, ꯔꯕꯤ, ꯄꯟꯕ ꯌꯥꯗꯦꯅꯦ, ꯁꯠ ꯍꯦꯛꯇ ꯂꯥꯛꯏꯅꯦ꯫ ꯅꯠꯇꯦ, ꯀꯔꯤꯒꯤꯅꯣꯕ ꯅꯣꯏ ꯂꯝꯕꯤꯁꯤꯗ ꯅꯨꯄꯤꯁꯤꯡ ꯊꯠꯇꯅ ꯈꯣꯠꯇꯅ ꯇꯧꯔꯤꯁꯤ ꯀꯩꯅꯣꯕ? ꯑꯩ, ꯔꯕꯤ, ꯋꯥꯒꯤ ꯋꯥ ꯆꯨꯝꯅ ꯉꯥꯡꯁꯤ꯫ ꯅꯨꯄꯤ ꯊꯠꯄꯩ ꯋꯥ ꯅꯠꯇꯦ꯫ ꯀꯣꯂꯦꯖꯁꯤꯗ ꯚꯣꯠ ꯀꯥꯔꯤꯁꯦ ꯑꯩꯅꯦ꯫ ꯑꯩꯁꯤ ꯖꯦꯅꯔꯦꯜ ꯁꯦꯀ꯭ꯔꯦꯇꯔꯤꯅꯤ꯫ ꯅꯪ ꯑꯩꯉꯣꯟꯗ ꯍꯧꯖꯤꯛ ꯐꯥꯎꯕ ꯚꯣꯠ ꯃꯥꯏꯊꯤꯍꯧꯔꯦꯅ ꯅꯪ ꯅꯨꯡꯉꯥꯏꯇꯕ ꯂꯩꯔꯤꯔꯣ? ꯑꯗꯨꯒꯤ ꯋꯥꯗꯤ ꯀꯔꯤꯝꯇ ꯂꯩꯇꯦ꯫ ꯅꯪꯅ ꯄꯩꯁꯥ ꯈꯔ ꯄꯤꯔꯒ ꯁꯥꯇ꯭ꯔꯁꯤꯡꯕꯨ ꯃꯃꯥꯏ ꯆꯨꯝꯈꯤꯕꯒꯤ ꯋꯥꯅꯤ꯫ ꯑꯗꯨ ꯑꯣꯏꯔꯒꯁꯨ ꯅꯪꯅ ꯀꯣꯂꯦꯖꯇ ꯃꯥꯏ ꯄꯥꯛꯑꯒꯁꯨ ꯅꯪꯅ ꯀꯣꯂꯦꯖꯀꯤ ꯍꯦꯟꯅ ꯈꯟꯕꯗꯨꯗꯤ ꯌꯥꯔꯣꯏ꯫ ꯑꯩꯁꯨ ꯀꯣꯂꯦꯖꯁꯤꯗ ꯚꯣꯠ ꯃꯥꯏꯊꯤꯍꯧꯔꯁꯨ ꯀꯣꯂꯦꯖꯀꯤ ꯑꯐꯕ ꯊꯕꯛ, ꯁꯥꯇ꯭ꯔꯁꯤꯡꯒꯤ ꯋꯦꯜꯐꯤꯌꯔꯒꯤꯗꯃꯛ ꯇꯣꯉꯥꯟ ꯇꯣꯉꯥꯟꯕ ꯊꯧꯗꯥꯡꯗꯤ ꯑꯗꯨꯝ ꯂꯧꯒꯅꯤ꯫ ꯅꯈꯣꯏꯅ ꯇꯧꯔꯤꯕ ꯊꯕꯛ ꯄꯨꯝꯅꯃꯛꯇ ꯀꯗꯥꯏꯋꯥꯏꯗ ꯅꯨꯡ ꯆꯪꯒꯦ, ꯀꯗꯥꯏꯋꯥꯏꯗ ꯆꯦꯡ ꯆꯪꯒꯦ ꯑꯗꯨ ꯌꯦꯡꯁꯤꯟꯗꯕ ꯌꯥꯗꯕꯅꯤ꯫ ꯑꯣꯄꯣꯖꯤꯁꯟ ꯑꯁꯦ ꯕꯤꯙꯥꯟ ꯁꯚꯥꯗꯁꯨ ꯌꯥꯝ ꯂꯨꯗ꯭ꯔꯥ? ꯂꯣꯛ ꯁꯚꯥꯗꯁꯨ ꯌꯥꯝ ꯂꯨꯕꯅꯤ꯫ ꯑꯗꯨꯅ ꯑꯩꯈꯣꯏ ꯂꯩꯇ꯭ꯔꯕꯗꯤ ꯅꯈꯣꯏ ꯑꯐꯕ ꯊꯕꯛ ꯇꯧꯕ ꯉꯝꯃꯣꯏ꯫ ꯑꯣ, ꯅꯪꯗꯤ ꯌꯥꯝꯅ ꯇꯥꯈꯠꯄꯒꯤ ꯋꯥꯅꯤꯅꯦ, ꯍꯥ? ꯚꯣꯠꯁꯨ ꯃꯥꯏꯊꯤꯍꯧꯔꯦ, ꯅꯕꯨꯡꯉꯣꯅ ꯊꯤꯅ ꯍꯦꯟꯕꯤꯔꯦ꯫ ꯑꯁ, ꯑꯗꯨꯒ ꯅꯪꯅ ꯑꯣꯟꯁꯤꯜꯂꯒ ꯅꯪꯅ ꯑꯣꯏꯅ ꯑꯩꯉꯣꯟꯗ ꯑꯃꯨꯛ꯫ ꯍꯧꯖꯤꯛꯀꯥꯟꯁꯤ ꯌꯥꯝ ꯅꯣꯛꯅꯤꯡꯉꯤꯅꯦ꯫ ꯃꯇꯨꯒꯥꯏꯁꯤ ꯏꯐꯟ ꯐꯜꯂꯗꯅꯒ ꯇꯧꯔꯤꯁꯤ ꯌꯦꯡꯉꯨ꯫ ꯔꯥꯀꯦꯁ, ꯋꯥꯒꯤ ꯋꯥ ꯆꯨꯝꯅ ꯉꯥꯡꯁꯤ꯫ ꯑꯗꯨꯃꯥꯏꯅꯅꯦ, ꯎꯁꯤꯠ ꯊꯑꯣꯏꯗꯕꯤ ꯇꯧꯔꯛꯀꯅꯨ꯫ ꯑꯁ, ꯌꯥꯔꯦꯁꯦ, ꯅꯣꯏ ꯑꯅꯤꯃꯛ ꯂꯣꯏꯅ ꯆꯠꯈ꯭ꯔꯣ꯫ ꯌꯥꯔꯦ, ꯑꯩꯈꯣꯏ ꯀꯔꯤꯃꯠꯇ ꯀꯅꯥꯝꯇ ꯌꯦꯠꯄꯤꯔꯅꯨ꯫ ꯍꯩ, ꯁꯨꯃꯟ, ꯆꯠꯂꯣ, ꯁꯨꯃꯤꯂꯥ, ꯅꯣꯏ ꯆꯠꯂꯣ꯫ ꯔꯕꯤ, ꯁꯨꯃꯟꯒ ꯁꯨꯃꯤꯂꯥꯒꯁꯤꯕꯨ ꯅꯪꯅ ꯁꯦꯟꯅꯕꯒꯤ ꯊꯕꯛ ꯄꯥꯏꯈ꯭ꯔꯕ꯭ꯔꯥ ꯍꯥꯏꯁꯤꯕꯣ? ꯚꯣꯠ ꯃꯥꯏꯊꯤꯍꯧꯕꯗꯒꯤ ꯑꯗꯨꯅꯕꯨ ꯐꯔꯦꯅꯦ꯫ ꯅꯨꯄꯤ ꯁꯦꯟꯅꯕꯒꯤ ꯑꯣꯏꯅ ꯂꯩꯅꯅꯕ꯫ ꯔꯥꯀꯦꯁ, ꯋꯥꯒꯤ ꯋꯥ ꯆꯨꯝꯅ ꯉꯥꯡꯉꯨ꯫ ꯑꯩꯒꯤꯁꯤ ꯅꯨꯄꯤ ꯁꯦꯟꯅꯕ ꯁꯦꯟꯅꯗꯕꯒꯤ ꯋꯥ ꯅꯠꯇꯦ꯫ ꯑꯃꯔꯣꯝꯗ ꯁꯨꯃꯟ ꯑꯩꯒ ꯃꯔꯤ ꯂꯩꯅꯕ꯫ ꯑꯣ, ꯁꯨꯃꯟ ꯅꯪꯒ ꯃꯔꯤ ꯂꯩꯅꯩꯀꯣ꯫ ꯑꯗꯣ ꯁꯨꯃꯤꯂꯥꯗꯤ ꯍꯥꯡꯉꯤ ꯅꯠꯇ꯭ꯔꯣ? ꯁꯨꯃꯤꯂꯥ, ꯁꯨꯃꯤꯂꯥꯒꯤ ꯑꯍꯥꯡꯕꯗꯨ ꯑꯩ ꯃꯦꯟꯁꯤꯟꯖꯒꯦ ꯍꯥꯏꯕꯕꯨ, ꯔꯥꯀꯦꯁ, ꯌꯥꯔꯦꯁꯦ, ꯅꯣꯏꯅ ꯑꯩꯒꯤ ꯃꯇꯝ ꯌꯥꯝꯅ ꯃꯥꯡꯍꯜꯂꯦ꯫ ꯑꯩꯗꯤ ꯑꯗꯨꯒꯨꯝꯕꯗꯨꯗꯅꯦ ꯑꯩ ꯃꯥꯏ ꯑꯣꯟꯁꯤꯟꯕ ꯄꯥꯝꯗꯦ꯫ ꯑꯩꯒꯤ ꯂꯝꯕꯤ ꯊꯥꯗꯣꯛꯑꯣ꯫ ꯑꯩ ꯆꯠꯀꯦ꯫ ꯂꯥꯛꯑꯣ ꯁꯨꯃꯟ, ꯆꯠꯁꯤ ꯂꯥꯛꯑꯣ꯫ ꯂꯥꯛꯑꯣ, ꯆꯠꯁꯤ꯫ ꯆꯠꯈ꯭ꯔꯦ ꯍꯧꯖꯤꯛꯇꯤ꯫ ꯀꯩꯗꯧꯔꯕ? ꯑꯣꯏ, ꯆꯠꯈ꯭ꯔꯁꯨ ꯍꯌꯦꯡ ꯂꯥꯛꯀꯗꯧꯔꯤꯁꯤꯗꯤ꯫ ꯆꯠꯂꯨꯈꯤꯒꯦ꯫ ꯅꯪ ꯃꯈꯣꯏꯕꯨ ꯁꯪꯉꯤ ꯅꯠꯇ꯭ꯔꯣ? ꯁꯪꯍꯧꯔꯣꯅꯦ꯫ ꯆꯠꯂꯨꯈꯤꯒꯦ꯫ ꯅꯪꯒꯤꯗꯣ ꯃꯤ ꯌꯥꯝ ꯎꯁꯤꯠꯇꯕꯅꯦ꯫ ꯅꯪ ꯏꯂꯦꯛꯁꯟ ꯀꯥꯔꯦ ꯀꯥꯏꯅ꯫ ꯌꯥꯔꯦ, ꯌꯥꯔꯦ, ꯌꯥꯔꯦ꯫ ꯂꯩꯕꯤꯍꯧꯔꯣ꯫ ꯅꯨꯄꯤ ꯁꯦꯟꯅꯕꯧ꯫ ꯅꯨꯄꯤ ꯁꯦꯟꯅꯕꯒꯤ ꯐꯝ ꯄꯥꯏꯕꯧ꯫ ꯆꯠꯂꯦ, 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 ꯆꯠꯂꯦ꯫ ꯀꯌꯥꯗ ꯎꯁꯤꯠꯇ꯭ꯔꯤꯅꯣ꯫ ꯅꯪꯅ ꯏꯂꯦꯛꯁꯟꯗ ꯃꯥꯏ ꯄꯥꯛꯈꯤꯕꯗꯨꯗꯤ ꯅꯪꯅ ꯁꯦꯜ ꯊꯨꯝ ꯈꯔ ꯄꯤꯖꯔꯒ ꯃꯥꯏ ꯄꯥꯛꯈꯤꯕꯒꯤ ꯋꯥꯅꯤ꯫ ꯑꯗꯨꯕꯨ ꯅꯪꯅ ꯁꯥꯇ꯭ꯔ ꯈꯨꯗꯤꯡꯃꯛꯀꯤ ꯃꯃꯥꯏ ꯆꯨꯝꯕ ꯉꯝꯒꯗꯕꯗꯤ ꯅꯠꯇꯦ꯫ ꯈꯪꯅꯤꯗꯅ꯫ ꯏꯃꯥ! ꯏꯃꯥ! ꯍꯥꯎ, ꯑꯩ ꯁꯤꯗ ꯂꯩ, ꯀꯩꯗꯧꯔꯒꯦ? ꯑꯩ ꯆꯠꯂꯨꯈꯤꯒꯦ, ꯏꯃꯥ꯫ ꯆꯠꯂꯣ, ꯆꯠꯂꯣ, ꯆꯠꯂꯣ꯫ ꯂꯣꯏꯅ ꯅꯪꯅ ꯈꯪꯖ ꯍꯩꯖꯕ ꯄꯨꯝꯅꯃꯛꯇꯣ ꯂꯣꯏꯅ ꯈꯨꯝꯂꯝꯃꯨ꯫ ꯑꯁꯣꯏ ꯑꯉꯥꯝ ꯑꯃꯠꯇ ꯌꯥꯎꯕ ꯌꯥꯗꯦꯀꯣ꯫ ꯏꯃꯥ, ꯑꯩ ꯃꯥꯏ ꯄꯥꯛꯆꯔꯛꯀꯦ꯫ ꯑꯩ ꯄꯥꯕꯨꯡꯒꯤ ꯃꯪꯂꯥꯟ ꯃꯪꯐꯥꯎꯅꯅꯕ ꯑꯩ ꯍꯣꯠꯅꯒꯗꯧꯔꯤꯕꯅꯤ꯫ ꯍꯩ, ꯑꯗꯨ ꯂꯣꯏꯅꯃꯛ ꯅꯪꯒꯤ ꯄꯥꯕꯨꯡꯒꯤ ꯅꯤꯡꯕꯗꯣ ꯊꯨꯡꯅꯅꯕ ꯑꯦꯛꯖꯥꯝꯗꯣ ꯅꯤꯡꯊꯤꯖꯅ ꯃꯥꯏ ꯄꯥꯛꯅ ꯊꯥꯔꯝꯒꯗꯕꯅꯤ꯫ ꯑꯗꯨꯒꯅꯦ, ꯏꯃꯥ ꯂꯨꯍꯣꯡꯕ ꯑꯃꯗꯤ ꯆꯠꯊꯣꯛꯎꯅꯤ꯫ ꯅꯪ ꯍꯣꯔꯦꯟ ꯍꯜꯂꯛꯑꯒꯁꯨ ꯅꯪꯒꯤ ꯁꯣ ꯑꯦꯛꯁꯇ꯭ꯔꯥꯗꯨꯃ ꯄꯥꯏꯈꯣ꯫ ꯏꯃꯥꯅ ꯍꯣꯔꯦꯟ ꯍꯜꯂꯛꯄꯗꯅꯦ, ꯁꯣꯗꯨ ꯄꯨꯈ꯭ꯔꯗꯤ ꯏꯕꯥꯅꯤ ꯑꯃꯨꯛ ꯆꯌꯦꯠꯅꯔꯅꯤ꯫ ꯅꯪꯅ ꯁꯣ ꯑꯦꯛꯁꯇ꯭ꯔꯥꯗꯨ ꯄꯥꯏꯈꯣꯀꯣ꯫ ꯍꯣꯏ, ꯏꯃꯥ꯫ ꯑꯗꯨꯗꯤ ꯍꯣꯔꯦꯟ ꯑꯦꯛꯖꯥꯝ ꯂꯣꯏꯕꯒ ꯑꯩꯅ ꯍꯥꯜꯂꯦ ꯐꯔꯦ, ꯏꯃꯥꯅ ꯍꯥꯜꯂꯦ ꯐꯔꯦ, ꯁꯣꯁꯤ ꯑꯃꯃꯝ ꯄꯥꯏꯅꯈꯤꯕꯅ ꯐꯔꯦ꯫ ꯁꯦ, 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 ꯁꯤꯗ ꯂꯩꯔꯦꯁꯦ꯫ ꯍꯣꯏ, ꯏꯃꯥ꯫ ꯑꯗꯨ ꯁꯨꯃꯟꯗꯤ ꯀꯝꯗꯧꯕ? ꯃꯥꯗꯤ, ꯃꯥ ꯂꯩꯔꯝꯃꯅꯤ꯫ ꯑꯩꯒ ꯄꯨꯟꯅ ꯆꯠꯃꯤꯟꯅꯔꯁꯦ ꯍꯥꯏꯈ꯭ꯔꯕꯅꯤ꯫ ꯍꯣꯏ, ꯑꯗꯨꯗꯤ ꯐꯔꯦ, ꯐꯔꯦ, ꯐꯔꯦ꯫ ꯆꯠꯊꯣꯛꯎꯔꯣꯀꯣ꯫ ꯍꯣꯏ, ꯏꯃꯥ꯫ ꯅꯨꯃꯤꯠ ꯑꯁꯦ ꯅꯪꯒꯤ ꯄꯥꯕꯨꯡꯅꯅꯦ ꯂꯩꯖꯔꯝꯂꯕꯗꯤ ꯀꯌꯥꯗ ꯅꯨꯡꯉꯥꯏꯅꯤ꯫ ꯃꯆꯥꯅꯨꯄꯤ ꯑꯁꯤꯅ ꯂꯩꯁꯥꯕꯤ ꯃꯄꯨꯡ ꯐꯥꯔꯤꯕ ꯃꯍꯥꯛꯇꯤ ꯎꯕ ꯐꯪꯗꯅ ꯆꯠꯈ꯭ꯔꯦ꯫ ꯃꯆꯥꯅꯨꯄꯤꯅ ꯃꯄꯥꯒꯤ ꯃꯪꯂꯥꯟ ꯑꯗꯨ ꯊꯨꯡꯅꯅꯕ ꯃꯥꯅ ꯃꯪꯖꯔꯝꯕ ꯃꯪꯂꯥꯟ ꯑꯗꯨ꯫ ꯏꯃꯥ, ꯀꯔꯤꯒꯤꯅꯣ? ꯏꯃꯥꯅ ꯀꯞꯄꯤꯗꯨ ꯀꯔꯤꯒꯤꯅꯣꯕ? ꯑꯩ ꯏꯃꯥ ꯑꯃꯗꯤ ꯄꯥꯕꯨꯡꯒꯤ ꯃꯪꯂꯥꯟ ꯑꯩ ꯁꯣꯏꯗꯅ ꯃꯪꯐꯥꯎꯅꯍꯟꯒꯅꯤꯌꯦ꯫ ꯍꯣꯏ, ꯍꯣꯏ, ꯍꯣꯏ꯫ ꯏꯃꯥ, ꯑꯗꯨꯗꯤ ꯑꯩ ꯆꯠꯂꯨꯈꯤꯒꯦ꯫ ꯆꯠꯂꯣ, ꯆꯠꯂꯣ꯫ ꯑꯦꯛꯖꯥꯝ ꯀꯃꯥꯏꯅ ꯇꯧꯔꯝꯒꯦ? ꯑꯁ, ꯑꯩꯅ ꯈꯪꯕꯗꯤ ꯑꯃꯠꯇ ꯍꯪꯉꯛꯇꯦꯗ꯫ ꯒ꯭ꯌꯥꯟ ꯇꯥꯗꯦꯗ꯫ ꯈꯔ ꯏꯔꯝꯃꯦ꯫ ꯑꯁ, ꯃꯤꯠꯁꯤꯗꯅꯦ ꯋꯦꯕ ꯁꯤꯔꯤꯁꯀ, ꯌꯨꯇ꯭ꯌꯨꯕꯀ, ꯑꯗꯨꯒꯅꯦ ꯏꯟꯁꯇꯥꯒ꯭ꯔꯥꯝ꯫ ꯃꯁꯤ ꯃꯌꯥꯝꯁꯦ ꯑꯗꯨꯝ ꯎ ꯂꯩꯕꯅꯤ꯫ ꯑꯦꯛꯖꯥꯝ ꯊꯥꯕꯗꯨꯗꯅꯦ ꯅꯥꯀꯟꯗꯨꯗꯤ ꯏꯟꯁꯇꯥꯒ꯭ꯔꯥꯝꯗꯣ ꯍꯥꯡꯉꯒ ꯇꯦꯠ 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 ꯀꯅꯥꯅ ꯀꯔꯤ ꯊꯥꯒꯠꯂꯤ ꯄꯥꯎꯈꯨꯝ ꯈꯨꯝꯃꯒꯅꯦ ꯑꯦꯛꯖꯥꯝ ꯊꯥꯕ ꯌꯥꯕ ꯑꯣꯏꯔꯗꯤ ꯋꯥꯈꯜꯁꯦ ꯈꯔ ꯅꯨꯡꯉꯥꯏꯗꯧꯕ꯫ ꯐꯣꯟ ꯄꯨꯁꯟ ꯌꯥꯗ꯭ꯔꯕꯅꯤ, ꯐꯣꯟꯗꯣ ꯂꯩꯍꯧꯔꯦ ꯈꯟꯕꯗ ꯀꯔꯤꯝ ꯏ ꯌꯥꯗ꯭ꯔꯦꯃꯤ꯫ ꯅꯠꯇꯦ ꯀꯩꯅꯣ, ꯐꯣꯟꯗꯒꯤ ꯀꯣꯄꯤ ꯇꯧꯔ ꯏꯒꯦ ꯍꯥꯏꯔꯕ? ꯑꯁ, ꯑꯗꯨꯒꯤ ꯋꯥ ꯅꯠꯇꯦꯗ, ꯐꯣꯟꯗꯣ ꯏꯅꯥꯛꯇ ꯂꯩꯔꯗꯤ ꯅꯨꯡꯉꯥꯏꯗꯅ꯫ ꯑꯦꯛꯖꯥꯝ ꯃꯅꯨꯡ ꯐꯣꯟ ꯄꯨꯁꯟꯕ ꯌꯥꯗ꯭ꯔꯦ, ꯄꯥꯏꯍꯟꯗ꯭ꯔꯦ꯫ ꯐꯣꯟꯗꯣ ꯃꯄꯥꯟ ꯂꯩꯍꯧꯕꯗꯣ ꯀꯅꯥ ꯄꯥꯏꯔꯝꯗꯣꯏꯅꯣ? ꯃꯦꯁꯦꯖ ꯂꯥꯛꯑꯝꯒꯗ꯭ꯔꯥ? ꯀꯔꯤ ꯀꯔꯤ ꯑꯞꯗꯦꯠ ꯂꯥꯛꯑꯝꯒꯗꯒꯦꯅ꯫ ꯑꯁ, ꯉꯔꯥꯡꯁꯨ ꯑꯩ ꯋꯦꯕ ꯁꯤꯔꯤꯁ ꯐꯖꯅ ꯌꯦꯡꯕꯅꯦ꯫ ꯑꯗꯨꯒꯤ ꯃꯈꯥꯗꯨꯁꯨ ꯑꯩ ꯈꯔ ꯌꯦꯡꯕ ꯍꯧꯔꯝꯕ ꯉꯁꯥꯏ꯫ ꯑꯦꯛꯖꯥꯝꯒꯤ ꯂꯥꯏꯔꯤꯛꯀ ꯄꯥꯄꯣꯟꯗꯦ ꯑꯌꯨꯛꯇ꯫ ꯌꯦꯡꯉꯒ ꯑꯩꯁꯦ ꯍꯣꯔꯦꯟ ꯂꯣꯏꯔꯒ ꯌꯦꯡꯒꯦꯅ ꯈꯟꯖꯕ ꯋꯥꯈꯜꯗꯣ ꯑꯗꯨꯝ ꯇꯧꯔ ꯑꯦꯛꯖꯥꯝ꯫ ꯑꯁ, ꯑꯗꯨꯗꯤ ꯅꯨꯡꯉꯥꯏꯔꯝꯃꯅꯤ꯫ ꯀꯣꯂꯣꯝ ꯃꯊꯨꯟꯗꯨꯗꯤ ꯆꯤꯛꯄꯗ ꯄꯨꯡꯂꯣꯏ ꯂꯣꯏꯔꯝꯃꯅꯤ, ꯄꯨꯡꯄꯥꯛ ꯄꯥꯛꯑꯝꯃꯅꯤꯅꯦ꯫ ꯑꯁ, ꯍꯨꯟꯕꯨ ꯍꯨꯟꯗꯣꯛꯑꯝꯃꯦꯗ꯫ ꯀꯔꯤꯕꯨ ꯏꯔꯨꯗꯣꯏꯅꯣ? ꯌꯥꯔꯦ ꯀꯩꯅꯣ, ꯁꯤꯐꯥꯎ ꯇꯝꯃꯗꯤ ꯑꯗꯨꯝ ꯌꯥꯔꯦ꯫ ꯑꯩꯈꯣꯏꯅ ꯗꯣꯛꯇꯔ ꯑꯣꯏꯅꯤ ꯂꯩꯇꯦ, ꯏꯟꯖꯤꯅꯤꯌꯥꯔ ꯑꯣꯏꯅꯤꯁꯨ ꯂꯩꯇꯦ꯫ ꯀꯩꯗꯧꯔꯨꯗꯣꯏꯅꯣ ꯃꯤ? ꯂꯥꯛꯑꯣ, ꯆꯠꯁꯤ ꯂꯥꯛꯑꯣ꯫ ꯑꯦ, ꯀꯩꯗꯧꯔꯖꯥꯠꯅꯣ ꯍꯧꯖꯤꯛ ꯐꯥꯎꯕ ꯊꯣꯛꯂꯛꯇ꯭ꯔꯤꯁꯤꯕꯣ? ꯑꯁ, ꯉꯥꯏꯍꯥꯛ ꯂꯩꯔꯗꯤ ꯑꯃꯨꯛ ꯌꯦꯡꯅꯤꯡꯗꯕ ꯃꯌꯥꯝ ꯑꯃꯨꯛ ꯃꯔꯤ ꯃꯔꯤ ꯊꯣꯛꯂꯛꯑꯅꯤ꯫ ꯈꯔ ꯊꯨꯅ ꯊꯣꯛꯂꯛꯑꯗꯤ ꯐꯗꯧꯅꯤ꯫ ꯀꯨꯏꯈ꯭ꯔꯦ ꯃꯥꯒꯤ ꯊꯕꯛꯁꯦ꯫ ꯑꯦ, ꯂꯥꯛꯑꯣ, ꯆꯠꯁꯤ ꯂꯥꯛꯑꯣ, ꯑꯩ ꯁꯤꯗ ꯂꯩꯔꯦ, ꯂꯥꯛꯑꯣ꯫ ꯑꯁ, ꯑꯩꯅ ꯁꯣꯝꯗ ꯉꯥꯏꯔꯤ, ꯅꯪꯅ ꯑꯃꯨꯛ ꯃꯅꯤꯡꯗꯩ ꯊꯣꯛꯂꯛꯏꯁꯤꯅ ꯀꯃꯥꯏꯅ ꯇꯧꯔꯤꯅꯣ? ꯊꯦꯡꯈ꯭ꯔꯦ, ꯂꯥꯛꯑꯣ꯫ ꯏꯃꯥꯁꯨ ꯂꯨꯍꯣꯡꯕ ꯆꯠꯀꯅꯦꯅ ꯍꯥꯏꯌꯦꯕ꯫ ꯁꯣꯁꯨ ꯑꯩꯒꯤꯅ ꯄꯥꯏꯔ ꯂꯥꯛꯑꯦ꯫ ꯏꯃꯥꯅꯕꯨꯗꯤ ꯁꯣ ꯑꯃ ꯄꯥꯏꯈꯤꯕꯅꯤ꯫ ꯑꯦ, ꯑꯗꯨꯗꯤ ꯀꯩꯁꯨ ꯋꯥꯅꯤꯡꯉꯥꯏ ꯂꯩꯇꯦ ꯀꯩꯅꯣ꯫ ꯏꯃꯥꯅ ꯁꯣ ꯑꯃ ꯄꯥꯏꯈ꯭ꯔꯦ, ꯅꯪꯅ ꯑꯃ ꯄꯥꯏꯔꯦ, ꯅꯪ ꯑꯗꯨꯝ ꯍꯥꯡꯉ ꯌꯥꯔꯦ ꯀꯩꯅꯣ꯫ ꯑꯁ, ꯆꯠꯁꯤ ꯂꯥꯛꯑꯣꯁꯦ꯫ ꯈꯔ ꯊꯨꯅ ꯆꯠꯄꯅ ꯐꯔꯦ, ꯁꯤ ꯂꯥꯛꯑꯣ꯫ ꯆꯠꯁꯤ ꯂꯥꯛꯑꯣ꯫ ꯑꯣꯏ, ꯄꯔꯤꯈꯥ ꯀꯝꯗꯧꯒꯦ? ꯑꯣ, ꯔꯕꯤ, ꯑꯦꯛꯖꯥꯝꯗꯤ ꯈꯔ ꯑꯗꯨꯝ ꯏꯔꯝꯃꯦ꯫ ꯌꯥꯝ ꯅꯨꯡꯉꯥꯏꯕ, ꯑꯗꯨꯒ ꯌꯥꯝ ꯅꯨꯡꯉꯥꯏꯇꯕ, ꯑꯅꯤꯃꯛꯇꯣ 50-50 ꯍꯥꯏꯇꯥꯔꯦꯅꯦ꯫ ꯑꯁ, ꯑꯗꯨꯗꯤ ꯑꯩꯒ ꯆꯞ ꯃꯥꯟꯅꯔꯦ꯫ ꯁꯨꯃꯤꯂꯥꯗꯤ ꯐꯖꯅ ꯏꯔꯝꯒꯅꯤ꯫ ꯑꯧ, ꯑꯩ ꯈꯪꯖꯕ ꯈꯔꯗꯤ ꯑꯗꯨꯝ ꯏꯔꯝꯃꯤ꯫ ꯍꯣꯏꯗ, ꯍꯣꯏꯗ, ꯅꯍꯥꯛꯇꯤ ꯂꯣꯏꯅꯃꯛ ꯑꯗꯨꯝ ꯂꯣꯏꯅ ꯐꯕꯅꯤꯅ ꯁꯠ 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 ꯂꯣꯏ ꯏꯔꯝꯒꯅꯤꯅ ꯈꯜꯂꯤ꯫ ꯑꯗꯣ ꯒꯦꯠ ꯐꯥꯎꯕ ꯑꯩ ꯊꯤꯜꯂꯝꯒꯦ ꯂꯥꯎ, ꯈꯔ ꯊꯨꯅ꯫ ꯉꯥꯏꯍꯥꯛ ꯂꯩꯔꯗꯤ ꯁꯦꯀ꯭ꯔꯦꯇꯔꯤ ꯋꯥ ꯀꯔꯤ ꯋꯥ ꯍꯥ? ꯁꯤꯗꯩꯗ ꯐꯥꯎ ꯁꯥꯔꯤꯕ ꯀꯣꯂꯦꯖꯁꯦ ꯃꯥꯅ ꯄꯥꯟꯕꯗꯣ ꯉꯥꯏꯈ꯭ꯔꯦ ꯑꯝꯇꯣꯏꯕ꯫ ꯃꯣꯏꯒꯤ ꯑꯍꯜ ꯂꯃꯟꯅ ꯃꯥꯒꯤꯗꯃꯛꯇ ꯁꯥꯕꯤꯔꯒ ꯊꯝꯃꯝꯕꯗꯣ ꯑꯗꯨꯒ ꯆꯞ ꯃꯥꯟꯅꯈ꯭ꯔꯦ꯫ ꯑꯁ, ꯌꯥꯔꯦ, ꯑꯩꯈꯣꯏ ꯑꯗꯨꯝ ꯆꯠꯈ꯭ꯔꯒꯦ꯫ ꯅꯪ ꯑꯃꯨꯛ ꯑꯩꯈꯣꯏꯒꯤ ꯇꯨꯡꯗ ꯏꯟꯅꯔꯛꯑꯗꯤꯅꯦ, ꯑꯗꯨ ꯇꯧꯏ, ꯅꯨꯄꯤ ꯁꯦꯟꯅꯩ, ꯑꯗꯨ ꯇꯧꯏ ꯈꯟꯅꯔꯛꯀꯅꯤ꯫ ꯅꯍꯥꯟ ꯅꯣꯡꯃꯁꯨ ꯅꯣꯏ ꯈꯟꯅꯒꯦ ꯇꯧꯔꯤꯗꯨꯅꯤ꯫ ꯌꯥꯔꯦꯕ, ꯂꯩꯍꯧꯔꯣ꯫ ꯑꯁ, ꯁꯨꯃꯤꯂꯥ, ꯀꯩꯁꯨ ꯈꯜꯂꯨꯅꯨꯗ꯫ ꯃꯥꯅ ꯀꯩꯁꯨ ꯇꯧꯕ ꯌꯥꯄꯣꯟꯇꯦꯗ꯫ ꯌꯥꯔꯦꯕ, ꯂꯩꯍꯧꯔꯣꯕ ꯉꯁꯤꯗꯤ꯫ ꯅꯣꯏ ꯑꯃꯨꯛ ꯃꯔꯩ ꯇꯧꯅꯕꯗꯣ ꯄꯔꯤꯈꯥ ꯃꯅꯨꯡꯁꯤꯗꯅꯦ, ꯌꯥꯝ ꯅꯨꯡꯉꯥꯏꯇꯦꯕ꯫ ꯌꯥꯔꯦ, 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 ꯀꯩꯁꯨ ꯈꯜꯂꯨꯅꯨꯁꯦ꯫ ꯆꯠꯂꯣ ꯑꯗꯨꯗꯤ, ꯑꯩ ꯁ꯭ꯋꯥꯏꯗ ꯂꯩꯍꯧꯔꯒꯦꯀꯣ꯫ ꯁꯨꯃꯟ꯫ ꯍꯣꯏ꯫ ꯌꯧꯕꯒ ꯐꯣꯟ ꯇꯧꯔꯛꯑꯣꯀꯣ꯫ ꯍꯣꯏ, ꯍꯣꯏ꯫ ꯌꯥꯃꯣ! ꯌꯥꯃꯣ! ꯑꯣ, ꯌꯥꯃꯣ! ꯍꯩ, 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 ꯍꯩ꯫ ꯍꯟꯗꯛ ꯃꯔꯛꯇꯤ ꯑꯃꯨꯛ ꯗꯥꯟꯁ ꯇꯧꯔꯒ ꯑꯃꯨꯛ ꯆꯪꯉꯦ꯫ ꯅꯪꯒ ꯑꯩꯒꯤ ꯈꯣꯟꯖꯦꯜꯁꯤ ꯇꯥꯕꯗ ꯍꯩꯅꯗꯕ ꯏꯁꯨ ꯃꯌꯥꯝ ꯌꯥꯎꯔꯤꯑꯅ ꯀꯩꯔꯣꯜ ꯂꯩꯀꯥꯏꯗꯁꯨ ꯉꯥꯡꯅꯔꯤ꯫ ꯑꯁ, ꯌꯥꯝꯕꯨꯡ, ꯋꯥꯊꯤ ꯋꯥꯔꯦꯝꯒꯤ ꯋꯥꯅꯤ꯫ ꯉꯥꯡꯒꯦ ꯉꯥꯡꯅꯁꯅꯤ꯫ ꯉꯝꯃꯗꯤ ꯃꯣꯏ ꯑꯝꯇ ꯇꯧꯅꯤ꯫ ꯅꯠꯇꯦ, ꯉꯝꯃꯗꯤ ꯃꯣꯏ ꯑꯝꯇ ꯇꯧꯕ, ꯃꯣꯏ ꯑꯝꯇ ꯍꯥꯏꯅꯧꯕ꯫ ꯑꯩꯈꯣꯏꯅ ꯈꯟꯅꯔꯤꯕ ꯋꯥꯐꯝꯁꯤ ꯀꯔꯤꯅꯣꯗꯤ ꯃꯣꯏ ꯈꯪꯗ꯭ꯔꯤ꯫ ꯌꯥꯝꯕꯨꯡ, ꯌꯥꯝ ꯅꯨꯡꯉꯥꯏꯕ ꯄꯥꯎ ꯑꯃ ꯂꯩꯔꯦ꯫ ꯀꯔꯤ ꯑꯃꯨꯛ ꯇꯧꯔꯒꯦ? ꯑꯁ, ꯌꯥꯝꯃꯣ, ꯑꯇꯩꯒꯤ ꯋꯥ ꯅꯠꯇꯦꯁꯦ꯫ ꯍꯧꯖꯤꯛꯁꯦ, ꯌꯥꯝꯃꯣ, ꯅ꯭ꯌꯨ ꯌꯔꯒꯤ ꯆꯥꯛ ꯆꯥꯅꯅꯕꯒꯤ ꯁꯦꯟꯐꯝꯁꯤꯡ ꯁꯣꯁꯤꯌꯦꯜ ꯃꯦꯗꯤꯌꯥꯗ ꯆꯥꯎꯅ ꯆꯥꯎꯅ ꯍꯥꯞꯅꯔꯛꯄ, ꯇꯣꯉꯥꯟ ꯇꯣꯉꯥꯟꯅ ꯄꯦꯖꯁꯤꯡꯗ ꯎꯕ ꯐꯪꯅꯔꯦ, ꯌꯥꯝꯃꯣ꯫ ꯃꯁꯤꯕꯨ, ꯌꯥꯝꯃꯣ, ꯐꯩꯅ ꯈꯟꯕꯤꯕ꯭ꯔꯥ ꯑꯗꯨꯒ ꯐꯠꯇꯦꯅ ꯈꯟꯕꯤꯕ꯭ꯔꯥ, ꯌꯥꯝꯃꯣ? ꯑꯅꯧꯕ ꯆꯍꯤꯒꯤ 2023 ꯂꯥꯛꯄꯕꯨ ꯇꯔꯥꯝꯅ ꯑꯣꯛꯄ ꯍꯥꯏꯁꯤ ꯀꯩꯁꯨ ꯀꯥꯏꯗꯦ ꯍꯥꯏꯕ ꯇꯥꯏ꯫ ꯆꯥꯛꯆꯥ ꯍꯩꯖꯥꯟꯅꯕꯒꯤ ꯊꯧꯔꯝ ꯄꯥꯡꯊꯣꯛꯅꯕ ꯑꯗꯨꯒ ꯋꯥꯠꯁꯑꯦꯞ ꯒ꯭ꯔꯨꯞ ꯀꯌꯥꯅ ꯁꯣꯁꯤꯌꯦꯜ ꯃꯦꯗꯤꯌꯥꯒꯤ ꯈꯨꯠꯊꯥꯡꯗ ꯑꯉꯝ ꯑꯉꯝꯕ ꯃꯇꯦꯡ ꯄꯨꯊꯣꯛꯅꯗꯅ ꯆꯥꯛ ꯆꯥꯅꯕꯒꯤ ꯊꯕꯛ ꯌꯥꯝ ꯀꯟꯅ ꯑꯗꯨꯝ ꯍꯧꯅꯕꯁꯨ ꯑꯗꯨꯝ ꯌꯥꯎꯔꯤ ꯍꯥꯏꯔꯤ꯫ ꯌꯥꯝꯅ ꯉꯛꯂꯤꯕꯗꯤ ꯅ꯭ꯌꯨ ꯌꯔꯒꯤ ꯆꯥꯛ ꯆꯥꯅꯕꯒꯤ ꯊꯧꯔꯝ ꯄꯥꯡꯊꯣꯛꯅꯅꯕ ꯃꯥꯡꯖꯧꯅꯅ ꯁꯦꯜ ꯈꯥꯏꯕꯒꯤ ꯊꯕꯛ ꯆꯠꯊꯔꯛꯄꯗ ꯃꯤꯑꯣꯏ ꯑꯃꯃꯝꯅ ꯂꯨꯄꯥ 10,000, 10,000 ꯄꯨꯊꯣꯛꯅꯗꯅ ꯍꯔꯥꯎ ꯇꯔꯥꯝꯕ ꯐꯣꯡꯗꯣꯛꯅꯕ ꯁꯦꯜ ꯍꯥꯞꯄꯒꯤ ꯊꯕꯛꯁꯨ ꯌꯥꯝ ꯆꯠꯊꯔꯤ ꯍꯥꯏꯕ ꯄꯥꯎ ꯑꯃꯁꯨ ꯇꯥꯏ꯫ ꯑꯃ ꯑꯣꯏꯔꯦ, ꯑꯃ ꯑꯣꯏꯔꯦ, ꯑꯉꯝ ꯑꯉꯝꯕꯅꯤ, ꯃꯗꯨ ꯑꯩꯈꯣꯏꯅꯗꯤ ꯌꯥꯝꯅ ꯍꯥꯏꯔꯨꯕꯗꯤ ꯌꯥꯗꯦ꯫ ꯑꯗꯨꯕꯨ ꯂꯩꯕꯥꯛ ꯑꯁꯤ ꯅꯪ ꯑꯩ ꯈꯛꯇꯒꯤ ꯅꯠꯇꯦ꯫ ꯉꯁꯤ ꯑꯩꯈꯣꯏꯅ ꯈꯟꯅꯔꯤꯁꯤ ꯀꯩꯅꯣ? ꯅꯪ ꯑꯩ ꯈꯛꯇꯒꯤ ꯑꯣꯏꯔꯗꯤ ꯃꯅꯥ ꯃꯁꯤꯡ ꯊꯥꯔꯤꯕ ꯁꯤꯗꯒꯤ ꯐꯧ ꯂꯣꯛꯂꯛꯏꯕ ꯃꯌꯥꯝꯁꯤꯅ ꯊꯥꯗ ꯑꯗꯨꯝ ꯄꯩꯁꯥ ꯐꯅꯌꯥꯝ ꯐꯪꯉꯤ, ꯆꯍꯤꯗ ꯄꯥꯊꯣꯛꯎꯕꯗ ꯂꯨꯄꯥ ꯂꯥꯛꯂꯣꯝꯗ ꯍꯦꯟꯅ ꯐꯪꯉꯤ, ꯆꯥꯕ ꯊꯛꯄ ꯋꯥꯠꯇꯦ, ꯁꯨꯕ ꯅꯣꯝꯕ ꯀꯜꯂꯕꯗꯤ ꯌꯥꯝ ꯅꯨꯡꯉꯥꯏꯅ ꯍꯤꯡꯕ ꯌꯥꯏꯁꯦ ꯑꯩꯈꯣꯏ ꯑꯅꯤ ꯇꯥꯛꯏꯅꯤ꯫ ꯑꯩꯈꯣꯏ ꯑꯅꯤꯅ ꯁꯃꯥꯖ ꯑꯁꯤꯒꯤꯗꯃꯛ ꯀꯔꯤꯅꯣ ꯀꯔꯤꯅꯣ ꯃꯥꯡꯅꯕ ꯊꯕꯛꯗꯤ ꯇꯧꯕꯗꯤ ꯂꯩꯇꯦ꯫ ꯌꯥꯝ ꯁꯦꯡꯅ ꯍꯥꯏꯔꯗꯤ ꯑꯩꯈꯣꯏ ꯑꯅꯤ ꯈꯛꯇꯪ ꯅꯨꯡꯉꯥꯏꯔꯀꯥꯟꯗ ꯁꯃꯥꯖꯁꯤ ꯅꯨꯡꯉꯥꯏꯕ ꯑꯣꯏꯒꯗꯧꯔꯤꯕ꯭ꯔꯣ? ꯑꯗꯨ ꯑꯣꯏꯔ ꯇꯥꯔꯗꯤ ꯑꯩꯈꯣꯏ ꯈꯟꯅꯗ ꯌꯥꯗꯦ, ꯉꯥꯡꯅꯗ ꯌꯥꯗꯦ, ꯍꯥꯏꯅꯗ ꯌꯥꯗꯦ꯫ ꯑꯐꯕꯗꯨꯗꯤ ꯐꯩ ꯍꯥꯏꯇꯥꯔꯦ, ꯐꯠꯇꯕꯗꯨꯗꯤ ꯐꯠꯇꯦ ꯍꯥꯏꯔꯒ ꯍꯣꯡꯗꯣꯛ ꯍꯣꯡꯖꯤꯟ ꯇꯧꯕꯗꯤ ꯌꯥꯏꯗꯅ꯫ ꯑꯁꯨꯝꯅ ꯍꯔꯥꯎ ꯇꯔꯥꯝꯕ ꯐꯣꯡꯗꯣꯛꯄ, ꯆꯥꯛꯆꯥ ꯍꯩꯖꯥꯟꯅꯕ, ꯏꯁꯩ ꯅꯣꯡꯃꯥꯏ ꯑꯗꯨꯒ ꯇꯣꯉꯥꯟ ꯇꯣꯉꯥꯟꯕ ꯊꯧꯔꯝ ꯄꯥꯡꯊꯣꯛꯄꯁꯤꯗꯤ ꯏꯁꯥꯒꯤ ꯑꯔꯩꯕ ꯁꯦꯟꯐꯝ ꯄꯨꯊꯣꯛꯄꯗ ꯀꯅꯥꯁꯨ ꯅꯥꯆꯨꯡꯕ ꯂꯩꯇꯦ꯫ ꯌꯥꯝ ꯁꯦꯡꯅ ꯑꯗꯨꯝ ꯍꯥꯏꯔꯕꯗꯤ ꯏꯃꯨꯡ ꯃꯅꯨꯡ ꯑꯃꯒꯤ ꯂꯥꯏꯔꯕ ꯑꯗꯨꯒ ꯈꯨꯗꯣꯡ ꯆꯥꯖꯗꯕ ꯑꯔꯨꯕ ꯂꯥꯏꯅꯥ ꯑꯃ ꯅꯥꯔꯛꯄ ꯃꯇꯝꯗ, ꯀꯅꯥꯒꯨꯝꯕ ꯑꯃ ꯅꯨꯡꯉꯥꯏꯖꯗ꯭ꯔꯦ, ꯑꯋꯥꯕ ꯇꯥꯔꯦ ꯍꯥꯏꯔꯛꯄ ꯃꯇꯝꯗꯗꯤ ꯁꯣꯁꯤꯌꯦꯜ ꯃꯦꯗꯤꯌꯥꯒꯤ ꯈꯨꯠꯊꯥꯡꯗ ꯃꯇꯦꯡ ꯄꯥꯡꯕꯤꯅꯕ ꯈꯨꯠ ꯂꯣꯟꯅꯔꯒ ꯃꯤꯠꯀꯤ ꯄꯤꯒ ꯂꯣꯏꯅꯅ ꯍꯥꯏꯕ ꯃꯇꯝꯗ ꯃꯇꯦꯡ ꯄꯥꯡꯅꯕ ꯃꯤꯁꯤ ꯈꯨꯠ ꯊꯦꯛꯄ ꯌꯥꯔꯤꯕ ꯄꯪꯌꯥꯝ ꯌꯥꯝꯗꯦ꯫ ꯍꯣꯏ, ꯃꯐꯝ ꯈꯔꯗ ꯑꯅꯥ ꯑꯌꯦꯛ ꯈꯔꯗ ꯌꯥꯝ ꯆꯥꯎꯅ ꯄꯥꯡꯉꯛꯄꯁꯨ ꯑꯗꯨꯝ ꯌꯥꯎꯔꯤ꯫ ꯃꯤꯄꯨꯝ ꯈꯨꯗꯤꯡꯃꯛ ꯅꯥꯔꯛꯄ ꯈꯣꯠꯂꯛꯄ ꯑꯗꯨꯒ ꯌꯥꯝꯅ ꯈꯨꯗꯣꯡ ꯆꯥꯖꯗꯕ ꯍꯥꯏꯁꯤꯗꯤ ꯃꯇꯦꯡ ꯄꯥꯡꯅꯕꯗ ꯃꯤ ꯂꯝꯗꯗꯤ ꯑꯗꯨꯝ ꯍꯥꯂꯦꯡꯕ ꯂꯩꯇꯅ ꯄꯥꯡꯅꯩ꯫ ꯑꯩꯈꯣꯏ ꯂꯝꯗꯝꯁꯤꯗ ꯁꯨꯝ ꯃꯇꯦꯡ ꯅꯤꯔꯛꯄ ꯃꯇꯝꯗ ꯃꯤꯑꯣꯏꯁꯤꯡꯒꯤ ꯃꯔꯛꯇ ꯈꯨꯠ ꯊꯦꯛꯄ ꯌꯥꯔꯤ ꯍꯥꯏꯕ ꯇꯥꯔꯦ꯫ ꯑꯉꯝ ꯑꯉꯝꯕ ꯇꯦꯡꯕꯥꯡ ꯁꯦꯟ ꯄꯤꯔꯛꯄ ꯍꯥꯏꯕꯁꯤ ꯌꯥꯝ ꯆꯥꯎ ꯆꯥꯎꯅ ꯖꯣꯔꯣ ꯖꯣꯔꯣ ꯇꯧꯔꯤꯁꯤꯡꯁꯤꯗꯤ ꯊꯣꯏꯅ ꯌꯥꯎꯗꯕ꯭ꯔꯥ ꯌꯥꯎꯔꯤꯕ꯭ꯔꯥ ꯍꯥꯏꯗꯨꯗꯤ ꯑꯩꯈꯣꯏ ꯈꯟꯅꯅꯤꯡꯉꯥꯏ ꯃꯆꯥ ꯑꯃ ꯑꯣꯏꯔꯤ꯫ ꯃꯗꯨꯗ ꯅꯠꯇꯅ ꯃꯤꯌꯥꯝꯅ ꯆꯠꯅꯔꯤꯕ ꯂꯝꯕꯤ ꯊꯣꯡ ꯂꯩꯉꯥꯛꯅ ꯃꯇꯝ ꯀꯨꯏꯅ ꯁꯦꯝꯗꯅ ꯂꯩꯔꯛꯄ ꯃꯇꯝꯗ ꯂꯩꯕꯥꯛ ꯃꯤꯌꯥꯝ ꯂꯩꯔꯤ ꯍꯥꯏꯗꯅ ꯑꯉꯝ ꯑꯉꯝꯕ ꯁꯦꯟꯐꯝ ꯄꯨꯊꯣꯛꯅꯗꯅ ꯂꯝꯕꯤ ꯊꯣꯡ ꯁꯦꯝꯕꯒꯤ ꯋꯥꯗꯤ ꯀꯔꯤꯁꯨ ꯉꯁꯤ ꯐꯥꯎꯕ ꯂꯩꯇꯦ꯫ ꯌꯥꯝ ꯁꯦꯡꯅꯗꯤ ꯂꯩꯉꯥꯛꯀꯤ ꯃꯊꯧꯅꯤ, ꯂꯩꯉꯥꯛꯅ ꯇꯧꯗꯧꯅꯦꯅ ꯂꯩꯉꯥꯛꯇꯗꯤ ꯏꯟꯊꯣꯛꯇꯨꯅ ꯂꯩꯕꯁꯨ ꯌꯥꯎꯔꯤꯕꯅꯦꯕ꯫ ꯑꯃ ꯑꯣꯏꯔꯦ, ꯑꯃ ꯑꯣꯏꯔꯦ, ꯑꯗ ꯏꯁꯥ ꯏꯁꯥꯒꯤ ꯂꯩꯖꯕ ꯁꯦꯜ ꯄꯨꯊꯣꯛꯄꯗ ꯍꯂꯦꯡꯕ ꯂꯩꯇ꯭ꯔꯕ, ꯄꯥꯝꯃꯨꯕ ꯂꯩꯇ꯭ꯔꯕꯁꯤꯡꯗꯨꯗꯤ ꯑꯗꯨꯒꯨꯝꯕ ꯃꯇꯝꯗ ꯁꯤꯖꯤꯟꯅꯕꯗ ꯀꯔꯤ ꯀꯥꯏꯒꯦ ꯁꯤꯅꯤ꯫ ꯍꯔꯥꯎ ꯀꯨꯝꯍꯩ ꯊꯧꯔꯝꯗ ꯑꯗꯨꯒ ꯆꯥꯛꯆꯥ ꯍꯩꯖꯥꯟꯅꯕ ꯊꯧꯔꯝ ꯄꯥꯡꯊꯣꯛꯄꯗ ꯃꯄꯨꯡ ꯐꯥꯅ ꯍꯣꯠꯅꯕ ꯍꯥꯏꯁꯤꯅ ꯃꯗꯨꯈꯛꯅ ꯍꯦꯟꯅ ꯄꯨꯟꯁꯤꯒꯤ ꯍꯤꯡꯕꯒꯤ ꯃꯍꯥꯎꯗꯨ ꯑꯣꯏꯗꯣꯔꯤꯕ꯭ꯔꯥ? ꯑꯃꯔꯣꯝꯗ ꯃꯗꯨꯁꯨ ꯇꯧꯔꯦꯅ ꯈꯜꯂꯁꯤ꯫ ꯑꯗꯨ ꯑꯣꯏꯔꯒꯗꯤ ꯑꯇꯩ ꯑꯇꯩꯗꯁꯨ ꯇꯧꯕ ꯌꯥꯗꯕ꯭ꯔꯥ ꯍꯥꯏꯁꯤꯅꯦꯕ꯫ ꯑꯁ, ꯌꯥꯝꯕꯨꯡ, ꯒ꯭ꯌꯥꯟ ꯇꯥꯗꯦꯗ꯫ ꯃꯤꯑꯣꯏꯕꯒꯤ ꯄꯨꯟꯁꯤꯗ ꯍꯔꯥꯎ ꯅꯨꯡꯉꯥꯏꯕ ꯍꯥꯏꯕꯁꯤꯗꯤ ꯌꯥꯝꯅ ꯃꯔꯨ ꯑꯣꯏ꯫ ꯈ꯭ꯋꯥꯏꯗꯒꯤ ꯃꯔꯨ ꯑꯣꯏꯔꯤꯕꯗꯤ ꯂꯝꯗꯝ ꯑꯁꯤꯒꯤ ꯑꯩꯈꯣꯏ ꯄꯨꯟꯅ ꯍꯤꯡꯃꯤꯟꯅꯔꯤꯕ ꯃꯔꯛꯇ ꯑꯋꯥ ꯑꯅꯥ ꯇꯥꯔꯛꯄ ꯃꯇꯝꯗ ꯑꯃ ꯑꯃ ꯑꯉꯝ ꯑꯉꯝ ꯆꯣꯡꯊꯣꯛꯅꯗꯨꯅ ꯃꯇꯦꯡ ꯄꯥꯡꯅꯗꯨꯅ ꯃꯁꯤꯕꯨ ꯌꯣꯛꯈꯠꯅꯕꯗꯒꯤ ꯇꯉꯥꯏꯐꯗꯕꯗꯨꯗꯤ ꯌꯥꯝꯅ ꯑꯣꯏꯕ꯭ꯔꯥꯅ ꯈꯜꯂꯤ꯫ ꯑꯆꯨꯝꯕꯃꯛꯅꯤꯅꯦ ꯃꯗꯨ꯫ ꯂꯝꯗꯝ ꯑꯁꯤꯗ ꯂꯩꯔꯤꯕ ꯃꯤꯌꯥꯝꯒꯤ ꯀꯣꯛꯇꯗꯤ ꯏꯆꯪ ꯆꯪꯗꯕꯒꯨꯝ ꯇꯧꯋꯦꯕ꯫ ꯃꯁꯤꯃꯛꯅ ꯃꯤꯌꯥꯝ ꯄꯨꯝꯅꯃꯛꯅ ꯂꯣꯏꯅꯃꯛ ꯍꯥꯏꯔꯨꯕ ꯌꯥꯕꯗꯤ ꯅꯠꯇꯦ꯫ ꯍꯧꯖꯤꯛꯇꯤ ꯒ꯭ꯔꯨꯞ ꯀꯌꯥ ꯈꯥꯏꯗꯣꯛꯇꯅ ꯑꯋꯥ ꯑꯅꯥ ꯃꯇꯦꯡ ꯄꯥꯡꯕꯒꯤꯅꯦꯅ ꯈꯔ ꯈꯔ ꯑꯣꯏꯔꯁꯨ ꯇꯧꯔꯛꯂꯤꯕꯁꯤꯡꯁꯤ ꯌꯥꯝꯅ ꯐꯩ ꯍꯥꯏꯕ ꯇꯥꯏ꯫ ꯑꯗꯨꯕꯨ ꯃꯅꯤꯄꯨꯔꯗ ꯇꯣꯉꯥꯟ ꯇꯣꯉꯥꯟꯕ ꯋꯥꯈꯜ ꯃꯥꯟꯅꯕ ꯃꯤꯑꯣꯏ ꯀꯌꯥ ꯃꯔꯨꯝ ꯊꯣꯛꯂꯛꯇꯅ, ꯀꯥꯡꯂꯨꯞ ꯀꯌꯥ ꯊꯣꯛꯂꯛꯇꯅ, ꯀꯣꯛ ꯆꯨꯡꯁꯤꯟꯅꯔꯒ ꯑꯋꯥ ꯑꯅꯥ ꯇꯥꯔꯛꯄ ꯃꯇꯝꯗ ꯑꯉꯝꯕ ꯑꯉꯝꯕ ꯃꯇꯦꯡ ꯄꯥꯡꯅꯕꯒꯤ ꯐꯖꯈ꯭ꯔꯕ ꯆꯠꯅꯕꯤ ꯑꯃꯗꯤ ꯈꯔ ꯈꯔꯗꯤ ꯂꯩꯔꯛꯂꯦ꯫ ꯃꯁꯤ ꯑꯁꯨꯛꯀꯤ ꯃꯇꯤꯛ ꯑꯗꯨꯝ ꯊꯥꯒꯠꯅꯤꯡꯉꯥꯏ ꯑꯣꯏꯌꯦꯕ꯫ ꯑꯁꯨꯝꯅ ꯂꯝꯗꯝ ꯑꯁꯤꯗ ꯂꯩꯃꯤꯟꯅꯔꯤꯕ ꯑꯩꯈꯣꯏ ꯃꯁꯦꯟꯒꯤ ꯃꯔꯛꯇ ꯑꯋꯥ ꯑꯅꯥ ꯍꯥꯏꯕꯗꯤ ꯂꯥꯏꯕꯛ ꯊꯤꯕ ꯊꯧꯗꯣꯛꯁꯤꯡ ꯊꯣꯔꯛꯄ ꯃꯇꯝꯗ ꯑꯔꯩ ꯑꯔꯩꯕ ꯁꯦꯟꯐꯝ ꯄꯨꯊꯣꯛꯅꯗꯨꯅ ꯃꯇꯦꯡ ꯄꯥꯡꯕꯒꯤ ꯍꯩꯅꯕꯤ ꯑꯁꯤ ꯊꯝꯕ ꯌꯥꯝ ꯐꯒꯗꯧꯔꯤꯕꯅꯦꯕ꯫ ꯃꯗꯨ ꯅ꯭ꯌꯨ ꯌꯔꯗ ꯇꯔꯥꯝꯅ ꯑꯣꯛꯄꯒꯤ ꯆꯥꯛꯆꯥ ꯍꯩꯖꯥꯟꯅꯕꯒꯤ ꯊꯧꯔꯝ ꯃꯄꯨꯡ ꯐꯥꯅ ꯄꯥꯡꯊꯣꯛꯅꯅꯕ ꯍꯣꯠꯅꯕꯗ ꯄꯥꯝꯃꯨꯕ ꯂꯩꯇꯅ ꯑꯔꯩ ꯑꯔꯩꯕ ꯁꯦꯟꯐꯝ ꯄꯨꯊꯣꯛꯅꯕ ꯑꯁꯤꯒꯨꯝꯅ ꯑꯋꯥ ꯑꯅꯥ ꯇꯥꯔꯛꯄ ꯃꯇꯝꯗꯁꯨ ꯈꯔ ꯈꯔ ꯃꯁꯤ ꯃꯇꯦꯡ ꯄꯥꯡꯅꯔꯗꯤ, ꯇꯁꯦꯡꯅ ꯍꯥꯏꯔꯗꯤ ꯍꯤꯡꯕꯒꯤ ꯃꯁꯤꯒꯤ ꯋꯥꯍꯟꯊꯣꯛꯇꯨ ꯌꯥꯝꯅ ꯆꯥꯎꯅ ꯂꯩꯔꯛꯀꯅꯤꯅ ꯈꯜꯂꯦꯕ꯫ ꯑꯁ, ꯑꯗꯨꯅꯤꯗꯤ ꯌꯥꯝ ꯒ꯭ꯌꯥꯟ ꯇꯥꯗꯦꯗ ꯇꯧꯔꯤ ꯊꯕꯛꯁꯦ꯫ ꯇꯔꯥꯝꯅ ꯑꯣꯛꯄꯕꯨꯗꯤ ꯑꯗꯨꯝ ꯐꯩꯀꯣ, ꯑꯣꯛꯀꯗꯕꯅꯤ, ꯃꯌꯥꯝ ꯂꯥꯡꯒꯅꯨ ꯍꯥꯏꯕ ꯅꯠꯇꯦ꯫ ꯀꯨꯝꯍꯩ ꯍꯔꯥꯎꯁꯨ ꯇꯧꯅꯤ, ꯑꯃꯁꯨ ꯇꯧꯅꯤ, ꯑꯃꯁꯨ ꯇꯧꯅꯤ, ꯑꯗꯨꯕꯨ ꯈꯔ ꯈꯔ ꯍꯦꯟꯖꯟꯕ ꯃꯑꯣꯡꯗ, ꯃꯁꯤꯅ ꯃꯔꯝ ꯑꯣꯏꯔꯀꯥꯟꯗ ꯌꯦꯡꯉꯣ, ꯁꯤꯕ ꯅꯥꯕ, ꯑꯦꯛꯁꯤꯗꯦꯟ ꯊꯣꯛꯄ, ꯂꯝꯕꯤꯗ ꯀꯨꯝꯍꯩ ꯍꯔꯥꯎ ꯑꯃ ꯇꯧꯔꯦꯅ ꯈꯜꯂꯁꯤ, ꯃꯗꯨ ꯅ꯭ꯌꯨ ꯌꯔꯒꯤꯅꯦꯅ ꯈꯜꯂꯁꯤ, ꯅꯠꯇ꯭ꯔꯒ ꯕꯥꯏ ꯕꯥꯏꯒꯤꯅꯦꯅ ꯈꯜꯂꯁꯤ, ꯃꯗꯨ ꯄꯥꯡꯊꯣꯛꯅꯕ ꯍꯣꯠꯅꯕꯗ ꯃꯤꯑꯣꯏꯕꯒꯤ ꯄꯨꯟꯁꯤ ꯁꯨꯝ ꯃꯥꯡ ꯇꯥꯔꯒꯗꯤ ꯌꯦꯡꯉꯣ, ꯃꯗꯨꯕꯨ ꯊꯧꯔꯝ ꯑꯗꯨ ꯄꯥꯡꯊꯣꯛꯂꯨꯕꯒꯤ ꯋꯥꯍꯟꯊꯣꯛꯄꯨ ꯀꯔꯤꯅꯣꯕ? ꯑꯗꯨꯗꯅꯤꯅꯦ ꯏꯇꯣ ꯌꯥꯝ ꯂꯨꯔꯤ ꯋꯥꯐꯝꯁꯦ꯫ ꯅꯪ ꯑꯩ ꯈꯛꯇꯅ ꯍꯥꯏꯔꯨꯕꯗ ꯅꯋꯥ ꯂꯧꯗꯦ ꯍꯥꯏꯗꯣꯔꯤꯕꯅꯤ꯫ ꯌꯥꯝ ꯂꯨꯈ꯭ꯔꯕ꯫ ꯇꯧꯕꯗꯤ ꯑꯩꯈꯣꯏ ꯋꯥꯈꯜ ꯇꯥꯃꯤꯟꯅꯗꯕꯗꯤ ꯁꯨꯡꯌꯥ ꯌꯥꯔꯣꯏ꯫ ꯑꯗꯨꯕꯨ ꯂꯝꯗꯝꯁꯤ ꯂꯩꯔꯤꯕ ꯃꯤꯌꯥꯝ ꯄꯨꯝꯅꯃꯛꯁꯦ ꯂꯣꯏꯅꯃꯛ ꯋꯥꯈꯜ ꯂꯣꯏꯅ ꯃꯝꯂꯦ ꯍꯥꯏꯔꯨꯕꯗꯤ ꯌꯥꯔꯣꯏ꯫ ꯍꯧꯖꯤꯛꯇꯤ ꯁꯤꯒꯨꯝꯕꯁꯤꯗ ꯑꯋꯥ ꯑꯅꯥꯒꯤꯗ ꯃꯇꯦꯡ ꯄꯥꯡꯅꯕꯒꯤ ꯒ꯭ꯔꯨꯞ ꯈꯔ ꯊꯣꯛꯂꯛꯇꯅ ꯆꯍꯤ ꯈꯔꯁꯤꯗ ꯃꯈꯣꯏ ꯃꯈꯣꯏꯅ ꯇꯧꯔꯤꯕ ꯊꯕꯛꯁꯤꯡꯗꯨ ꯁꯤꯡꯊꯥꯕ ꯌꯥꯕ ꯊꯕꯛꯁꯤꯡꯗꯤ ꯇꯧꯔꯤ꯫ ꯇꯁꯦꯡꯅ ꯍꯥꯏꯔꯕꯗꯤ ꯃꯈꯣꯏꯁꯤꯡꯕꯨ ꯑꯋꯥꯡꯕ ꯊꯥꯛꯇ ꯊꯝꯅꯗ꯭ꯔꯕꯁꯨ ꯃꯈꯣꯏꯒꯤ ꯃꯇꯨꯡꯗ ꯑꯃꯗꯤ ꯃꯃꯥꯡꯗ ꯂꯩꯔꯤꯕꯁꯤꯡꯗꯨꯅ ꯌꯣꯛꯈꯠꯇꯅ ꯍꯧꯖꯤꯛ ꯐꯥꯎꯕꯗꯤ ꯍꯤꯡꯅ ꯆꯠꯂꯤꯕꯁꯤꯡꯁꯤ ꯃꯇꯝ ꯁꯥꯡꯅ ꯍꯤꯡꯍꯟꯕꯒꯤ ꯇꯉꯥꯏꯐꯗꯕ ꯂꯩꯔꯤ꯫ ꯌꯥꯝ ꯁꯦꯡꯅ ꯍꯥꯏꯔꯕꯗꯤ ꯃꯈꯣꯏ ꯅꯠꯇ꯭ꯔꯒꯗꯤ ꯍꯧꯖꯤꯛ ꯑꯋꯥ ꯑꯅꯥ ꯇꯥꯔꯛꯄ ꯃꯇꯝꯗ ꯀꯅꯥꯁꯨ ꯂꯩꯇꯦ ꯍꯥꯏꯕꯤꯒꯦ꯫ ꯑꯉꯝ ꯑꯊꯧ ꯂꯩ, ꯃꯈꯣꯏꯒꯤꯁꯨ ꯇꯧꯐꯝ ꯊꯣꯛꯄ ꯇꯧꯅꯤ, ꯇꯧꯗꯕꯁꯨ ꯌꯥꯎꯏ, ꯇꯧꯕꯁꯨ ꯌꯥꯎꯏ꯫ ꯑꯩꯈꯣꯏꯅ ꯑꯉꯝ ꯑꯊꯧꯗꯗ, ꯂꯩꯕꯥꯛꯇꯗ, ꯂꯩꯉꯥꯛꯇꯗ ꯑꯩꯈꯣꯏꯅ ꯁꯨꯝ ꯍꯥꯏꯔꯨ ꯌꯥꯄꯣꯟꯇꯦ꯫ ꯄꯩꯁꯥ ꯄꯥꯏꯔ ꯄꯥꯏꯔ ꯂꯩꯁꯤꯡꯁꯨ ꯑꯗꯨꯝ ꯇꯨꯃꯤꯟ ꯇꯨꯃꯤꯟ ꯂꯩꯕꯁꯨ ꯑꯗꯨꯝ ꯌꯥꯎꯏ꯫ ꯃꯌꯥꯝ ꯃꯔꯛꯇ ꯄꯩꯁꯥ ꯄꯥꯏꯕꯁꯤꯡ ꯀꯔꯤꯒꯨꯝꯕ ꯑꯝꯇ ꯁꯤꯒꯨꯝꯕ ꯌꯥꯎꯗ꯭ꯔꯦ ꯍꯥꯏꯕꯗꯤ ꯌꯥꯗꯦꯀꯣ꯫ ꯈꯔ ꯈꯔꯗꯤ ꯑꯗꯨꯝ ꯌꯥꯎꯕꯁꯨ ꯌꯥꯎꯔꯤꯕꯅꯦꯕ꯫ ꯃꯔꯝ ꯑꯗꯨꯅ ꯑꯩꯈꯣꯏꯅ ꯀꯥ ꯍꯦꯟꯅ ꯑꯔꯦꯝ ꯑꯄꯥꯗ ꯆꯥꯗꯤꯡ ꯇꯧꯊꯣꯛꯄ ꯍꯥꯏꯁꯤ ꯐꯠꯇꯦ ꯍꯥꯏꯕꯒꯤ ꯋꯥꯅꯤ꯫ ꯑꯗꯨ ꯁꯔꯨꯛꯄꯨꯗꯤ ꯅꯨꯡꯉꯥꯏꯕꯗꯨꯁꯨ ꯑꯗꯨꯝ ꯅꯨꯡꯉꯥꯏꯕꯤꯌꯨ, ꯆꯥꯛꯆꯥ ꯍꯩꯖꯥꯟꯅꯕꯁꯨ ꯑꯗꯨꯝ ꯆꯥꯟꯅꯕꯤꯌꯨ, ꯃꯤꯌꯥꯝꯗ ꯍꯦꯟꯅ ꯀꯥꯏꯗꯅꯕ, ꯑꯗꯣꯝ ꯑꯗꯣꯝꯒꯤ ꯄꯨꯟꯁꯤꯗꯨ ꯀꯥꯏꯗꯅꯕ ꯍꯣꯠꯅꯕꯤꯌꯨ꯫ ꯌꯥꯝꯂꯕ ꯁꯦꯟꯐꯝꯁꯤꯡ ꯑꯔꯦꯝꯕꯗ ꯃꯥꯡꯍꯟꯗꯧ ꯁꯔꯨꯛꯄꯨꯗꯤ ꯈꯨꯗꯣꯡꯆꯥꯗꯕ ꯑꯋꯥꯕ ꯇꯥꯔꯕꯁꯤꯡꯗꯨ ꯈꯔ ꯈꯔ ꯈꯥꯏꯗꯣꯛꯄꯤꯔꯗꯤ ꯍꯥꯏꯕꯒꯤ ꯋꯥꯅꯤꯗ꯫ ꯑꯁ ꯌꯥꯃꯣ, ꯄꯨꯔꯥ ꯑꯔꯣꯏꯕꯤꯅꯤ, ꯁꯩꯇ ꯑꯣꯏꯕ꯫ ꯑꯦꯗꯦ ꯇꯥꯏ, ꯑꯁꯦꯡꯕ ꯍꯥꯏꯔꯗꯤ ꯑꯔꯣꯏꯕꯤ ꯑꯣꯏꯇꯥꯔꯦꯅꯦ꯫ ꯌꯥꯃꯣ, ꯑꯗꯣ ꯌꯥꯃꯣ, ꯑꯩꯈꯣꯏꯁꯨ ꯕꯥꯏ ꯕꯥꯏꯒꯤꯔ, ꯈ꯭ꯔꯤꯁꯃꯥꯁꯀꯤꯔ, ꯑꯗꯨꯒꯤ ꯃꯔꯨꯝꯗꯨꯗ ꯆꯥꯛ ꯆꯔꯥ ꯑꯝꯇꯪꯗꯤ ꯏꯆꯟ ꯇꯣꯝꯕꯤꯈꯣꯏ, ꯅꯨꯡꯁꯤꯈꯣꯏꯒ ꯆꯥꯃꯤꯟꯅꯕꯗꯤ ꯀꯔꯤ ꯀꯥꯏ ꯌꯥꯃꯣ? ꯍꯧꯖꯤꯛ ꯈꯛꯇ ꯁꯦꯜ ꯈꯥꯏꯕꯒꯤ ꯑꯃꯥꯡꯕꯒꯤ ꯋꯥꯔꯤ ꯁꯥꯗ ꯉꯥꯏꯔꯤ꯫ ꯅꯠꯇꯦ, ꯑꯃꯨꯛ ꯆꯥꯛ ꯆꯥꯅꯕꯒꯤ ꯍꯧꯗꯣꯔꯛꯂꯤꯕꯗꯨꯕꯨ? ꯌꯥꯃꯣ, ꯁꯤꯗꯤ ꯂꯨꯄꯥ 10,000 10 10 ꯈꯥꯏꯅꯗꯧ ꯅꯠꯇꯤꯌꯦ꯫ ꯑꯩꯈꯣꯏꯗꯒꯤ ꯑꯩꯅ ꯉꯥꯅꯨ ꯄꯨꯊꯣꯔꯛꯀꯅꯤ, ꯌꯥꯝꯕꯨꯡꯅ ꯌꯥꯝꯕꯨꯡꯒꯤꯗꯒꯤ ꯍꯋꯥꯏ ꯊꯔꯥꯛ ꯄꯨꯊꯣꯔꯛꯀꯅꯤ, ꯏꯆꯟ ꯇꯣꯝꯕꯤꯅ ꯎꯇꯤꯗꯨ ꯍꯦꯛꯇ ꯊꯣꯡꯍꯜꯂ ꯂꯣꯏꯔꯦ꯫ ꯑꯩꯈꯣꯏ ꯅꯨꯡꯁꯤꯅ ꯌꯣꯡꯆꯥꯛ ꯏꯔꯣꯜꯍꯜꯂ ꯂꯣꯏꯔꯦ꯫ ꯑꯩꯅ ꯉꯥꯅꯨꯗꯨ ꯍꯦꯛꯇ ꯊꯣꯡꯊꯔ ꯂꯣꯏꯔꯦ꯫ ꯌꯥꯃꯣ, ꯄꯨꯟꯅ ꯐꯝꯃꯤꯟꯅꯔꯒ ꯅꯣꯛꯑ ꯅꯣꯛꯑꯒ ꯆꯥꯕꯗꯤ ꯌꯥꯃꯣ, ꯀꯩꯁꯨ ꯀꯥꯏꯗꯕ꯭ꯔꯥꯅ ꯈꯜꯂꯤꯗ꯫ ꯑꯗꯨꯕꯨꯗꯤ ꯌꯥꯏꯗ꯫ ꯑꯗꯩꯗ ꯀꯅꯥ ꯌꯨꯝꯗ ꯆꯥꯟꯅꯗꯣꯔꯤꯅꯣ ꯑꯗꯨ ꯂꯨꯔꯤꯕ꯫ ꯆꯥꯛꯇꯣ ꯐꯖꯅ ꯆꯥꯅꯕ ꯂꯣꯏꯕꯗ ꯑꯩꯈꯣꯏ ꯏꯕꯥꯏ ꯇꯌꯥꯏꯗꯣ ꯑꯃꯨꯛ ꯂꯥꯛꯂꯕꯗꯤ ꯀꯔꯤꯅꯣꯕ ꯇꯧꯗꯣꯔꯤꯗꯣ? ꯑꯁ, ꯍꯥꯏꯒꯨꯝꯗꯅ, ꯑꯁ, ꯄꯨꯔꯥ ꯑꯔꯣꯏꯕꯤꯅꯤ ꯍꯦ ꯌꯥꯃꯣ꯫ ꯑꯩꯗꯤ ꯇꯩ꯫ ꯄꯥꯏꯈꯠꯇꯦꯅꯦ ꯁꯤꯁꯨ꯫ ꯐꯣꯟꯁꯤꯕꯨ ꯀꯔꯤꯅꯣꯅꯦ ꯃꯥꯅ ꯇꯧꯔꯤꯁꯤꯕꯣ? ꯑꯣ, ꯍꯥꯏ, ꯁꯨꯃꯟ, ꯁꯨꯃꯟ꯫ ꯀꯩꯗꯧꯔꯒꯦ, ꯏꯃꯥ? ꯀꯔꯤꯅꯣ? ꯅꯪꯒꯤ ꯅꯇꯥꯗꯨꯕꯨ ꯌꯨꯝꯗ ꯂꯩꯔꯝꯗꯦꯅꯦ꯫ ꯅꯈꯣꯏꯗꯒ ꯂꯩꯕ꯭ꯔꯥꯅꯦ? ꯑꯩꯗꯤ ꯂꯨꯍꯣꯡꯕ ꯑꯃ ꯆꯠꯂꯨꯕꯗꯒꯤ ꯍꯜꯂꯛꯄꯗ ꯉꯥꯏꯔꯤ, ꯌꯨꯝꯗ ꯂꯩꯔꯝꯗ꯭ꯔꯤꯁꯤꯕꯨ ꯅꯈꯣꯏꯗꯒ ꯂꯩꯕ꯭ꯔꯣ? ꯃꯥꯒꯤ ꯐꯣꯟꯗꯨꯁꯨ ꯆꯠꯇꯦꯅꯦ ꯅꯪꯕꯣ꯫ ꯀꯩꯅꯣ ꯍꯥꯏꯁꯤꯕꯨ, ꯏꯃꯥ? ꯃꯥꯗꯤ ꯉꯁꯥꯏ ꯑꯗꯨꯝ ꯌꯨꯝꯂꯣꯝꯗ ꯑꯗꯨꯝ ꯆꯪꯈ꯭ꯔꯕꯅꯤ꯫ ꯀꯃꯥꯏꯅ ꯇꯧꯔꯤꯖꯥꯠꯅꯣ? ꯌꯨꯝꯗ ꯂꯩꯇꯦ ꯍꯥꯏꯁꯤꯕꯨ? ꯏꯃꯥ, ꯂꯝꯕꯤꯗ ꯑꯇꯩ ꯑꯇꯩ ꯏꯃꯥꯟꯅꯕꯤ ꯊꯦꯡꯅꯗꯅ ꯃꯥ ꯀꯗꯥꯏꯗ ꯆꯠꯈꯤꯒꯦꯅ ꯑꯩ ꯑꯝꯇ ꯍꯪꯉꯛꯀꯦ꯫ ꯑꯝꯇ ꯍꯪꯉꯣ꯫ ꯑꯩꯅꯦ, ꯁ꯭ꯋꯥꯏ ꯂꯩꯀꯥꯏꯗꯁꯨꯅꯦ, ꯄꯔꯦꯡꯁꯤꯗ ꯌꯨꯝꯂꯦꯡꯗ ꯃꯥ ꯍꯦꯛ ꯂꯩꯕ ꯖꯒꯥꯗ ꯑꯩ ꯆꯪꯉꯒ ꯂꯣꯏ ꯍꯪꯉꯕꯅꯤ꯫ ꯂꯩꯇꯕ, ꯐꯣꯟꯁꯨ ꯆꯠꯇꯕ꯫ ꯃꯇꯝꯁꯤꯅ ꯊꯦꯡꯖꯤꯜꯂꯛꯄꯒꯅꯦ, ꯑꯩ ꯂꯩꯐꯝ ꯆꯥꯐꯝ ꯈꯪꯗ꯭ꯔꯦꯃꯤ ꯅꯪꯕꯣ꯫ ꯅꯪꯅꯦ, ꯑꯩꯉꯣꯟꯗ ꯑꯃꯨꯛ ꯀꯣꯜ ꯇꯧꯔꯒ ꯑꯃꯨꯛ ꯍꯥꯏꯔꯛꯎꯀꯣ꯫ ꯍꯣꯏ, ꯍꯣꯏ, ꯏꯃꯥ꯫ ꯑꯩ ꯁꯣꯏꯗꯅ ꯍꯥꯏꯔꯛꯀꯦ, ꯏꯃꯥ꯫ ꯑꯩ ꯃꯊꯪ ꯃꯊꯪ ꯑꯝꯇ ꯍꯪꯅꯈꯤꯒꯦ, ꯏꯃꯥ꯫ ꯀꯗꯥꯏꯗꯕꯨ ꯆꯠꯈ꯭ꯔꯖꯥꯠꯅꯣꯅꯦ? ꯐꯣꯟꯁꯤꯅ ꯆꯠꯂꯗꯤ ꯐꯗꯧꯕ꯫ ꯀꯔꯤꯒꯤꯅꯣ ꯍꯧꯖꯤꯛ ꯐꯥꯎꯕ ꯃꯥꯅ ꯌꯨꯝꯗ ꯂꯩꯔꯝꯗ꯭ꯔꯤꯁꯤꯕꯨ? ꯀꯔꯤꯒꯤꯅꯣ ꯃꯤꯁꯤꯕꯣ? ꯑꯩꯕꯨ ꯀꯅꯥꯗ ꯍꯪꯉꯨꯗꯣꯏꯅꯣ ꯇꯧꯔꯤꯁꯤꯕꯣ? ꯑꯁ, ꯏꯃꯥꯒꯤ ꯏꯕꯦꯝꯃ, ꯀꯗꯥꯏꯗ ꯆꯠꯂꯤꯅꯣ ꯃꯤ? ꯅꯪꯕꯨ ꯁꯨꯃꯥꯏꯅ ꯑꯃꯨꯛꯇ ꯇꯧꯗꯦꯗ꯫ ꯏꯃꯥꯕꯨ ꯃꯪ ꯍꯥꯟꯅ ꯃꯔꯣꯟ ꯑꯃ ꯅꯨꯡꯉꯥꯏꯇꯕꯅꯦ꯫ ꯄꯥꯝꯕꯣꯝꯅ ꯄꯥꯝꯕꯣꯝ ꯆꯣꯡꯕꯅꯦ꯫ ꯀꯔꯤꯅꯣꯅꯦ ꯑꯩꯅ ꯇꯧꯒꯗꯧꯔꯤꯕꯁꯤꯕꯣ? ꯏꯃꯥꯒꯤ ꯏꯕꯦꯝꯃ, ꯃꯇꯝ ꯊꯦꯡꯖꯤꯜꯂꯛꯑꯦꯅꯦ ꯅꯪꯕꯣ꯫ ꯅꯪꯒꯤ ꯐꯣꯟꯁꯤ ꯆꯠꯍꯜꯂꯨꯅꯦ꯫ ꯀꯔꯤꯒꯤꯅꯣ ꯅꯪꯒꯤ ꯐꯣꯟꯁꯤꯕꯨ ꯆꯠꯇ꯭ꯔꯤꯕꯁꯤꯕꯨ ꯀꯔꯤꯒꯤꯅꯣ? The number you have called is currently switched off. ꯆꯠꯇꯦꯅꯦ ꯐꯣꯟ ꯑꯁꯤꯁꯨ꯫ ꯀꯔꯤꯅꯣ ꯃꯤ ꯃꯥꯅ ꯇꯧꯔꯤꯁꯤꯕꯣ? ꯑꯁ, ꯑꯩꯕꯨ ꯀꯗꯥꯏꯋꯥꯏꯗꯅꯣ ꯃꯤ ꯃꯥꯅ ꯂꯩꯔꯝꯗꯧꯔꯤꯁꯤꯕꯣ? ꯐꯣꯟ ꯇꯧꯔꯛꯀꯅꯤ ꯍꯥꯏꯕꯗꯨꯁꯨ ꯁꯨꯃꯟꯁꯨ ꯐꯣꯟ ꯇꯧꯔꯛꯇꯦ꯫ ꯇꯧꯔꯛꯑꯦ꯫ ꯂꯩꯔꯝꯃꯗꯤ ꯐꯅꯤꯗ꯫ ꯍꯜꯂꯣ, ꯁꯨꯃꯟ, ꯁꯨꯃꯟ꯫ ꯏꯃꯥ, ꯑꯩ ꯍꯪꯕ ꯌꯥꯕ ꯂꯣꯏꯅ ꯍꯪꯉꯦ꯫ ꯑꯗꯨ ꯃꯥ ꯂꯥꯛꯇꯦꯅ ꯂꯣꯏꯅ ꯍꯥꯏꯌꯦ꯫ ꯀꯔꯤꯅꯣ ꯍꯥꯏꯔꯤꯁꯤꯕꯨ? ꯏꯃꯥ, ꯑꯩꯅꯦ, ꯑꯇꯩ ꯑꯇꯩ ꯀꯅꯥ ꯀꯅꯥꯅꯣ ꯑꯩ ꯑꯃꯨꯛꯇ ꯍꯪꯉꯛꯈꯤꯒꯦ, ꯏꯃꯥ꯫ ꯏꯃꯥ, ꯇꯉꯥꯏ ꯐꯗ꯭ꯔꯗꯤ ꯑꯩꯈꯣꯏ ꯃꯥꯒ ꯏꯃꯥꯈꯣꯏꯗ ꯂꯥꯛꯑꯁꯨ ꯂꯥꯛꯀꯦ꯫ ꯏꯃꯥ ꯏꯊꯟꯗ ꯂꯩꯕꯗꯣ ꯅꯨꯡꯉꯥꯏꯔꯝꯗꯧ ꯃꯥꯟꯗ꯭ꯔꯦ꯫ ꯏꯕꯦꯝꯃ, ꯑꯗꯨꯒꯤꯗꯤ ꯀꯩꯁꯨ ꯀꯥꯏꯗꯦꯅꯤꯡꯉꯥꯏ ꯈꯣꯠꯅꯤ꯫ ꯃꯥꯒꯤꯗꯣ ꯀꯗꯥꯏ ꯀꯗꯥꯏꯗ ꯇꯤꯟꯅꯕ ꯃꯔꯨꯞ ꯃꯄꯥꯡ, ꯃꯥꯒ ꯈꯪꯅ ꯆꯥꯟꯅꯕ ꯑꯇꯩ ꯀꯅꯥ ꯀꯅꯥ ꯂꯩꯕꯖꯥꯠꯅꯣ? ꯃꯣꯏꯒꯤ ꯆꯦꯟꯕ ꯆꯣꯡꯕ ꯒꯥꯏꯗꯨꯕꯨ ꯇꯧꯔꯤꯖꯥꯠꯂꯅꯦ, ꯏꯕꯦꯝꯃ? ꯅꯪꯅ ꯈꯪꯕ ꯂꯩꯔꯗꯤ ꯑꯃꯨꯛꯇ ꯍꯪꯕꯤꯔꯛꯎꯕ, ꯏꯕꯦꯝꯃ꯫ ꯏꯃꯥ, ꯑꯗꯨꯒꯨꯝꯕ ꯈꯪꯅ ꯆꯥꯟꯅꯕꯗꯤ ꯃꯥꯗꯤ ꯀꯅꯥꯃꯠꯇ ꯂꯩꯇꯕꯅꯤ꯫ ꯃꯥꯗꯤ ꯅꯨꯄꯥ ꯑꯃꯠꯇ ꯅꯨꯡꯁꯤꯅꯕ, ꯑꯗꯨꯒꯨꯝꯕ ꯀꯔꯤꯒꯨꯝꯕ ꯑꯃꯠꯇ ꯂꯩꯇꯕꯅꯤ꯫ ꯍꯦ, ꯑꯗꯣ ꯅꯪ ꯍꯪꯉꯒ ꯑꯝꯇ ꯍꯥꯏꯔꯛꯎꯀꯣ, ꯑꯝꯇ ꯍꯥꯏꯔꯛꯎ꯫ ꯍꯣꯏ, ꯍꯣꯏ, ꯏꯃꯥ꯫ ꯃꯗꯨꯒꯤ ꯈꯥꯡꯃꯩ ꯍꯥꯏꯗꯨꯅ ꯃꯥ ꯑꯄꯥꯝꯗ ꯆꯠꯈꯤꯕꯗꯣ ꯍꯜꯂꯛꯇꯕꯁꯤ ꯅꯨꯡꯉꯥꯏꯇꯦꯍꯦ꯫ ꯃꯥ ꯂꯩꯇꯕꯁꯤꯗꯤ ꯏꯆꯤꯛ ꯆꯤꯛꯏ꯫ ꯀꯔꯤꯅꯣ ꯈꯪꯗꯦ꯫ ꯃꯐꯝ ꯑꯁꯤꯗ ꯃꯥ ꯌꯥꯎꯗꯕꯁꯤꯗꯤ ꯊꯨꯝ ꯊꯥꯛꯇꯕ ꯌꯦꯟ ꯊꯣꯡꯕꯒ ꯆꯞ ꯃꯥꯟꯅꯩ꯫ ꯉꯥ ꯑꯗꯨ ꯃꯣꯔꯣꯛ ꯊꯥꯛꯇꯕꯒ ꯆꯞ ꯍꯦꯛ ꯃꯥꯟꯅꯩ꯫ ꯃꯁꯤꯒꯤ ꯈꯥꯡꯃꯩꯁꯦ ꯃꯒꯨꯟꯗꯤ ꯂꯩꯕꯖꯥꯠꯅꯤ꯫ ꯃꯁꯤꯒꯤ ꯅꯨꯄꯥꯁꯦ ꯑꯥꯗꯩꯗ ꯀꯔꯤꯅꯣ ꯃꯥꯒꯤ ꯖꯣꯟꯔꯩ ꯍꯥꯏꯕ꯭ꯔꯥ ꯀꯩꯅꯣ, ꯑꯗꯨꯒ ꯀꯔꯤꯅꯣ ꯖꯒꯣꯏꯒ ꯁꯥꯃꯤꯟꯅꯗꯅ ꯂꯩꯔꯝꯗ꯭ꯔꯥ ꯈꯪꯗꯦꯗ꯫ ꯃꯗꯨ ꯑꯩꯅꯗꯤ ꯑꯆꯥꯔꯒ ꯄꯤꯈꯤꯕꯅꯤ꯫ ꯃꯥ ꯑꯩꯈꯣꯏ ꯑꯅꯤ ꯑꯗꯩꯗ ꯎ ꯃꯣꯔꯣꯛ ꯑꯆꯥꯔꯒꯗꯨ ꯆꯥꯃꯤꯟꯅꯔꯝꯒꯗ꯭ꯔꯥ ꯈꯪꯗꯦꯅꯦ꯫ ꯄꯤꯁꯥ, ꯀꯩꯗꯧꯔꯒꯦ? ꯁꯥꯔ, ꯒꯨꯗ ꯃꯣꯔꯅꯤꯡ, ꯁꯥꯔ꯫ ꯌꯥꯔꯦ, ꯌꯥꯔꯦ꯫ ꯀꯩꯗꯧꯔꯒꯦ? ꯅꯪꯅ ꯃꯔꯣꯟ ꯑꯃ ꯁꯣꯜꯂꯤꯗꯨ ꯀꯩꯅꯣ? ꯁꯥꯔ, ꯈꯥꯡꯃꯩꯗꯣ ꯑꯩꯅ ꯎ ꯃꯣꯔꯣꯛ ꯑꯆꯥꯔ ꯄꯤꯈꯤꯕꯅꯦꯕ꯫ ꯑꯗꯣ ꯑꯥꯗ ꯆꯥꯃꯤꯟꯅꯔꯝꯒꯗ꯭ꯔꯅ ꯁꯨꯝ ꯍꯥꯏꯖꯔꯤꯕ, ꯁꯥꯔ꯫ ꯑꯗꯨꯒꯤꯅꯤꯗ, ꯁꯥꯔ꯫ ꯑꯣ, ꯑꯣ꯫ ꯑꯩꯗꯤ ꯅꯪ ꯅꯊꯟꯗ ꯃꯔꯨꯝ ꯃꯔꯨꯝ ꯁꯣꯟꯕꯗꯨꯗ ꯀꯔꯤ ꯀꯔꯤꯅꯣꯅ ꯈꯜꯂꯨꯔꯦ꯫ ꯑꯗꯣ ꯈ꯭ꯔꯤꯁꯃꯥꯁꯀ ꯅ꯭ꯌꯨ ꯌꯔꯒ ꯄꯨꯂꯞ ꯄꯨꯜꯂꯒ ꯀꯔꯤꯅꯣ, ꯒꯥꯡꯃꯩꯁꯨ ꯂꯩꯇꯕꯅꯤꯅ ꯀꯅꯥꯝꯇ ꯆꯥꯁꯤ ꯊꯛꯁꯤꯁꯨ ꯍꯥꯏꯅꯔꯛꯇ꯭ꯔꯦ꯫ ꯑꯗꯣ ꯀꯔꯤꯅꯣ, ꯅꯈꯣꯏ ꯏꯟꯁꯥꯡ ꯑꯍꯥꯎꯕ ꯆꯥꯅꯤꯡꯉꯁꯨ ꯑꯗꯨꯝ ꯆꯥꯕ ꯌꯥꯅꯤ꯫ ꯑꯩꯅ ꯔꯥꯍꯨꯜꯗꯁꯨ ꯕꯤꯃꯣꯗꯁꯨ ꯑꯩꯅ ꯍꯥꯏꯔꯝꯃꯕꯅꯤ꯫ ꯊꯔꯣꯗꯁꯨ ꯑꯩꯅ ꯄꯨꯝꯅꯃꯛꯇꯣ ꯇꯝꯃꯝꯃꯕꯅꯤ꯫ ꯅꯈꯣꯏ ꯀꯔꯤ ꯀꯔꯤ ꯆꯥꯅꯤꯡꯕ ꯂꯩꯕ? ꯁꯥꯔ, ꯑꯔꯤꯕ ꯆꯥꯔꯨꯅꯦꯒꯦꯗ, ꯁꯥꯔ꯫ ꯈꯥꯡꯃꯩ ꯌꯥꯎꯗ꯭ꯔꯗꯤ, ꯁꯥꯔ, ꯆꯥꯕꯁꯤ ꯏꯅꯨꯡ ꯅꯨꯡꯉꯥꯏꯇꯦꯗ, ꯁꯥꯔ꯫ ꯃꯥ ꯂꯥꯛꯑꯒ ꯅ꯭ꯌꯨ ꯌꯔꯒꯤ ꯑꯣꯏꯅ ꯀꯔꯤꯅꯣ ꯀꯔꯤꯅꯣ ꯆꯥꯔꯒ ꯏꯁꯩꯒ ꯁꯛꯑꯒ, ꯁꯥꯔ, ꯐꯪꯁꯟ ꯑꯃ ꯇꯧꯕꯅ ꯐꯗꯧ ꯃꯥꯜꯂꯤꯗ, ꯁꯥꯔ꯫ ꯌꯥꯏꯗ, ꯌꯥꯏꯗ꯫ ꯅꯈꯣꯏ ꯃꯌꯥꯝꯅ ꯌꯥꯔꯗꯤ ꯑꯩꯒꯤꯗꯤ ꯀꯩꯁꯨ ꯀꯥꯏꯕ ꯂꯩꯇꯦ꯫ ꯁꯥꯔ, ꯁꯥꯔ꯫ ꯑꯩ, ꯀꯩꯗꯧꯔꯦ ꯁꯟꯇꯣꯁ? ꯌꯥꯝ ꯄꯥꯈꯠꯅ ꯆꯦꯜꯂꯛꯏꯅ꯫ ꯁꯥꯔ, ꯐꯣꯟꯁꯦ ꯑꯝꯇ ꯄꯥꯏꯕꯤꯌꯨ, ꯁꯥꯔ꯫ ꯐꯔꯦ, ꯀꯔꯥꯏ? ꯁꯥꯔ, ꯁꯤꯗ ꯂꯩꯖꯔꯦ꯫ ꯍꯜꯂꯣ꯫ ꯁꯥꯔ, ꯑꯩ ꯑꯩꯈꯣꯏꯒꯤ ꯁ꯭ꯇꯦꯟꯗꯔꯗ ꯀꯣꯂꯦꯖꯀꯤ, ꯁꯥꯔ, ꯍꯣꯁꯇꯦꯜꯗꯒꯤꯅꯤ, ꯁꯥꯔ꯫ ꯍꯣꯁꯇꯦꯜꯗ ꯀꯩꯗꯧꯔꯕ? ꯁꯥꯔ, ꯕꯣꯏꯁ ꯍꯣꯁꯇꯦꯜꯗ, ꯁꯥꯔ, ꯅꯨꯄꯤ ꯑꯃꯈꯛ ꯊꯧꯔꯤ ꯌꯥꯜꯂꯒ ꯁꯤꯔꯒ ꯂꯩꯔꯝꯃꯕ, ꯁꯥꯔ꯫ ꯀꯔꯤ? ꯕꯣꯏꯁ ꯍꯣꯁꯇꯦꯜꯗ ꯅꯨꯄꯤ ꯑꯃ ꯊꯧꯔꯤ ꯌꯥꯜꯂꯒ ꯁꯤ ꯍꯥꯏꯕ? ꯃꯥꯅꯦ, ꯁꯥꯔ꯫ ꯃꯐꯝ ꯑꯗꯨꯗ ꯉꯁꯤ ꯑꯌꯨꯛ ꯃꯅꯝ ꯑꯃ ꯁꯨꯝ ꯅꯝꯃꯦꯅ ꯁꯨꯝ ꯃꯌꯥꯝ ꯇꯥꯟꯅꯔꯛꯄꯗꯒꯤ, ꯁꯥꯔ, ꯁꯨꯝ ꯊꯣꯡ ꯍꯥꯡꯉꯒ ꯌꯦꯡꯅꯔꯨꯕꯗ, ꯁꯥꯔ, ꯅꯨꯄꯤ ꯑꯃꯒꯤ ꯑꯁꯤꯕ ꯍꯛꯆꯥꯡ꯫ ꯅꯨꯄꯤ ꯑꯃꯒꯤ ꯑꯁꯤꯕ ꯍꯛꯆꯥꯡ꯫ ꯐꯔꯦ, ꯑꯗꯨꯗꯤ ꯃꯅꯥꯛ ꯅꯛꯄꯗ ꯂꯩꯕ ꯄꯣꯠ ꯆꯩ ꯑꯃꯠꯇ ꯄꯥꯏꯔꯝꯒꯅꯨ꯫ ꯑꯗꯨꯒ ꯁ꯭ꯀꯨꯜꯒꯤ ꯑꯣꯊꯣꯔꯤꯇꯤ ꯑꯇꯩ ꯑꯇꯩꯗꯤ ꯄꯥꯎ ꯄꯤꯈ꯭ꯔꯕ꯭ꯔꯣ? ꯁꯥꯔ, ꯁ꯭ꯀꯨꯜꯒꯤ ꯑꯣꯊꯣꯔꯤꯇꯤ ꯃꯌꯥꯝ ꯂꯣꯏ ꯂꯩꯔꯦ, ꯁꯥꯔ꯫ ꯁꯥꯔꯒꯤ ꯅꯝꯕꯔꯁꯦ ꯑꯩꯅ ꯈꯪꯖꯕꯗꯒꯤ ꯑꯩ ꯇꯧꯖꯔꯛꯄꯅꯤ, ꯁꯥꯔ꯫ ꯐꯔꯦ, ꯑꯗꯨꯗꯤ ꯑꯩꯈꯣꯏ ꯃꯐꯝ ꯑꯗꯨ ꯌꯥꯝ ꯊꯨꯅ ꯂꯥꯛꯀꯦ꯫ ꯃꯐꯝ ꯑꯗꯨ ꯂꯩꯕ ꯄꯣꯠ ꯆꯩ ꯑꯇꯩ ꯀꯔꯤꯝꯇ ꯄꯥꯏꯔꯝꯒꯅꯨ꯫ ꯑꯁꯤꯕꯗꯣ ꯍꯥꯟꯅ ꯂꯧꯊꯣꯔꯝꯕ ꯌꯥꯔꯣꯏ꯫ ꯐꯅꯤ, ꯁꯥꯔ꯫ ꯁꯟꯇꯣꯁ꯫ ꯁꯥꯔ꯫ ꯒꯥꯔꯤ ꯊꯧꯗꯣꯛꯅꯕ ꯇꯧꯔꯣ꯫ ꯐꯅꯤ, ꯁꯥꯔ꯫ ꯁꯥꯔ, ꯅꯨꯄꯤꯒꯤ ꯇꯤꯝ꯫ ꯊꯔꯣꯏꯁꯨ ꯍꯥꯏꯀꯣ, ꯑꯦꯝꯕꯨꯂꯦꯟꯁ ꯄꯥꯎ ꯄꯤꯀꯣ꯫ ꯑꯗꯨꯒ ꯐꯣꯔꯦꯟꯁꯤꯛꯀꯤ ꯇꯤꯝꯁꯨ ꯃꯐꯝ ꯑꯁꯤꯗꯁꯨ ꯈꯔ ꯊꯨꯅ ꯂꯥꯛꯅꯕ ꯔꯥꯖꯦꯟꯗ ꯄꯥꯎ ꯍꯥꯏꯀꯣ꯫ ꯑꯗꯨꯒ ꯒꯥꯔꯤ ꯊꯧꯗꯣꯛ ꯆꯠꯅꯕ ꯇꯧꯁꯤ꯫ ꯐꯅꯤ, ꯁꯥꯔ꯫ ꯀꯔꯤꯅꯣꯅꯦ, ꯁꯥꯔ? ꯍꯧꯖꯤꯛꯄꯨ, ꯑꯁ, ꯅꯨꯄꯤ ꯑꯃꯒꯤ ꯑꯁꯤꯕ ꯍꯛꯆꯥꯡ, ꯑꯗꯨꯁꯨ ꯅꯨꯄꯥꯒꯤ ꯍꯣꯁꯇꯦꯜꯒꯤ ꯀꯥꯗ꯫ ꯑꯁ, ꯀꯔꯤꯅꯣ ꯈꯪꯗꯦꯗ꯫ ꯅꯨꯄꯤ ꯃꯆꯥꯁꯤꯡꯁꯤꯁꯨ ꯁꯤꯐꯝ ꯂꯩꯇ꯭ꯔꯕ ꯈꯪꯗꯦ꯫ ꯅꯨꯄꯥ ꯃꯆꯥꯒꯤ ꯀꯥꯗ ꯆꯪꯉꯒ ꯁꯤꯔꯤꯁꯤꯕꯨ꯫ ꯑꯩꯈꯣꯏꯒꯤꯗꯨꯕꯨ, ꯁꯥꯔ, ꯈ꯭ꯔꯤꯁꯃꯥꯁꯀꯤ ꯄ꯭ꯔꯣꯒ꯭ꯔꯥꯝꯗꯨꯕꯨ ꯅꯨꯄꯥꯒꯤ ꯍꯣꯁꯇꯦꯜꯗ ꯑꯣꯏꯅ ꯈ꯭ꯔꯤꯁꯃꯥꯁ ꯇꯧꯔꯤꯖꯥꯠꯂ ꯈꯪꯗꯦꯗ, ꯁꯥꯔ꯫ ꯈ꯭ꯔꯤꯁꯃꯥꯁꯀꯤ ꯉꯥꯎꯅꯕꯗꯨꯗ ꯑꯣꯟꯅ ꯇꯩꯅꯅ ꯈꯠꯅꯕꯗꯒꯤ ꯊꯥꯎꯔꯤ ꯌꯥꯜꯂꯒ ꯍꯥꯠꯅꯕꯤ ꯁꯥꯟꯅꯔꯤꯖꯥꯠꯂ, ꯁꯥꯔ? ꯈꯪꯗ꯭ꯔꯦ, ꯄꯤꯁꯛ꯫ ꯑꯩꯈꯣꯏ ꯌꯦꯡꯈꯤꯒꯦ꯫ ꯅꯈꯣꯏ ꯂꯩꯔꯝꯃꯣ꯫ ꯐꯅꯤ, ꯁꯥꯔ꯫ ꯁꯟꯇꯣꯁ, ꯒꯥꯔꯤ ꯊꯧꯗꯣꯛꯄ꯭ꯔꯥ? ꯐꯅꯤ, ꯁꯥꯔ꯫ ꯂꯥꯛꯄꯤꯔꯣ, ꯁꯥꯔ꯫ ꯐꯔꯦ꯫ ꯑꯁ, ꯀꯔꯤꯅꯣ ꯁꯤꯕꯣ? ꯀꯃꯥꯏꯅ ꯇꯧꯔꯤꯖꯥꯠꯅꯣ ꯃꯥꯕꯣ? ꯁꯤ ꯃꯐꯝꯁꯤꯗ꯫ ꯑꯁ, ꯅꯨꯄꯥꯒꯤ ꯁꯤ ꯍꯣꯁꯇꯦꯜꯁꯤꯗꯕꯣ꯫ ꯑꯁ, ꯃꯥꯗꯤ, ꯑꯁ, ꯌꯥꯝ ꯊꯥꯖꯈꯤꯗ꯭ꯔꯦꯗ꯫ ꯑꯁ, ꯉꯥꯏꯈꯣ꯫ ꯄꯨꯂꯤꯁꯅꯅꯦ ꯄꯣꯠ ꯆꯩ ꯀꯔꯤꯝꯇ ꯄꯥꯏꯔꯨꯅꯨ ꯍꯥꯏꯕꯅꯤ꯫ ꯄꯨꯂꯤꯁ ꯂꯥꯛꯑꯒ ꯑꯃꯨꯛ ꯋꯥ ꯊꯣꯛꯀꯅꯤꯀꯣ꯫ ꯑꯁ, ꯑꯩꯈꯣꯏ ꯑꯃꯨꯛ ꯆꯦꯟꯅꯗꯅ ꯕꯣꯏꯁ ꯍꯣꯁꯇꯦꯜꯁꯤꯗ ꯑꯃꯨꯛ ꯁꯤꯖꯜꯂꯦ꯫ ꯑꯩꯈꯣꯏ ꯁꯤꯗ ꯂꯩꯁꯤ ꯃꯌꯥꯝ ꯏꯆꯤꯡ ꯆꯤꯡꯅꯔꯣꯏꯗ꯭ꯔꯣ? ꯑꯩꯈꯣꯏꯗ ꯂꯥꯟꯅ ꯂꯧꯔꯣꯏꯗ꯭ꯔꯣ? ꯑꯁ, ꯀꯩꯗꯧꯕꯩ ꯂꯧꯗꯣꯏꯅꯣ? ꯑꯩꯈꯣꯏ ꯅꯠꯇ꯭ꯔꯒꯗꯤ ꯑꯩꯈꯣꯏ ꯀꯔꯤꯅꯣꯅꯦ? ꯑꯩꯈꯣꯏꯗꯤ ꯀꯔꯤꯒꯤ, ꯃꯤꯅ ꯀꯔꯤ ꯇꯧꯕꯩ ꯂꯥꯟꯅ ꯂꯧꯗꯣꯏꯅꯣ? ꯑꯁ, ꯑꯃꯨꯛ ꯄꯨꯂꯤꯁ ꯂꯥꯛꯑꯒ ꯑꯩꯈꯣꯏꯗ ꯑꯃꯨꯛ ꯇꯛꯈꯠꯂꯛꯇꯅ ꯇꯧꯔꯤ ꯊꯕꯛꯁꯦ꯫ ꯂꯥꯛꯑꯦ, ꯂꯥꯛꯑꯦ꯫ ꯁ꯭ꯋꯥꯏꯗ, ꯁ꯭ꯋꯥꯏꯗ꯫ ꯍꯣꯔꯦꯟꯅꯦ ꯃꯣꯏꯒꯤꯅꯦ ꯋꯥꯍꯪ ꯄꯥꯎꯍꯪ ꯇꯧꯕꯤꯗꯣ ꯌꯥꯝ ꯇꯜꯂꯤꯀꯣ ꯑꯗꯨꯗꯣ꯫ ꯀꯥꯃꯣ, ꯀꯥꯃꯣ, ꯁ꯭ꯋꯥꯏꯗ꯫ ꯁꯥꯇ꯭ꯔ ꯃꯌꯥꯝꯁꯦ ꯂꯣꯏꯅ ꯑꯣꯝꯁꯤꯟꯗꯨꯅ ꯂꯩꯔꯦ꯫ ꯃꯌꯥꯝꯁꯦ ꯑꯝꯇ ꯂꯣꯏ ꯍꯟꯗꯣꯛꯅꯕ ꯇꯧꯁꯤ꯫ ꯐꯅꯤ ꯁꯥꯔ꯫ ꯃꯌꯥꯝ ꯈꯤꯇꯪ ꯍꯟꯗꯣꯛꯄꯤꯁꯦ꯫ ꯃꯌꯥꯝ ꯈꯤꯇꯪ, ꯈꯤꯇꯪ ꯁꯣꯝ ꯅꯥꯀꯟꯗ꯫ ꯑꯩꯈꯣꯏ ꯁꯥꯔ ꯍꯣꯏ ꯂꯥꯛꯑꯦ꯫ ꯃꯌꯥꯝ ꯈꯤꯇꯪ ꯍꯟꯗꯣꯛꯁꯦ꯫ ꯁ꯭ꯀꯨꯜꯒꯤ ꯑꯩꯈꯣꯏꯒꯤ ꯄ꯭ꯔꯤꯟꯁꯤꯄꯥꯜ, ꯑꯗꯨꯒ ꯋꯥꯔꯗꯦꯟꯅꯆꯤꯡꯕ꯫ ꯁꯥꯔ, ꯑꯩꯈꯣꯏ ꯂꯩꯖꯔꯦ ꯁꯤꯗꯩ, ꯁꯥꯔ꯫ ꯊꯧꯗꯣꯛꯁꯤꯕꯨ ꯃꯇꯧ ꯀꯔꯝꯅ? ꯑꯩꯈꯣꯏꯁꯨ ꯃꯔꯥꯡ ꯃꯔꯥꯡ ꯀꯔꯤꯝꯇ ꯈꯪꯍꯧꯗ꯭ꯔꯦ꯫ ꯁ꯭ꯀꯨꯜꯒꯤꯁꯨ ꯌꯥꯝꯅ ꯀꯟꯅ ꯍꯧꯖꯤꯛ ꯍꯧꯖꯤꯛꯁꯦ ꯑꯦꯛꯖꯥꯝ ꯆꯠꯊꯔꯒ ꯂꯩꯕꯅꯤ꯫ ꯑꯗꯨꯒ ꯁꯤꯒꯤ ꯀꯥꯁꯤꯗꯗꯤ ꯀꯣꯂꯦꯖ ꯑꯁꯤꯒꯤ ꯖꯦꯅꯔꯦꯜ ꯁꯦꯀ꯭ꯔꯦꯇꯔꯤ ꯑꯣꯏꯕ ꯔꯥꯀꯦꯁ ꯍꯥꯏꯗꯅ ꯑꯉꯥꯡ ꯅꯨꯄꯥ ꯃꯆꯥ ꯑꯃ ꯂꯩꯕꯅꯤ꯫ ꯑꯗꯨꯕꯨ ꯃꯥꯒꯤ ꯃꯁꯤ ꯀꯥꯁꯤꯗꯤ ꯉꯔꯥꯡꯗꯒꯤ ꯃꯍꯥꯛ ꯃꯌꯨꯝꯗ ꯆꯠꯈꯤꯅ ꯍꯥꯏ꯫ ꯑꯗꯨꯒ ꯃꯥꯅ ꯃꯌꯨꯝꯗ ꯆꯠꯈ꯭ꯔꯒ ꯀꯥ ꯑꯁꯤ ꯊꯣꯡ ꯍꯥꯡꯇꯣꯛꯑꯒ ꯃꯐꯝꯁꯤꯗ ꯅꯨꯄꯤ ꯃꯆꯥꯁꯤꯅ ꯊꯧꯔꯤ ꯌꯥꯜꯂꯝꯕꯁꯦ, ꯃꯁꯤꯅꯤ ꯑꯩꯈꯣꯏꯅ ꯌꯥꯝꯅ ꯉꯛꯏꯁꯦ꯫ ꯁꯥꯔ, ꯅꯨꯄꯤ ꯃꯆꯥꯁꯤꯒꯤ ꯃꯃꯤꯡ, ꯃꯥꯒꯤ ꯃꯃꯤꯡ ꯁꯨꯃꯤꯂꯥ ꯀꯧꯏ꯫ ꯌꯥꯝꯅ ꯐꯕ ꯑꯉꯥꯡꯅꯤ꯫ ꯃꯍꯩ ꯃꯁꯤꯡ, ꯂꯥꯏꯔꯤꯛ ꯂꯥꯏꯁꯨꯁꯨ ꯑꯣꯟꯊꯣꯛꯅ ꯍꯩꯈ꯭ꯔꯕ꯫ ꯃꯉꯣꯟꯗ ꯑꯩꯈꯣꯏꯅ ꯊꯥꯖꯕꯁꯨ ꯌꯥꯝꯅ ꯊꯝꯂꯤꯕꯅꯤ꯫ ꯑꯗꯨꯒ ꯃꯥꯗꯤ ꯀꯥꯁꯤꯗ ꯕꯣꯏꯁ ꯍꯣꯁꯇꯦꯜꯁꯦ ꯆꯪꯉꯛꯑꯒ ꯃꯥꯅ ꯊꯧꯔꯤ ꯌꯥꯜꯂꯤꯁꯦ, ꯃꯁꯤꯅꯤ ꯑꯩꯈꯣꯏꯅ ꯈ꯭ꯋꯥꯏꯗꯒꯤ ꯉꯛꯏꯁꯦ꯫ ꯑꯣ, ꯑꯗꯨꯗꯤ ꯔꯥꯀꯦꯁ ꯍꯥꯏꯁꯤꯒꯤ ꯃꯍꯥꯛꯀꯤ ꯃꯌꯨꯝꯒꯤ ꯑꯦꯗ꯭ꯔꯦꯁ, ꯃꯥꯒꯤ ꯃꯣꯕꯥꯏꯜ ꯅꯝꯕꯔ꯫ ꯁꯥꯔ, ꯁꯤꯗ ꯂꯩꯖꯔꯦ꯫ ꯁꯤ ꯗꯔꯀꯥꯔ ꯑꯣꯏꯔꯛꯀꯗ꯭ꯔꯥ ꯑꯩꯈꯣꯏ ꯏꯔ ꯊꯝꯖꯔꯕꯅꯤ꯫ ꯁꯟꯇꯣꯁ, ꯄꯥꯏꯁꯤꯜꯂꯣ꯫ ꯐꯅꯤ, ꯁꯥꯔ꯫ ꯑꯗꯨꯒ ꯁꯨꯃꯤꯂꯥꯒꯤꯗꯤ ꯏꯃꯨꯡ ꯃꯅꯨꯡꯗ ꯄꯥꯎ? ꯁꯥꯔ, ꯄꯥꯎꯗꯤ ꯃꯃꯥꯗ ꯄꯥꯎꯁꯤ ꯄꯤꯈ꯭ꯔꯦ꯫ ꯑꯁ, ꯃꯃꯥꯅ ꯀꯞꯇꯅ ꯈꯣꯠꯇꯅ ꯇꯧꯔꯛꯄꯗꯣ ꯑꯩꯈꯣꯏ ꯇꯥꯕ ꯉꯝꯗꯦ꯫ ꯉꯥꯏꯍꯥꯛ ꯂꯩꯔꯗꯤ ꯃꯥ ꯁ꯭ꯋꯥꯏꯗ ꯁꯣꯏꯗꯅ ꯌꯧꯔꯛꯀꯗꯕ ꯃꯥꯜꯂꯦ꯫ ꯑꯃ ꯑꯣꯏꯔꯦ, ꯑꯃ ꯑꯣꯏꯔꯦ꯫ ꯍꯛꯆꯥꯡ ꯑꯁꯤꯗꯤ ꯑꯩꯈꯣꯏ ꯄꯣꯁꯃꯣꯔꯇꯦꯝꯒꯤꯗꯃꯛ ꯄꯨꯗꯕ ꯌꯥꯔꯣꯏ꯫ ꯑꯗꯨꯒ ꯃꯐꯝ ꯑꯁꯤꯗ ꯑꯇꯩ ꯄꯣꯠ ꯆꯩ ꯀꯔꯤ ꯀꯔꯤ ꯆꯤꯡꯅꯕ ꯑꯇꯩ ꯀꯔꯤ ꯀꯔꯤ ꯇꯥꯔꯝꯒꯦ ꯃꯌꯥꯝ ꯄꯥꯏꯁꯟꯕꯤꯕ ꯌꯥꯎꯕ꯭ꯔꯣ? ꯀꯔꯤꯃꯠꯇ ꯌꯥꯎꯗꯦ꯫ ꯑꯗꯨꯒ ꯃꯅꯥꯛꯁꯤꯗꯗꯤ ꯃꯥꯒꯤ ꯃꯣꯕꯥꯏꯜ ꯐꯣꯟꯗꯤ ꯂꯩꯔꯝꯗꯦ꯫ ꯃꯥꯒꯤ ꯃꯣꯕꯥꯏꯜ ꯐꯣꯟ ꯂꯩꯔꯝꯗꯦ꯫ ꯑꯦꯅꯤꯋꯦ, ꯁꯟꯇꯣꯁ꯫ ꯁꯥꯔ꯫ ꯀꯔꯤ ꯀꯔꯤ ꯆꯤꯡꯅꯕ ꯑꯇꯩ ꯃꯅꯤꯡ ꯃꯌꯥꯁꯤ ꯑꯝꯇ ꯌꯦꯡꯉꯨ꯫ ꯔꯥꯍꯨꯜ꯫ ꯁꯥꯔ꯫ ꯑꯀꯣꯏꯕꯁꯤꯡꯁꯦ ꯒ꯭ꯔꯥꯎꯟꯁꯦ ꯂꯣꯏꯅ ꯌꯦꯡꯉꯨ꯫ ꯑꯗꯨꯒ ꯑꯁꯤꯒꯤ ꯋꯥꯜ ꯇꯤꯟꯅ ꯈꯥꯏꯁꯤꯡꯒꯤ ꯃꯨꯟꯅ ꯑꯝꯇ ꯌꯦꯡꯉꯨ꯫ ꯐꯅꯤ, ꯁꯥꯔ꯫ ꯌꯥꯝ ꯅꯨꯡꯉꯥꯏꯖꯔꯦ, ꯁꯥꯔ꯫ ꯑꯗꯨꯗꯤ ꯅꯨꯄꯤ ꯃꯆꯥꯁꯤꯅ ꯃꯐꯝ ꯑꯁꯤꯗ ꯀꯔꯤꯒꯤꯗꯃꯛꯇ ꯁꯤꯔꯤꯕꯅꯣ ꯍꯥꯏꯕꯗꯨꯗꯤ ꯑꯩꯈꯣꯏ ꯏꯟꯚꯦꯁꯇꯤꯒꯦꯁꯟ ꯑꯃꯗꯤ ꯇꯧꯗꯕ ꯌꯥꯔꯣꯏ꯫ ꯑꯗꯨꯒ ꯃꯔꯨꯑꯣꯏꯅ ꯑꯍꯥꯟꯕꯗ ꯀꯥ ꯑꯁꯤꯗ ꯂꯩꯔꯤꯕ ꯅꯨꯄꯥ ꯃꯆꯥ ꯔꯥꯀꯦꯁ, ꯃꯍꯥꯛꯄꯨ ꯑꯩꯈꯣꯏꯅ ꯋꯥꯍꯪ ꯄꯥꯎꯍꯪꯗꯕ ꯌꯥꯔꯣꯏ꯫ ꯀꯔꯤ ꯂꯩꯒꯦ ꯍꯥꯏꯕꯗꯨ ꯑꯩꯈꯣꯏ ꯃꯨꯟꯅ ꯌꯦꯡꯅꯕ ꯍꯣꯠꯅꯖꯒꯦ꯫ ꯑꯗꯨꯒ ꯃꯃꯥꯍꯣꯏ ꯀꯔꯤꯍꯣꯏ ꯃꯐꯝꯁꯤꯗ ꯂꯥꯛꯄꯤꯔꯒꯁꯨ, ꯁꯥꯔ, ꯃꯥꯒꯤ ꯑꯁꯤꯕ ꯍꯛꯆꯥꯡꯁꯤꯗꯤ ꯅꯨꯃꯤꯗꯥꯡ ꯋꯥꯏꯔꯝꯒꯨꯝꯕ ꯄꯣꯁꯃꯣꯔꯇꯦꯝ ꯂꯣꯏꯔꯒ ꯂꯧꯕ ꯌꯥꯅꯤ ꯇꯥꯛꯄꯤꯔꯣ꯫ ꯑꯗꯨꯒ ꯃꯈꯥ ꯇꯥꯕ ꯏꯟꯚꯦꯁꯇꯤꯒꯦꯁꯟꯗꯤ ꯑꯩꯈꯣꯏꯁꯨ ꯑꯣꯖꯥꯁꯤꯡꯒ ꯇꯥꯟꯅꯗꯕꯁꯨ ꯌꯥꯔꯣꯏ꯫ ꯑꯉꯥꯡ ꯑꯁꯤꯒꯤ ꯍꯤꯁꯇ꯭ꯔꯤ, ꯑꯗꯨꯒ ꯔꯥꯀꯦꯁꯀꯤ ꯃꯔꯝꯗꯁꯨ ꯑꯩꯈꯣꯏ ꯀꯨꯞꯅ ꯁ꯭ꯀꯨꯜꯒꯤꯗꯒꯤꯁꯨ ꯑꯩꯈꯣꯏ ꯈꯪꯖꯅꯤꯡꯉꯤ꯫ ꯁꯥꯔ ꯑꯩꯈꯣꯏꯒꯤꯁꯨ ꯅꯝꯕꯔꯗꯨ ꯑꯩꯈꯣꯏꯗꯃꯛꯇ ꯄꯤꯕꯤꯌꯨ꯫ ꯐꯅꯤ, ꯁꯥꯔ꯫ ꯑꯗꯨꯒ ꯋꯥꯔꯗꯦꯟꯒꯤꯁꯨ ꯅꯝꯕꯔꯗꯨ ꯄꯤꯕꯤꯌꯨ꯫ ꯐꯅꯤ, ꯁꯥꯔ꯫ ꯁꯥꯔ, ꯁꯥꯔ, ꯀꯩꯗꯧꯔꯦ? ꯁꯥꯔ, ꯑꯁꯤꯒꯤ ꯐꯛꯂꯥꯡ ꯑꯃ ꯂꯩꯁꯦ, ꯑꯁꯤꯒꯤ ꯁꯣꯝ ꯅꯥꯀꯟꯁꯤꯅ ꯒꯔꯜꯁ ꯍꯣꯁꯇꯦꯜꯅꯤ, ꯁꯥꯔ꯫ ꯑꯁꯤꯗꯩꯗ ꯇꯤꯟ ꯑꯃ ꯑꯩꯈꯣꯏꯒꯤ ꯂꯤꯠꯄ ꯌꯥꯕ, ꯈꯤꯇꯪ ꯍꯣꯔꯒ ꯑꯃ ꯂꯩ꯫ ꯑꯗꯨꯕꯨ ꯁꯥꯔ, ꯈ꯭ꯋꯥꯏꯗꯒꯤ ꯉꯛꯂꯤꯗꯤ ꯑꯍꯣꯕꯗꯨ ꯇꯤꯟ ꯑꯃꯅ ꯉꯥꯛꯁꯜꯂꯝꯃꯤ꯫ ꯀꯔꯤ? ꯕꯣꯏꯁ ꯍꯣꯁꯇꯦꯜ ꯑꯃꯗꯤ ꯒꯔꯜꯁ ꯍꯣꯁꯇꯦꯜꯒꯤ ꯈꯥꯔꯤꯕ ꯇꯤꯟ ꯑꯁꯤ ꯐꯥꯎꯗꯣꯛ ꯐꯥꯎꯖꯤꯟ ꯌꯥꯏ ꯍꯥꯏꯕ? ꯁꯥꯔ, ꯄꯨꯔꯥ ꯐꯥꯎꯗꯣꯛ ꯐꯥꯎꯖꯤꯟ ꯌꯥꯕꯗꯤ ꯅꯠꯇꯦ, ꯑꯗꯨꯕꯨ ꯂꯤꯠꯂꯒ ꯆꯠꯄꯗꯤ ꯌꯥꯅꯤ, ꯁꯥꯔ꯫ ꯅꯨꯄꯤ ꯃꯆꯥ ꯑꯁꯤꯅ ꯃꯐꯝ ꯑꯁꯤꯗ ꯐꯥꯎꯖꯤꯜꯂꯒ ꯆꯪꯉꯛꯏꯁꯤ ꯀꯔꯝ ꯆꯪꯉꯛꯏꯅꯣ? ꯁꯥꯔ ꯄ꯭ꯔꯤꯟꯁꯤꯄꯥꯜ, ꯁꯔ, ꯀꯣꯂꯦꯖ ꯑꯁꯤꯒꯤ ꯅꯨꯄꯤꯒꯤ ꯑꯃꯗꯤ ꯅꯨꯄꯥꯒꯤ CCTV ꯂꯣꯏꯅ ꯄꯥꯜꯂꯤꯀꯣ? ꯁꯔ, CCTV ꯂꯣꯏꯅ ꯄꯥꯟꯖꯩ꯫ ꯁꯔ, ꯑꯩꯈꯣꯏꯅ CCTVꯒꯤ ꯐꯨꯇꯦꯖ ꯌꯦꯡꯖꯕꯗꯨ, ꯁꯔ, ꯅꯨꯃꯤꯗꯥꯡꯒꯤ ꯃꯇꯝꯗ, ꯁꯔ, ꯃꯁꯤꯒꯤ ꯅꯨꯄꯥꯒꯤꯁꯤꯗꯩꯗ ꯔꯥꯀꯦꯁꯁꯤ ꯃꯥꯁꯤ ꯊꯣꯛꯈꯤꯕꯗꯤ ꯎꯏ ꯃꯥꯁꯤ꯫ ꯃꯥꯗꯤ ꯅꯨꯃꯤꯗꯥꯡ ꯋꯥꯏꯔꯝ ꯄꯨꯡ 5-6 ꯁ꯭ꯋꯥꯏꯗ ꯊꯣꯛꯈꯤꯕꯅꯤ꯫ ꯃꯥ ꯆꯪꯉꯛꯄꯗꯤ ꯎꯗꯦ꯫ ꯑꯗꯨꯒ ꯅꯨꯄꯤ ꯑꯃꯇꯪꯗꯤ ꯅꯨꯄꯥ ꯃꯆꯥꯒꯤ ꯁꯤꯒꯤ ꯂꯩꯔꯤꯕ ꯍꯣꯁꯇꯦꯜꯁꯤꯗ ꯆꯪꯉꯛꯄꯁꯨ ꯎꯗꯦ꯫ ꯑꯗꯨꯒ ꯅꯨꯄꯤ ꯃꯆꯥꯒꯤ ꯍꯣꯁꯇꯦꯜꯗꯗꯤ, ꯁꯔ, ꯁꯨꯃꯤꯂꯥ ꯍꯥꯏꯁꯤꯗꯤ ꯃꯥꯗꯤ ꯅꯨꯄꯤꯒꯤ ꯍꯣꯁꯇꯦꯜꯗ ꯂꯩꯕꯁꯨ ꯅꯠꯇꯦ꯫ ꯑꯗꯨ ꯑꯩꯈꯣꯏꯅ CCTVꯗ ꯌꯦꯡꯕꯗ ꯃꯥ ꯆꯪꯉꯛꯈꯤꯕꯁꯨ ꯑꯩꯈꯣꯏ ꯎꯗꯦ, ꯁꯔ꯫ ꯆꯪꯉꯛꯈꯤꯕꯁꯨ ꯎꯗꯦ꯫ ꯑꯗꯨꯗꯤ ꯃꯅꯤꯡꯗ ꯑꯍꯣꯕ ꯑꯃ ꯂꯩꯔꯤꯁꯤꯅꯗꯤ, ꯑꯍꯣꯕꯁꯤꯅ ꯐꯥꯎꯖꯤꯜꯂꯛꯄ ꯃꯇꯝꯗ CCTVꯅ ꯎꯕ ꯎꯗꯕ? ꯁꯔ, ꯃꯗꯨꯒꯤꯗꯤ CCTVꯗꯗꯤ ꯎꯗ꯭ꯔꯦ꯫ ꯑꯣ, ꯑꯃ ꯑꯣꯏꯔꯦ, ꯑꯃ ꯑꯣꯏꯔꯦ꯫ ꯑꯩꯈꯣꯏ ꯔꯥꯀꯦꯁꯀꯤ ꯌꯨꯝꯗ ꯆꯠꯄ ꯇꯥꯕꯅꯤ꯫ ꯑꯗꯨꯒ ꯃꯍꯥꯛꯄꯨ ꯋꯥꯍꯪ ꯄꯥꯎꯍꯪꯂꯒ ꯊꯧꯗꯣꯛ ꯑꯁꯤꯒꯤ ꯃꯇꯥꯡꯗ ꯀꯔꯤ ꯂꯩꯕꯒꯦ ꯍꯥꯏꯕꯗꯨ꯫ ꯑꯗꯨꯒ, ꯁꯔ, ꯁꯨꯃꯤꯂꯥ ꯍꯥꯏꯔꯤꯁꯤꯒ ꯇꯤꯟꯅꯕ ꯀꯣꯂꯦꯖ ꯑꯁꯤꯒꯤ ꯃꯃꯥꯟꯅꯕꯤ, ꯃꯃꯥꯟꯅꯕ ꯈꯔꯒꯤ ꯅꯝꯕꯔ ꯂꯩꯔꯕꯗꯤ ꯑꯩꯈꯣꯏꯗ ꯄꯤꯕꯤꯌꯨ꯫ ꯐꯅꯤ, ꯁꯔ꯫ ꯁꯟꯇꯣꯁ, ꯂꯧꯁꯜꯂꯣ꯫ ꯐꯅꯤ, ꯁꯔ꯫ ꯌꯦꯡꯕ ꯇꯥꯔꯦ꯫ ꯃꯈꯣꯏꯁꯤꯡ ꯑꯁꯤ ꯋꯥꯍꯪ ꯄꯥꯎꯍꯪꯂꯒ ꯀꯔꯤ ꯂꯩꯕꯒꯦ ꯍꯥꯏꯕꯗꯨ ꯌꯦꯡꯕ ꯇꯥꯔꯦ꯫ ꯂꯣꯏꯔꯕ, ꯁꯟꯇꯣꯁ? ꯂꯣꯏꯖꯔꯦ, ꯁꯔ꯫ ꯑꯦꯝꯕꯨꯂꯦꯟꯁ ꯄꯥꯎ ꯄꯤꯈ꯭ꯔꯕ꯭ꯔꯥ? ꯁꯔ, ꯂꯥꯛꯇꯨꯅ ꯂꯩꯔꯦ, ꯁꯔ꯫ ꯑꯁꯤꯕ ꯃꯁꯥꯗꯨ ꯄꯨꯍꯜꯂꯣ꯫ ꯑꯗꯨꯒ ꯄꯣꯁꯃꯣꯔꯇꯦꯝ ꯂꯣꯏꯔꯒ ꯑꯍꯜ ꯂꯃꯟꯁꯤꯡꯗ ꯃꯁꯥꯗꯨ ꯁꯤꯟꯅꯈꯤꯅꯕ, ꯃꯈꯥ ꯇꯥꯕ ꯏꯟꯚꯦꯁꯇꯤꯒꯦꯁꯟꯒꯤꯗꯃꯛ ꯔꯥꯀꯦꯁꯀꯤ ꯌꯨꯝꯗ ꯆꯠꯅꯕ ꯇꯧꯁꯤ꯫ ꯐꯅꯤ, ꯁꯔ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ꯫ ꯍꯟꯅ ꯍꯟꯅ ꯊꯥꯒꯠꯆꯔꯤ ꯉꯁꯤꯒꯤ ꯏꯟꯁꯄꯦꯛꯇꯔ ꯇꯌꯥꯏ 755ꯁꯨꯕ ꯇꯥꯡꯀꯛ꯫ ꯉꯁꯤꯒꯤ ꯇꯥꯡꯀꯛ ꯇꯥꯕꯤꯔꯤꯕꯁꯤꯡꯅ ꯄꯤꯕꯤꯔꯛꯄ ꯐꯤꯗꯕꯦꯛ ꯑꯃꯗꯤ ꯀꯃꯦꯟ ꯈꯔ ꯄꯥꯊꯣꯛꯆꯕꯒꯤ ꯇꯥꯟꯖꯥ ꯂꯧꯖꯒꯦ꯫ ꯂꯣꯏꯅꯅ ꯉꯁꯤꯒꯤ ꯕꯔꯊꯗꯦ ꯇꯥꯔꯤꯕꯁꯤꯒꯤꯗꯃꯛ ꯑꯍꯥꯟꯕꯃꯛꯇꯗꯤ ꯌꯥꯏꯐ ꯃꯪꯒꯣꯜ ꯄꯤꯃꯤꯟꯅꯁꯤ꯫ ꯗꯦꯕꯁꯟ ꯈꯥꯏꯗꯦꯝ, ꯁꯟ ꯑꯣꯐ ꯈꯥꯏꯗꯦꯝ ꯄ꯭ꯔꯤꯌꯣ ꯁꯤꯡ, ꯈꯥꯏꯗꯦꯝ ꯑꯣꯡꯕꯤ ꯃꯝꯇꯥ ꯗꯦꯕꯤ, ꯀꯩꯔꯛ ꯃꯌꯥꯏ ꯂꯩꯀꯥꯏ꯫ Many many happy returns of the day. ꯅꯨꯡꯉꯥꯏꯔꯕ ꯃꯄꯣꯛ ꯅꯨꯃꯤꯠ ꯑꯁꯤꯒꯤꯗꯃꯛ ꯌꯥꯏꯐ ꯃꯪꯒꯣꯜ ꯄꯤꯖꯔꯤ꯫ ꯄꯨꯟꯁꯤ ꯅꯨꯡꯁꯥꯡꯕ, ꯅꯥꯗ ꯌꯦꯛꯇꯕ, ꯄꯂꯦꯝ ꯄꯟꯊꯧꯒꯤ ꯁꯦꯕꯥ ꯃꯇꯣꯝ ꯂꯣꯝꯅ ꯇꯧꯕ ꯉꯝꯕ ꯑꯣꯏꯕꯤꯌꯨ꯫ ꯑꯁꯤꯒꯨꯝꯕ ꯅꯨꯃꯤꯠ ꯑꯁꯤ ꯃꯁꯤꯡ ꯂꯥꯡꯉꯝꯗꯅ ꯂꯥꯛꯄ ꯑꯣꯏꯕꯤꯌꯨ꯫ ꯂꯥꯏꯈꯨꯔꯥꯝ ꯕꯤꯗ꯭ꯌꯥꯆꯥꯟ ꯈꯨꯃꯟ, ꯂꯥꯏꯈꯨꯔꯥꯝ ꯄ꯭ꯔꯦꯝꯆꯥꯟ ꯈꯨꯃꯟ, ꯑꯄꯣꯛꯄ ꯑꯄꯣꯛꯄꯤ ꯂꯥꯏꯈꯨꯔꯥꯝ ꯑꯣꯡꯕꯤ ꯕꯤꯗ꯭ꯌꯥꯔꯥꯅꯤ ꯂꯩꯃ, ꯌꯥꯏꯔꯤꯄꯣꯛ ꯕꯤꯁꯅꯨ ꯅꯍꯥ ꯑꯋꯥꯡ ꯂꯩꯀꯥꯏ꯫ Many many happy returns of the day. ꯅꯨꯡꯉꯥꯏꯔꯕ ꯃꯄꯣꯛ ꯅꯨꯃꯤꯠ ꯑꯁꯤꯒꯤꯗꯃꯛ ꯌꯥꯏꯐꯕ ꯑꯐꯕ ꯄꯤꯖꯔꯤ꯫ ꯃꯩ, ꯏꯁꯤꯡ, ꯅꯨꯡꯁꯤꯠ, ꯈꯨꯗꯣꯡꯊꯤꯕ ꯄꯨꯝꯅꯃꯛꯇꯒꯤ ꯉꯥꯛꯊꯣꯛꯄꯤꯗꯨꯅ ꯄꯂꯦꯝ ꯄꯟꯊꯧꯒꯤ ꯁꯦꯕꯥ ꯃꯇꯣꯝ ꯂꯣꯝꯅ ꯇꯧꯕ ꯂꯩꯕꯥꯛ ꯑꯁꯤꯒꯤ ꯂꯝꯗꯝ ꯑꯁꯤꯒꯤ ꯑꯐꯕ ꯃꯆꯪ ꯊꯣꯛꯄ ꯃꯤ ꯑꯃ ꯑꯣꯏꯕꯤꯌꯨ꯫ ꯄꯨꯌꯥꯝ ꯑꯔꯨꯅꯥ, ꯊꯧꯕꯥꯜ ꯈꯦꯇ꯭ꯔꯤ ꯂꯩꯀꯥꯏ꯫ Many many happy returns of the day, ꯄꯨꯌꯥꯝ ꯑꯔꯨꯅꯥ꯫ ꯑꯄꯣꯛꯄ ꯑꯄꯣꯛꯄꯤꯗꯤ ꯏꯕꯤꯔꯛꯇ꯭ꯔꯦ, ꯑꯗꯨꯕꯨ ꯊꯥꯒꯠꯆꯔꯤ, ꯌꯥꯏꯐꯕ ꯄꯤꯖꯔꯤ꯫ ꯄꯂꯦꯝ ꯄꯟꯊꯧꯒꯤ ꯁꯦꯕꯥ ꯃꯇꯣꯝ ꯂꯣꯝꯅ ꯇꯧꯕꯤꯌꯨ꯫ ꯂꯩꯕꯥꯛ ꯑꯁꯤꯒꯤ ꯑꯆꯪꯕ ꯃꯤꯁꯛ ꯑꯃ ꯑꯣꯏꯕ ꯉꯝꯕ ꯑꯣꯏꯕꯤꯌꯨ꯫ ꯉꯁꯤꯒꯤ ꯕꯔꯊꯗꯦ ꯇꯥꯔꯤꯕꯁꯤꯡ ꯄꯨꯝꯅꯃꯛꯇ ꯌꯥꯏꯐꯕ ꯑꯐꯕ ꯑꯣꯏꯔꯁꯅꯨ, ꯑꯗꯨꯒ ꯑꯁꯤꯒꯨꯝꯕ ꯃꯄꯣꯛ ꯅꯨꯃꯤꯠ ꯑꯁꯤ ꯃꯁꯤꯡ ꯂꯥꯡꯉꯝꯗꯅ ꯏꯃꯨꯡ ꯃꯅꯨꯡ ꯄꯨꯟꯅ ꯄꯥꯡꯊꯣꯛꯃꯤꯟꯅꯕ ꯉꯝꯕ ꯑꯣꯏꯔꯁꯅꯨ ꯍꯥꯏꯗꯨꯅ ꯇꯥꯏꯕꯪ ꯃꯄꯨꯒꯤ ꯃꯐꯝꯗ ꯅꯤꯖꯔꯤ꯫ ꯔꯟꯖꯤꯇꯥ ꯀꯩꯁꯥꯝ ꯊꯥꯒꯠꯆꯔꯤ꯫ ꯁꯣꯃꯤꯂꯥꯁꯤ ꯅꯨꯡꯉꯥꯏꯇꯦ ꯍꯥꯠꯇꯣꯛꯂꯤꯕꯁꯦ ꯅ ꯇꯥꯛꯄꯤꯔꯦ꯫ ꯍꯦꯃꯣꯂꯇꯥ, ꯋꯥꯔꯤꯅꯤ, ꯀꯔꯤꯗꯤ ꯎꯄꯥꯏ ꯂꯩ? ꯑꯗꯨꯒ ꯑꯗꯨꯝ ꯇ꯭ꯔꯨ ꯁ꯭ꯇꯣꯔꯤ ꯍꯥꯏꯇꯥꯔꯦ, ꯊꯣꯛꯈꯤꯕ ꯊꯧꯗꯣꯛ ꯑꯃꯗ ꯈꯤꯇꯪ ꯕꯦꯁ ꯇꯧꯕꯅꯤ꯫ ꯑꯔꯨꯅꯤ ꯑꯀꯣꯏꯖꯝ ꯊꯥꯒꯠꯆꯔꯤ, ꯕꯤ ꯑꯦꯂꯥꯡꯕꯝ ꯊꯥꯒꯠꯆꯔꯤ, ꯃꯉꯥꯜ ꯈꯔꯥꯏꯖꯝ ꯊꯥꯒꯠꯆꯔꯤ, ꯕꯤꯃꯣꯂꯥ ꯀꯣꯟꯁꯝ, ꯍꯦꯄꯤ ꯕꯔꯊꯗꯦ ꯇꯨ ꯑꯣꯜ ꯊꯥꯒꯠꯆꯔꯤ, ꯈꯣꯃꯨꯛꯆꯝ ꯗꯤꯅꯦꯁꯣꯔꯤ, thank you so much. Ambika ꯊꯥꯒꯠꯆꯔꯤ, ꯍꯦꯄꯤ ꯕꯔꯊꯗꯦ ꯇꯥꯛꯄꯤꯔꯛꯄ꯫ ꯕꯦꯕꯤ ꯁꯅꯤ, ꯍꯦꯛꯇ ꯍꯥꯠꯄꯤꯕꯁꯦ ꯌꯥꯝ ꯅꯨꯡꯉꯥꯏꯇꯦ꯫ Thank you so much, ꯁꯅꯥꯇꯣꯝꯕ ꯌꯦꯡꯈꯣꯝ꯫ ꯊꯥꯒꯠꯆꯔꯤ꯫ ꯁꯥꯝꯁꯟ꯫ ꯊꯥꯒꯠꯆꯔꯤ꯫ ꯏꯕꯦꯝꯍꯟ ꯗꯦꯕꯤ꯫ ꯊꯥꯒꯠꯆꯔꯤ꯫ ꯑꯁꯣꯂꯇꯥ ꯗꯦꯕꯤ ꯃꯅꯣꯍꯔꯃꯌꯨꯝ꯫ Thank you so much. ꯉꯁꯤꯒꯤ ꯋꯥꯔꯤꯁꯦ ꯌꯥꯝ ꯅꯨꯡꯉꯥꯏꯖꯩ꯫ ꯒꯥꯡꯃꯩꯒꯤ ꯃꯍꯨꯠ ꯄꯤꯁꯛꯅ ꯁꯤꯜꯂꯤ꯫ ꯅꯣꯛꯄꯗ ꯁꯤꯔꯦꯅ ꯇꯥꯛꯄꯤꯔꯤ꯫ Thank you so much. Gangmei Christmas ꯆꯠꯈꯤꯕꯗꯨꯗꯒꯤ ꯉꯁꯤꯒꯤꯗꯤ ꯒꯥꯡꯃꯩ ꯌꯥꯎꯗ꯭ꯔꯦ꯫ ꯑꯗꯨ ꯑꯣꯏꯔꯒꯁꯨ ꯉꯁꯤꯒꯤ ꯇꯥꯡꯀꯛꯇ ꯍꯥꯏꯇꯥꯔꯦ, ꯋꯥꯔꯤꯁꯤꯒꯤ ꯃꯅꯨꯡꯗ ꯑꯃꯗꯤ ꯌꯥꯎꯗ ꯌꯥꯗꯕꯅꯤꯅ ꯀꯅꯥꯅ ꯑꯣꯏꯅꯤꯅ ꯇꯧꯕꯗ ꯑꯗꯨꯝ ꯄꯤꯁꯛ ꯑꯗꯨꯝ ꯇꯥꯈ꯭ꯔꯦ꯫ ꯄꯨꯔꯅꯤꯃꯥ ꯁꯦꯔꯥꯝ ꯊꯥꯒꯠꯆꯔꯤ꯫ ꯌꯥꯝꯅ ꯅꯨꯡꯉꯥꯏꯔꯀꯥꯟꯗ ꯂꯣꯏꯁꯤꯟꯈ꯭ꯔꯦꯅ ꯋꯥꯔꯤꯁꯤ꯫ ꯇꯁꯦꯡꯅꯃꯛꯀꯤ ꯌꯥꯝꯅ ꯁꯥꯡꯕꯗꯤ ꯉꯝꯈꯤꯗ꯭ꯔꯦ, ꯑꯗꯨꯕꯨ ꯍꯟꯗꯛꯀꯤ ꯋꯥꯔꯤꯁꯦ ꯑꯗꯨꯝꯅ ꯅꯨꯡꯁꯤꯕ, ꯑꯗꯨꯒ ꯕꯦꯁ ꯑꯣꯟ ꯇ꯭ꯔꯨ ꯁ꯭ꯇꯣꯔꯤ, ꯑꯁꯦꯡꯕ ꯊꯧꯗꯣꯛ ꯑꯃꯗ ꯑꯗꯨꯝ ꯕꯦꯁ ꯇꯧꯕ ꯋꯥꯔꯤꯅꯤ꯫ ꯑꯗꯣ ꯉꯁꯤꯁꯤ ꯂꯥꯏꯚꯁꯤ ꯄꯨꯡ 11:30꯫ ꯑꯗꯨ ꯑꯩꯅ ꯊꯕꯛ ꯆꯠꯊꯣꯛꯑꯒꯅ ꯈꯔ 11:30, ꯊꯕꯛ ꯆꯠꯊꯣꯛꯇ꯭ꯔꯒꯅ ꯄꯨꯡ 12 ꯁ꯭ꯋꯥꯏꯗ ꯑꯌꯥꯝꯕ ꯊꯥꯖꯔꯦ꯫ ꯋꯥꯔꯤ ꯁꯥꯒꯠꯄꯒ ꯏꯕꯒ ꯃꯁꯤ ꯅꯪꯗꯕ ꯍꯥꯏꯖꯕ ꯇꯥꯔꯦ꯫ ꯌꯥꯝ ꯅꯨꯡꯉꯥꯏꯖꯩ, ꯃꯤꯗꯤ ꯌꯥꯝꯗ꯭ꯔꯦ ꯉꯁꯤꯒꯤ ꯍꯧꯖꯤꯛ ꯐꯥꯎꯕꯒꯤ ꯂꯩꯔꯤꯁꯦ ꯂꯥꯏꯚꯇ, ꯑꯗꯨꯕꯨ ꯃꯤ 870, 97 ꯂꯩꯕꯤꯕ, thank you so much. ꯄꯨꯡ 12ꯒꯤ ꯃꯇꯨꯡꯗ ꯍꯧꯒꯅꯦꯅ ꯈꯟꯕ ꯀꯌꯥ ꯃꯔꯨꯝ ꯌꯥꯎꯕꯤꯔꯝꯕ ꯌꯥꯏ꯫ ꯑꯃ ꯑꯣꯏꯔꯦ, ꯑꯃ ꯑꯣꯏꯔꯦ, thank you so much, ꯊꯥꯒꯠꯆꯔꯤ ꯄꯨꯝꯅꯃꯛꯄꯨ꯫ ꯍꯥꯟꯅ ꯉꯔꯥꯡꯁꯨ ꯏꯟꯁꯄꯦꯛꯇꯔ ꯇꯌꯥꯏ ꯈꯣꯏꯊꯣꯔꯝ ꯇꯧꯕꯅ ꯆꯞ ꯆꯥꯅ ꯍꯧꯕ ꯉꯝꯈꯤꯗꯦ꯫ ꯅꯣꯡꯉꯥꯜꯂꯝꯗꯥꯏ ꯄꯨꯡ 3-4ꯗ ꯁꯟꯗꯣꯛꯆꯈꯤ꯫ ꯑꯗꯨꯒ ꯋꯥꯔꯤꯁꯤ ꯅꯣꯡꯉꯥꯜꯂꯛꯄꯗ ꯃꯤꯑꯣꯏ 20,000-30,000 ꯍꯦꯟꯕꯅ ꯇꯥꯕꯤꯔꯝꯕ, ꯑꯗꯨꯒꯤꯗꯃꯛꯇꯁꯨ ꯃꯤꯌꯥꯝ ꯄꯨꯝꯅꯃꯛꯄꯨ ꯍꯦꯟꯅ ꯊꯥꯒꯠꯆꯔꯤ꯫ ꯏꯟꯁꯄꯦꯛꯇꯔ ꯇꯌꯥꯏꯒꯤ ꯋꯥꯔꯤꯕꯨ ꯅꯨꯡꯁꯤꯕꯤꯕ ꯑꯃꯗꯤ ꯇꯁꯦꯡꯅꯃꯛꯀꯤ ꯍꯥꯏꯕꯗ ꯉꯔꯥꯡꯁꯤ ꯀꯥꯟꯊꯣꯛꯑꯒ ꯉꯁꯤꯁꯤ ꯊꯥꯔꯒꯦꯅ ꯑꯗꯨꯃꯥꯏꯅ ꯈꯟꯕ ꯐꯥꯎꯕ ꯑꯩ ꯈꯟꯖꯈꯤ꯫ ꯑꯗꯨꯕꯨ ꯊꯧꯔꯝ ꯂꯣꯏꯔꯕ ꯃꯇꯨꯡꯗ ꯄꯨꯡꯂꯣꯏ ꯂꯣꯏꯕꯗ ꯄꯨꯡ 1:30 ꯇꯥꯔꯦ, ꯊꯧꯔꯝ ꯂꯣꯏꯁꯤꯟꯕ ꯈꯣꯠꯆꯤꯟꯕ ꯇꯧꯕ ꯀꯥꯟꯗ꯫ ꯑꯗꯨꯕꯨ ꯀꯔꯤ ꯍꯥꯏꯇꯥꯔꯦ, ꯊꯧꯔꯝꯗꯨ ꯄꯨꯡꯂꯣꯏ ꯂꯣꯏꯔꯒꯁꯨ ꯏꯟꯁꯄꯦꯛꯇꯔ ꯇꯌꯥꯏꯒꯤ ꯋꯥꯔꯤꯗꯨꯗꯤ ꯃꯌꯥꯝꯗ ꯇꯝꯖꯅꯤꯡꯕꯅꯤꯅ ꯑꯊꯦꯡꯕꯗ ꯁꯦꯝꯈꯤ ꯉꯔꯥꯡꯒꯤ ꯋꯥꯔꯤ꯫ ꯊꯧꯔꯝ ꯁꯦꯝꯃꯛꯄꯗ ꯋꯥꯔꯤ ꯂꯣꯏꯔꯛꯄꯗ ꯄꯨꯡ 4ꯒ ꯃꯤꯅꯤꯠ 5 ꯇꯥꯏ꯫ ꯄꯨꯡ 4ꯗꯨꯗꯤ ꯋꯥꯀꯤꯡ ꯆꯦꯜꯂꯦ ꯃꯤ ꯃꯌꯥꯝ ꯑꯃ, ꯑꯗꯨꯕꯨ ꯇꯨꯝꯈꯤꯗꯦ꯫ ꯍꯣꯠꯅꯈꯤ ꯏꯟꯁꯄꯦꯛꯇꯔ ꯇꯌꯥꯏꯕꯨ ꯅꯨꯡꯁꯤꯕꯤꯕꯁꯤꯡꯒꯤꯗꯃꯛ꯫ ꯑꯗꯨꯒ ꯃꯅꯤꯄꯨꯔꯒꯤ ꯃꯁꯛ ꯃꯃꯤꯡ ꯅꯥꯏꯔꯕ ꯃꯤꯑꯣꯏꯁꯤꯡꯅ ꯄꯨꯡ 1:30, ꯄꯨꯡ 2ꯗ ꯀꯣꯜ ꯇꯧꯔꯛꯈꯤ꯫ "ꯇꯨꯝꯕ ꯌꯥꯗ꯭ꯔꯦ ꯉꯁꯤꯗꯤ ꯏꯟꯁꯄꯦꯛꯇꯔ ꯇꯌꯥꯏ, ꯊꯥꯔꯛꯇ꯭ꯔꯗꯤ ꯀꯩꯗꯧꯔꯒꯦ?" ꯑꯗꯨꯝ ꯃꯃꯤꯡ ꯃꯊꯥꯕꯨꯗꯤ ꯄꯟꯖꯔꯔꯣꯏ꯫ Thank you so much, ꯊꯥꯒꯠꯆꯔꯤ꯫ ꯅꯨꯡꯁꯤꯕꯤꯕ ꯀꯌꯥ ꯑꯃꯔꯣꯝ ꯂꯩ ꯍꯥꯏꯅ ꯈꯪꯖꯕꯒꯤ ꯅꯨꯡꯉꯥꯏꯖꯕ꯫ ꯇꯁꯦꯡꯅꯃꯛ ꯋꯥꯔꯤ ꯑꯃ ꯑꯣꯏꯔꯁꯨ, ꯃꯣꯅꯣꯗ꯭ꯔꯃꯥ ꯑꯃ ꯑꯣꯏꯔꯁꯨ, ꯆꯠꯂꯤꯕ ꯂꯤꯁꯥꯡ ꯄꯔꯤꯡ ꯑꯁꯦ ꯀ꯭ꯔꯥꯏꯝꯒ ꯃꯔꯤ ꯂꯩꯅꯕ ꯋꯥꯐꯝ꯫ ꯃꯁꯤ ꯈꯛꯇ ꯅꯠꯇꯅ ꯑꯩꯈꯣꯏꯒꯤ ꯃꯥꯡꯗ ꯇꯥꯔꯤꯕ ꯏꯁꯨ ꯀꯌꯥꯗ ꯕꯦꯁ ꯇꯧꯗꯨꯅ ꯄꯨꯊꯣꯛꯆꯕꯅꯤ꯫ Thank you so much, support ꯇꯧꯕꯤꯔꯤꯕ ꯈꯨꯗꯤꯡꯃꯛ꯫ ꯄꯨꯔꯅꯤꯃꯥ ꯁꯦꯔꯥꯝ ꯊꯥꯒꯠꯆꯔꯤ, ꯌꯥꯝ ꯅꯨꯡꯉꯥꯏ, ꯅꯨꯡꯉꯥꯏꯔ ꯂꯣꯏꯁꯤꯟꯈ꯭ꯔꯦꯅ ꯇꯥꯛꯄꯤꯔꯛꯄ ꯊꯥꯒꯠꯆꯔꯤ꯫ ꯆꯤꯡꯈꯩ ꯌꯦꯡꯈꯣꯝ, ꯍꯦꯄꯤ ꯕꯔꯊꯗꯦꯅ ꯇꯥꯛꯄꯤꯔꯛꯄ ꯈꯣꯃꯟꯊꯦꯝ ꯔꯥꯖꯦꯟ ꯁꯔ꯫ ꯉꯁꯤꯒꯤ ꯏꯄꯤꯁꯣꯗ ꯐꯖꯩꯅ ꯇꯥꯛꯄꯤꯔꯛꯄ ꯈꯨꯔꯥꯏꯖꯝ ꯃꯦꯃꯤ꯫ ꯁꯨꯃꯤꯂꯥ ꯀꯅꯥꯅ ꯍꯥꯠꯂꯤꯅꯣ? ꯌꯦꯁ, ꯋꯥꯍꯪ ꯑꯗꯨꯒꯤ ꯄꯥꯎꯈꯨꯝꯅꯤ ꯊꯤꯒꯗꯧꯔꯤꯕꯁꯦ꯫ ꯆꯤꯡꯅꯕ ꯌꯥꯕ ꯃꯤ ꯈꯔ ꯂꯩꯔꯦ, ꯑꯁꯣꯛ ꯂꯩꯔꯦ, ꯔꯥꯀꯦꯁ ꯂꯩꯔꯦ, ꯅꯠꯇ꯭ꯔꯒ ꯔꯕꯤ꯫ ꯀꯅꯥꯅꯣ ꯍꯥꯠꯀꯗꯧꯔꯤꯁꯦ? ꯑꯁꯦꯡꯕꯗꯨꯕꯨ ꯈꯪꯃꯤꯟꯅꯁꯤ, ꯃꯌꯥꯝꯅ ꯍꯧꯖꯤꯛꯇꯒꯤ ꯒꯦꯁ ꯇꯧꯕꯤꯌꯨ꯫ ꯁꯣ, ꯊꯥꯒꯠꯆꯔꯤ ꯍꯟꯅ ꯍꯟꯅ꯫ ꯁꯥꯡꯈꯨ ꯑꯦꯂꯥꯡꯕꯝ ꯊꯥꯒꯠꯆꯔꯤ, ꯉꯁꯤ ꯂꯥꯏꯚ ꯑꯃꯨꯛ ꯌꯥꯎꯕ ꯉꯝꯖꯔꯦ, ꯌꯥꯝ ꯅꯨꯡꯉꯥꯏꯖꯩꯅ ꯇꯥꯛꯄꯤꯔꯛꯄ꯫ ꯉꯁꯤꯁꯦ ꯂꯤꯂꯥ ꯑꯅꯤ ꯍꯥꯏꯇꯥꯔꯦ, ꯂꯤꯂꯥ ꯃꯐꯝ ꯑꯅꯤ ꯆꯠꯆꯔꯨꯕꯅꯤ꯫ ꯂꯣꯏꯔꯛꯄ ꯍꯜꯂꯛꯄꯗ ꯂꯝꯕꯤꯁꯦ ꯑꯝꯇ ꯎꯗꯦ, ꯂꯩꯆꯤꯟꯅ ꯒꯥꯔꯤꯁꯦ ꯄꯔꯦꯡ ꯁꯥꯔꯒ ꯑꯩꯈꯣꯏꯒꯤ ꯀꯥꯟꯆꯤꯄꯨꯔꯗꯒꯤꯅ ꯂꯤꯂꯣꯡ ꯈꯔ ꯍꯦꯟꯗꯣꯛꯐꯥꯎꯁꯦ ꯑꯗꯨꯝ ꯒꯥꯔꯤꯁꯦ ꯀ꯭ꯌꯨꯗ ꯂꯣꯏ ꯂꯩꯍꯧꯋꯦ, ꯊꯧꯕ ꯌꯥꯗꯕ, ꯂꯩꯆꯤꯟꯁꯤꯅ ꯀꯔꯤꯝꯇ ꯎꯗꯕ ꯍꯥꯏꯇꯥꯔꯦ꯫ ꯑꯩꯁꯨ ꯅꯥꯇꯣꯟ ꯐꯨꯜꯂꯦ꯫ Thank you so much, ꯊꯥꯒꯠꯆꯔꯤ꯫ ꯄꯗꯃꯥ ꯇꯣꯡꯕ꯭ꯔꯝ, ꯋꯥꯔꯤꯁꯤ ꯃꯈꯥ ꯌꯥꯝꯅ ꯇꯥꯅꯤꯡꯉꯤ, ꯍꯌꯦꯡ ꯉꯥꯏꯕ ꯋꯥꯒꯗꯧꯔꯤ꯫ ꯍꯌꯦꯡꯁꯨ ꯑꯗꯨꯝ ꯂꯤꯂꯥ ꯂꯩ, ꯂꯦꯝꯕ ꯄꯣꯛꯐꯝ꯫ ꯑꯦꯅꯤꯋꯦ, ꯑꯗꯨꯕꯨ ꯏꯟꯁꯄꯦꯛꯇꯔ ꯇꯌꯥꯏꯗꯤ ꯁꯣꯏꯗꯅꯕꯒꯤꯗꯃꯛ ꯍꯣꯠꯅꯖꯒꯦꯅ ꯑꯗꯨꯝ ꯂꯦꯞꯆꯔꯤ꯫ ꯇꯥꯏꯕꯪ ꯃꯄꯨꯅ ꯄꯤꯅꯕꯤꯕ ꯑꯣꯏꯁꯅꯨ꯫ ꯑꯔꯤꯕꯝ ꯘꯅꯁ꯭ꯌꯥꯝ ꯁꯔꯃ, ꯁꯨꯃꯤꯂꯥ, ꯃꯔꯗꯔ ꯀꯦꯁ 1꯫ ꯑꯁꯤ ꯌꯥꯝꯅ ꯐꯖꯩ, ꯑꯗꯨꯕꯨ ꯕꯣꯏꯁ ꯍꯣꯁꯇꯦꯜꯗ ꯁꯨꯃꯤꯂꯥ ꯁꯤꯔꯝꯕꯗꯨ ꯃꯇꯧ ꯀꯔꯝꯅ ꯁꯤꯕꯅꯣ ꯉꯛꯏꯅ ꯇꯥꯛꯄꯤꯔꯤ꯫ ꯑꯆꯨꯝꯕꯅꯤ꯫ ꯅꯨꯄꯤꯒꯤ ꯍꯣꯁꯇꯦꯜ ꯑꯃꯗ ꯅꯠꯇꯕ, ꯅꯨꯄꯥꯒꯤ ꯍꯣꯁꯇꯦꯜ ꯑꯃꯗ ꯅꯨꯄꯤ ꯑꯃꯅ ꯀꯃꯥꯏꯅ ꯁꯤꯔꯝꯃꯤꯅꯣ? ꯑꯗꯨꯁꯨ ꯍꯣꯁꯇꯦꯜꯗ ꯂꯩꯕ ꯅꯠꯇꯕ꯫ ꯑꯦꯅꯤꯋꯦ, ꯑꯗꯨꯒꯤ ꯋꯥꯔꯤ ꯑꯗꯨꯅꯤ꯫ ꯑꯁꯦꯝꯕꯅꯤ, ꯊꯥꯒꯠꯆꯔꯤ ꯏꯌꯥꯝꯕ, ꯉꯁꯤꯗꯤ ꯌꯥꯝꯅ ꯉꯜꯂꯤ꯫ ꯉꯔꯥꯡꯗꯤ 2:30 ꯐꯥꯎꯕꯗ ꯉꯥꯏꯖꯕꯅꯤ, ꯂꯩꯇ꯭ꯔ ꯃꯥꯜꯂꯦ ꯈꯜꯂꯨꯕꯅꯤ, ꯅꯣꯡꯉꯥꯜꯂꯛꯄꯗ ꯂꯩꯔꯝꯃꯦ꯫ ꯑꯁꯦꯝꯕꯅꯤ, ꯃꯗꯨꯃꯛꯅꯤ ꯉꯔꯥꯡ ꯊꯣꯛꯈ꯭ꯔꯤꯁꯦ꯫ ꯇꯨꯝꯕ ꯌꯥꯈꯤꯗꯦ, ꯎꯏꯕ ꯉꯝꯈꯤꯗꯦ ꯍꯥꯏꯇꯥꯔꯦ꯫ ꯋꯥꯔꯤꯁꯦ ꯊꯕꯛꯇꯨ ꯃꯌꯥꯝ ꯇꯧ ꯂꯩꯔꯕꯅꯤꯅ ꯑꯌꯨꯛꯇꯒꯤ ꯂꯥꯏꯚ ꯄ꯭ꯔꯣꯒ꯭ꯔꯥꯝ ꯄꯨꯡ 10 ꯍꯦꯟꯅ ꯂꯥꯏꯚ ꯇꯧꯏ ꯉꯔꯥꯡ꯫ ꯑꯗꯨꯒꯤ ꯃꯇꯨꯡꯗ ꯂꯣꯏꯁꯤꯟꯕ ꯈꯣꯠꯆꯤꯟꯕ ꯃꯌꯥꯝ, ꯉꯁꯤꯗꯤ ꯂꯦꯞꯄꯒꯦ ꯀꯥꯏꯅ ꯑꯗꯨꯃꯥꯏꯅ ꯈꯟꯕꯗꯣ ꯉꯝꯗ꯭ꯔꯦ꯫ ꯑꯗꯨꯝ ꯃꯌꯥꯝꯁꯤꯅ ꯍꯪꯉꯛꯄꯗ ꯃꯃꯩ ꯊꯪꯅ ꯁꯨꯝ ꯁꯦꯝꯈꯤ꯫ ꯄꯨꯡ 3:30, 4:30, 4ꯒ ꯈꯔ ꯍꯦꯜꯂꯛꯄ ꯑꯗꯨꯋꯥꯏꯗ ꯍꯥꯏꯇꯥꯔꯦ, ꯑꯗꯨꯃꯥꯏꯅ ꯊꯥꯒꯠꯆꯈꯤꯕꯅꯤ꯫ Thank you so much, ꯊꯥꯒꯠꯆꯔꯤ ꯑꯁꯦꯡꯕꯅꯤ ꯍꯥꯏꯕꯤꯔꯛꯄꯁꯤꯒꯤꯗꯃꯛ꯫ ꯑꯗꯨꯒ ꯂꯩꯁꯥꯡꯊꯦꯝ ꯏꯈꯣꯝꯕ, ꯉꯁꯤꯗꯤ ꯈꯤꯇꯪ ꯉꯟꯈ꯭ꯔꯦ ꯊꯥꯕꯁꯦ, ꯑꯗꯨꯅ ꯇꯥꯕ ꯅꯪꯍꯧꯗ꯭ꯔꯦꯅ ꯇꯥꯛꯄꯤꯔꯦ꯫ ꯑꯗꯨꯅ ꯁꯣꯏꯗꯅ ꯑꯣꯏꯒꯅꯤ ꯃꯤ 1000 ꯌꯧꯗꯕꯁꯦ꯫ ꯏꯟꯁꯄꯦꯛꯇꯔ ꯇꯌꯥꯏꯒꯤ ꯋꯥꯔꯤ ꯁꯟꯗꯣꯛꯄꯗ ꯃꯤ 1000 ꯌꯧꯗꯕꯁꯦ ꯉꯁꯤꯅ ꯑꯍꯥꯟꯕꯅꯤ ꯍꯥꯏꯇꯥꯔꯦ꯫ ꯃꯔꯝꯗꯤ ꯉꯟꯇꯥ ꯊꯥꯗꯣꯛꯈ꯭ꯔꯕꯅꯤꯅ꯫ ꯄꯨꯔꯅꯤꯃꯥ ꯁꯦꯔꯥꯝ ꯊꯥꯒꯠꯆꯔꯤ꯫ ꯑꯟꯖꯂꯤ ꯆꯤꯡꯊꯥꯝ, ꯉꯁꯤꯒꯤ ꯂꯥꯏꯚ ꯋꯥꯔꯤꯁꯦ ꯂꯣꯏꯔꯀꯥꯟꯗ ꯇꯥꯔꯦ ꯇꯥꯛꯄꯤꯔꯦ꯫ ꯑꯗꯨꯕꯨ ꯃꯌꯥꯝ ꯁꯣꯏꯗꯅ ꯇꯥꯕꯤꯌꯨ꯫ ꯉꯔꯥꯡꯁꯨ ꯁꯟꯗꯣꯛꯈꯤꯗꯕꯗꯨꯗ ꯃꯌꯥꯝ ꯊꯥꯖꯕ ꯃꯥꯡꯂꯝꯒꯅꯤ꯫ ꯑꯃ ꯑꯣꯏꯔꯦ, ꯑꯃ ꯑꯣꯏꯔꯦ, ꯊꯥꯒꯠꯆꯔꯤ ꯆꯤꯡꯈꯩ꯫ ꯑꯗꯨꯒ ꯕꯦꯃꯂꯥ ꯀꯣꯟꯁꯝ, ꯉꯁꯤꯒꯤ ꯇꯌꯥꯏ ꯇꯥꯔꯤꯉꯩꯗ, ꯂꯣꯏꯔꯝꯗꯥꯏꯗ ꯇꯥꯖꯔꯦ ꯇꯥꯛꯄꯤꯔꯦ꯫ ꯂꯩꯁꯥꯡꯊꯦꯝ ꯏꯈꯣꯝꯕ, ꯊꯥꯒꯠꯆꯔꯤ ꯑꯃꯨꯛꯁꯨ ꯍꯟꯅ꯫ ꯁꯒꯣꯜꯁꯦꯝ ꯕꯤꯒ꯭ꯌꯥꯔꯥꯅꯤ, ꯊꯥꯒꯠꯆꯔꯤ ꯁꯥꯔ, ꯋꯥꯔꯤꯁꯤ ꯐꯖꯈ꯭ꯔꯦꯅ ꯇꯥꯛꯄꯤꯔꯛꯄ꯫ ꯊꯥꯒꯠꯆꯔꯤ꯫ ꯈꯨꯃꯨꯛꯆꯝ ꯗꯤꯅꯦꯁꯣꯔꯤ, ꯅꯨꯡꯉꯥꯏꯔꯛꯄ ꯃꯇꯥꯡꯗ ꯂꯣꯏꯁꯤꯟꯈ꯭ꯔꯦꯅ꯫ ꯔꯥꯀꯦꯁ ꯅꯥꯎꯔꯦꯝ, ꯊꯥꯒꯠꯆꯔꯤ, ꯋꯥꯔꯤꯁꯦ ꯌꯥꯝ ꯅꯨꯡꯁꯤ ꯁꯥꯔ, ꯍꯟꯅ ꯍꯟꯅ ꯊꯥꯒꯠꯆꯔꯤ ꯇꯥꯛꯄꯤꯔꯦ꯫ ꯉꯁꯤ ꯋꯥꯔꯤꯁꯦ ꯑꯗꯨꯝ ꯇꯣꯞ ꯇꯣꯞꯄ ꯋꯥꯔꯤ ꯑꯃꯅꯤ, ꯍꯦꯛ ꯋꯥꯔꯤ ꯍꯧꯔꯛꯄꯗꯒꯤ ꯍꯥꯏꯖꯕ ꯇꯥꯔꯦ꯫ ꯁꯝꯁꯟ, ꯊꯥꯒꯠꯆꯔꯤꯗ, ꯋꯥꯔꯤ ꯇꯥꯖꯕꯗ ꯌꯥꯝꯅ ꯅꯨꯡꯉꯥꯏꯖꯩꯅ ꯇꯥꯛꯄꯤꯔꯛꯄ꯫ ꯁꯅꯥꯇꯣꯝꯕ ꯌꯦꯡꯈꯣꯝ, ꯅꯨꯡꯉꯥꯏꯔꯕ ꯋꯥꯔꯤ ꯍꯥꯞꯄꯤꯔꯛꯄ ꯊꯥꯒꯠꯆꯔꯤꯅ ꯇꯥꯛꯄꯤꯔꯦ꯫ ꯁꯅꯥꯇꯣꯝꯕ ꯋꯥꯔꯤ ꯁꯥꯒꯠꯄꯗꯗꯤ ꯁꯤꯒꯦ ꯇꯧꯏ ꯍꯥꯏꯇꯥꯔꯦ꯫ ꯋꯥꯔꯤꯁꯤ ꯑꯦꯄꯤꯁꯣꯗ ꯃꯣꯔ ꯗꯦꯟ 800 ꯌꯧꯁꯤꯜꯂꯛꯀꯗꯧꯔꯕꯅꯤ꯫ ꯍꯧꯖꯤꯛꯁꯤ ꯃꯤꯌꯥꯝꯒꯤꯗꯃꯛꯇ ꯑꯩꯈꯣꯏꯅ ꯍꯣꯠꯅꯖꯔꯤꯕ ꯇꯥꯡꯀꯛꯇ ꯍꯧꯖꯤꯛ ꯐꯥꯎꯕꯗ 755 ꯍꯥꯏꯁꯤ ꯑꯔꯥꯏꯕꯗꯤ ꯅꯠꯇꯦ ꯍꯥꯏꯖꯔꯤꯕ꯫ ꯑꯗꯨꯕꯨ ꯊꯥꯒꯠꯆꯔꯤ ꯍꯥꯟꯅꯅ ꯔꯥꯀꯦꯁ, ꯑꯗꯨꯒ thank you so much Anjali, Ranjita, Chingkhei, once again. Rajesh ꯅꯥꯎꯔꯦꯝ ꯊꯥꯒꯠꯆꯔꯤ꯫ ꯁꯅꯥꯇꯣꯝꯕ, ꯏꯕꯦꯝꯃꯟ ꯗꯦꯕꯤ ꯊꯥꯒꯠꯆꯔꯤ, ꯉꯁꯤꯒꯤ ꯋꯥꯔꯤ ꯌꯥꯝꯅ ꯅꯨꯡꯉꯥꯏꯖꯩ, ꯅꯣꯡꯃ ꯅꯣꯡꯃꯒꯤ ꯑꯗꯨꯝ ꯐꯖꯩ ꯋꯥꯔꯤꯁꯦ ꯇꯥꯛꯄꯤꯔꯛꯄ꯫ ꯖꯤꯇꯦꯟ 123 ꯊꯥꯒꯠꯆꯔꯤ, ꯉꯁꯤ ꯋꯥꯔꯤ ꯇꯥꯕ꯫ ꯖꯤꯇꯦꯟ ꯉꯁꯤ ꯌꯥꯎꯕꯤꯔꯛꯏ, ꯀꯃꯥꯏꯅ ꯇꯧꯔꯤꯅꯣ? ꯌꯥꯝ ꯊꯦꯡꯀꯥꯟꯗ ꯇꯥꯕꯤꯕꯅꯤ ꯖꯤꯇꯦꯟ꯫ ꯑꯗꯨꯕꯨ ꯊꯥꯒꯠꯆꯔꯤ꯫ ꯁꯛꯍꯦꯟꯕꯤ ꯌꯨꯝꯅꯥꯝ, "Very very nice story, sir James ꯋꯥꯟ"ꯅ ꯊꯥꯒꯠꯆꯔꯤ꯫ ꯁꯨꯃꯤꯂꯥ, "ꯍꯥꯠꯂꯝꯕꯁꯦ ꯌꯥꯝ ꯅꯨꯡꯉꯥꯏꯇꯦ" ꯇꯥꯛꯄꯤꯔꯤ꯫ ꯃꯁꯤꯅꯤ ꯃꯃꯥ ꯃꯄꯥꯒꯤ ꯊꯋꯥꯏꯅꯤ ꯈꯟꯖꯕ ꯐꯤꯖꯤꯒꯤ ꯃꯅꯤ꯫ ꯊꯋꯥꯏ ꯃꯥꯡꯈ꯭ꯔꯀꯥꯟꯗꯗꯤ ꯏꯃꯨꯡ ꯃꯅꯨꯡꯅ ꯀꯔꯤ ꯑꯣꯏꯔꯝꯒꯅꯤ? ꯑꯗꯨꯒ ꯑꯁꯦꯡꯕ ꯋꯥꯔꯤꯗ ꯕꯦꯁ ꯇꯧꯕ ꯋꯥꯔꯤꯅꯤ꯫ ꯍꯟꯖꯕꯝ ꯔꯣꯁꯤꯇꯥ ꯗꯦꯕꯤ ꯊꯥꯒꯠꯆꯔꯤ꯫ "ꯀꯩꯅꯣ ꯂꯣꯏꯔꯝꯃꯤ, ꯉꯁꯥꯏꯗꯒꯤ ꯊꯤꯕ ꯈꯪꯗꯦ"ꯅ ꯇꯥꯛꯄꯤꯔꯦ꯫ ꯍꯣꯏ, ꯉꯁꯤꯁꯦ ꯉꯟꯅ ꯑꯗꯨꯝ ꯊꯥꯈ꯭ꯔꯦ, ꯄꯨꯡ 11:30꯫ ꯑꯗꯨꯅꯅꯤ꯫ ꯕꯤꯃꯣꯂꯥ ꯀꯣꯟꯁꯝ, ꯋꯥꯟꯁ ꯑꯒꯦꯟ ꯑꯃꯨꯛꯀꯁꯨ ꯊꯥꯒꯠꯆꯔꯤ꯫ ꯂꯂꯤꯇꯥ ꯅꯥꯃꯩꯔꯥꯛꯄꯝ, "ꯁꯥꯔ, ꯉꯔꯥꯡꯒꯤ ꯏꯟꯁꯄꯦꯛꯇꯔ ꯇꯌꯥꯏꯒꯤ ꯕꯦꯛꯒ꯭ꯔꯥꯎꯟ ꯁꯤꯟꯗꯨ ꯌꯥꯝꯅ ꯐꯖꯩ꯫ ꯑꯗꯨꯒ ꯅꯣꯡꯃ ꯂꯩꯆꯤꯟꯒ ꯅꯣꯡꯖꯥꯕꯤꯒ ꯄꯨꯟꯃꯤꯟꯅꯕ ꯃꯥꯜꯂꯦ" ꯇꯥꯛꯄꯤꯔꯛꯑꯦ꯫ ꯀꯔꯤ ꯍꯥꯏꯅꯤ? ꯑꯦꯅꯤꯋꯦ, ꯊꯥꯒꯠꯆꯔꯤ ꯍꯟꯅ ꯍꯟꯅ꯫ ꯗꯥ ꯖꯦꯝꯁ, ꯌꯥꯝꯅ ꯋꯥꯔꯝꯒꯅꯤ ꯂꯤꯂꯥ ꯑꯃꯨꯛ ꯆꯠꯂꯒ ꯋꯥꯔꯤ ꯑꯃꯨꯛ ꯂꯤꯕ꯫ ꯌꯥꯝ ꯋꯥꯕꯗꯤ ꯅꯠꯇꯦ, ꯅꯪꯗꯕ ꯍꯥꯏꯇꯥꯔꯦ, ꯃꯇꯝꯁꯦ ꯅꯪꯗꯕꯅꯤ꯫ ꯑꯗꯣ ꯃꯁꯤ ꯅꯪꯅꯕ ꯍꯣꯠꯅꯔꯛꯄꯗꯗꯤ ꯑꯋꯥꯕ ꯑꯣꯏꯔꯦ꯫ ꯑꯗꯨ ꯂꯤꯂꯥ ꯆꯠꯄꯗꯁꯨ ꯑꯗꯨꯝ ꯇꯦꯟꯁꯟ ꯂꯩꯔꯦ, ꯇꯌꯥꯏ ꯁꯥꯟꯅꯕꯗꯁꯨ ꯇꯦꯟꯁꯟ ꯑꯗꯨꯝ ꯂꯩꯔꯦ꯫ ꯑꯩꯅ ꯅꯨꯡꯉꯥꯏꯖꯕꯗꯤ ꯂꯤꯂꯥꯒ ꯆꯠꯇ꯭ꯔꯀꯥꯟꯗ ꯌꯥꯝ ꯐ꯭ꯔꯤ ꯑꯣꯏꯔꯀꯥꯟꯗ ꯑꯩꯅ ꯁꯦꯝꯖꯕꯗꯨꯅꯦꯕ, ꯉꯥꯏꯍꯥꯛ ꯉꯥꯏꯍꯥꯛ ꯄꯣꯊꯥꯔꯒ꯫ ꯂꯤꯂꯥꯁꯦ ꯑꯗꯨꯝ ꯆꯥꯟꯅꯔꯔꯣꯏ ꯈꯜꯂꯦ ꯊꯕꯛꯁꯦ, ꯑꯗꯨꯕꯨ ꯌꯥꯔꯤꯈꯩꯗꯤ ꯈꯔ ꯑꯗꯨꯝ ꯃꯇꯦꯛ ꯈꯔ ꯌꯥꯎꯖꯔꯝꯃꯒ, ꯑꯩꯅ ꯅꯤꯡꯖꯕ ꯃꯪꯂꯥꯟ ꯑꯃ ꯂꯩ ꯂꯤꯂꯥꯒꯤ, ꯑꯗꯨꯒ ꯃꯗꯨꯒꯤ ꯃꯇꯝꯗꯨ ꯐꯥꯎꯕ ꯈꯔ ꯌꯥꯎꯖꯔꯝꯃꯒ ꯂꯤꯂꯥꯗꯒꯤꯁꯨ ꯄꯣꯊꯥꯈꯤꯗꯣꯏꯅꯤ ꯍꯥꯏꯇꯥꯔꯦ꯫ ꯁꯣ, ꯇꯧꯖꯔꯤꯕ ꯊꯕꯛ ꯂꯣꯝꯗ ꯈꯔ ꯍꯦꯟꯅ ꯏꯟꯕ, ꯑꯗꯨꯒ ꯑꯗꯨꯃꯥꯏꯅ ꯈꯟꯕꯗꯤ ꯂꯩ꯫ ꯏꯁꯥꯁꯨ ꯐꯠꯇꯦ, ꯂꯥꯏꯅꯥꯁꯨ ꯑꯗꯨꯝ ꯐꯖ ꯐꯖꯕ ꯉꯥꯛꯇꯅꯤ꯫ ꯑꯗꯨꯕꯨ ꯑꯦꯅꯤꯋꯦ, ꯄꯨꯟꯁꯤꯗꯤ ꯍꯤꯡꯗꯕ ꯌꯥꯗꯦ, ꯆꯠꯇꯕ ꯌꯥꯗꯦ ꯄꯨꯟꯁꯤꯒꯤ ꯈꯣꯡꯊꯥꯡꯗꯤ꯫ ꯊꯥꯒꯠꯆꯔꯤ ꯍꯟꯅꯅ ꯑꯔꯤꯕꯝ ꯒꯅꯦꯁ꯭ꯌꯥꯝ ꯁꯔꯃ ꯁꯥꯔ, ꯉꯁꯤꯒꯤ ꯂꯤꯂꯥꯁꯨ ꯆꯠꯂꯤꯕ ꯉꯁꯤ ꯀꯩꯔꯥꯎꯗ, ꯑꯗꯨꯒ ꯗ꯭ꯔꯃꯥꯁꯨ ꯀꯃꯦꯟꯠ ꯇꯧꯕ ꯑꯁꯤ ꯉꯛꯏ ꯁꯥꯔ꯫ ꯂꯝꯕꯤꯁꯨ ꯂꯩꯆꯤꯟ ꯌꯥꯝꯅ ꯊꯥꯏ, ꯇꯥꯛꯄꯤꯔꯤ ꯒꯥꯔꯤ ꯃꯆꯥ ꯊꯧꯕ ꯉꯝꯗꯦꯅ꯫ ꯆꯨꯝꯕꯅꯤ꯫ ꯑꯁꯦꯡꯕꯗꯤ ꯀꯩꯔꯥꯎꯗꯒꯤ ꯑꯩꯅ ꯁꯟꯇ꯭ꯔꯣꯛꯂꯣꯝꯗ ꯑꯗꯨꯝ ꯐꯥꯎꯔ ꯆꯠꯈ꯭ꯔꯗꯤ ꯑꯗꯨꯝ ꯌꯥꯔꯕꯅꯤ꯫ ꯑꯗꯣꯝ ꯅꯥꯀꯟꯗ ꯑꯩꯅ ꯂꯩꯆꯤꯟ ꯌꯥꯝ ꯊꯥꯔꯝꯒꯅꯦꯅ ꯈꯜꯂꯀꯥꯟꯗ ꯁꯣꯝꯗ ꯏꯝꯐꯥꯜ ꯂꯣꯝꯗꯒꯤ ꯆꯠꯂꯦ ꯍꯥꯏꯇꯥꯔꯦ꯫ ꯐꯥꯎꯔꯒ ꯁꯣꯝꯗꯒꯤ ꯀꯣꯡꯕꯔꯣꯝꯗꯒꯤ ꯆꯠꯂꯦ, ꯎꯆꯦꯛꯀꯣꯟꯂꯣꯝꯗꯒꯤ, ꯑꯗꯩ ꯃꯊꯪ ꯃꯊꯪ ꯆꯠꯂꯦ꯫ ꯑꯗꯣꯝꯗꯅ ꯍꯦꯟꯅ ꯁꯥꯊꯤꯔꯝꯃꯦ꯫ ꯊꯧꯕ ꯉꯝꯗꯗꯅ ꯒꯥꯔꯤ ꯈꯥꯝꯃ ꯂꯩ ꯍꯥꯏꯇꯥꯔꯦ꯫ Thank you so much, sir, ꯍꯥꯏꯕꯤꯔꯛꯄ ꯑꯗꯨ ꯌꯥꯝ ꯆꯦꯛꯁꯤꯟꯅꯤꯡꯉꯥꯏꯅꯤ꯫ ꯂꯩꯆꯤꯟ ꯊꯥꯔꯤꯉꯩꯗ ꯒꯥꯔꯤ ꯊꯧꯕ, ꯁꯤꯅ ꯒꯥꯔꯤ ꯎꯗꯗꯅ ꯊꯦꯡꯖꯅꯤꯡꯉꯥꯏ ꯊꯣꯛꯄ, ꯑꯗꯨꯒ ꯑꯦꯛꯁꯤꯗꯦꯟ ꯊꯣꯛꯅꯤꯡꯉꯥꯏ ꯃꯆꯥꯛ ꯌꯥꯝ ꯑꯣꯏ꯫ ꯏꯕꯦꯝꯃ ꯗꯦꯕꯤ, ꯊꯥꯒꯠꯆꯔꯤ ꯁꯥꯔ, ꯑꯩꯗꯤ ꯃꯣꯔꯅꯤꯡꯗ ꯇꯥꯈꯤ ꯉꯔꯥꯡꯒꯤ, ꯐꯖꯅ ꯊꯦꯡꯕ ꯐꯥꯎꯕ꯫ Anyway, thank you so much ꯇꯥꯕꯤꯕꯗꯨꯒꯤꯗꯃꯛ ꯍꯟꯅ ꯍꯟꯅ ꯊꯥꯒꯠꯆꯔꯤ꯫ ꯁꯅꯥꯇꯣꯝꯕ ꯌꯦꯡꯈꯣꯝ, ꯍꯟꯖꯕꯝ ꯔꯣꯁꯤꯇꯥ, ꯄ꯭ꯔꯣꯒ꯭ꯔꯥꯝ ꯑꯗꯨꯃꯛ ꯇꯥꯖꯩ꯫ ꯀꯣꯃꯦꯟ ꯄꯤꯖꯗ꯭ꯔꯁꯨ ꯇꯥꯛꯄꯤꯔꯦ, ꯊꯥꯒꯠꯆꯔꯤ ꯇꯥꯕꯤꯕꯒꯤꯗꯃꯛ, ꯌꯥꯝ ꯅꯨꯡꯉꯥꯏꯖꯩ꯫ ꯀꯣꯃꯦꯟ ꯄꯤꯕꯤꯗꯕ ꯑꯗꯨꯝ ꯇꯥꯔ ꯇꯥꯔꯒ ꯂꯩꯕ ꯀꯌꯥ ꯃꯔꯨꯝ ꯌꯥꯎꯔꯤ ꯍꯥꯏꯕꯁꯦ ꯃꯔꯛ ꯃꯔꯛꯇ ꯈꯪꯍꯟꯕꯤꯔꯛꯄꯁꯤꯁꯨ ꯌꯥꯝ ꯅꯨꯡꯉꯥꯏꯖꯩ꯫ ꯑꯗꯨꯒ ꯊꯥꯒꯠꯆꯔꯤ ꯍꯟꯅ ꯍꯟꯅ꯫ ꯏꯁꯩ ꯑꯃꯇꯪ ꯈꯣꯡꯖꯒꯦ, ꯉꯥꯏꯍꯥꯛꯇꯪ ꯁꯣꯔ ꯍꯣꯟꯖꯕꯒꯤ ꯇꯥꯟꯖꯥ ꯍꯥꯏꯖꯕ ꯇꯥꯔꯦ꯫ ꯑꯗꯨꯒ ꯏꯁꯩꯁꯤꯒꯤ ꯃꯇꯨꯡꯗ ꯑꯃꯨꯛ ꯍꯟꯅ ꯂꯥꯛꯆꯒꯦ꯫ ꯌꯥꯝꯅ ꯌꯥꯡꯅ ꯃꯌꯥꯝ ꯉꯥꯏꯍꯥꯛꯇꯪ ꯇꯥꯃꯤꯟꯅꯁꯤ꯫ ꯉꯁꯤ ꯏꯟꯁꯄꯦꯛꯇꯔ ꯇꯌꯥꯏꯒꯤ ꯃꯅꯨꯡꯗ ꯃꯌꯥꯝꯅ ꯈ꯭ꯋꯥꯏꯗꯒꯤ ꯄꯥꯝꯅ ꯇꯥꯕꯤꯕ ꯏꯁꯩ ꯌꯦꯅꯤꯡ ꯍꯨꯜꯂꯛꯂꯦ ꯏꯁꯩꯁꯤ ꯃꯇꯦꯛ ꯑꯃꯇꯪ ꯈꯨꯗꯣꯜ ꯇꯝꯖꯒꯦ꯫ ꯁꯤ ꯃꯇꯨꯡꯗ ꯑꯃꯨꯛ ꯃꯌꯥꯝꯒꯤ ꯀꯣꯃꯦꯟ ꯄꯥꯖꯒꯦ꯫ ꯇꯥꯕꯤꯔꯕ ꯃꯇꯨꯡꯗ ꯃꯌꯥꯝꯅ ꯀꯔꯤ ꯀꯔꯤ ꯍꯥꯏꯕꯤꯅꯤꯡꯕ ꯍꯥꯏꯕꯤꯔꯛꯆꯩ꯫ ꯏꯁꯩꯁꯤ ꯁꯩꯔꯦꯡꯕ ꯁꯇ꯭ꯌ ꯅꯤꯉꯣꯝꯕꯝ, ꯃ꯭ꯌꯨꯖꯤꯛꯇ ꯕꯤꯅꯣꯗ ꯀꯨꯃꯥꯔ ꯁꯔꯃ꯫ ꯑꯩ ꯏꯁꯥꯃꯛꯀꯤ ꯈꯣꯟꯖꯦꯜꯗꯅꯤ ꯈꯨꯗꯣꯜ ꯇꯝꯖꯔꯤ꯫ ꯇꯥꯕꯤꯔꯤꯕꯁꯤꯡ ꯃꯌꯥꯝ ꯄꯨꯝꯅꯃꯛꯇ ꯗꯦꯗꯤꯀꯦꯠ ꯇꯧꯖꯔꯤ꯫ ꯀꯠꯊꯣꯛꯆꯕ ꯏꯁꯩ ꯌꯦꯅꯤꯡ ꯍꯨꯜꯂꯛꯂꯦ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯅꯤꯡ ꯍꯨꯜꯂꯛꯂꯦ ꯑꯩꯒꯤ ꯊꯃꯣꯏꯁꯦ꯫ ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯐꯝꯕꯟꯗꯁꯨ ꯍꯩꯔꯛꯂꯦ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯐꯝꯕꯟꯗꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ, ꯃꯤꯀꯨꯞ ꯑꯃꯠꯇꯁꯨ ꯀꯥꯎꯕ ꯉꯝꯗꯔꯦ ꯅꯪꯕꯨ, ꯅꯪꯕꯨ꯫ ꯌꯦꯡꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯐꯖꯔꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ, ꯅꯪꯒꯤ ꯌꯥꯊꯪ ꯑꯃꯕꯨ ꯐꯪꯅꯕ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ, ꯅꯪꯒꯤ ꯌꯥꯊꯪ ꯑꯃꯕꯨ ꯐꯪꯅꯕ꯫ ꯊꯃꯣꯏ ꯀꯤꯁꯤ ꯊꯣꯛꯇꯨꯅ ꯄꯤꯔꯒꯦ ꯅꯐꯝꯗ, ꯅꯐꯝꯗ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯊꯥꯒꯠꯆꯔꯤ꯫ ꯍꯥꯟꯅꯅ ꯊꯦꯡꯕ ꯐꯥꯎꯕꯗ ꯄꯨꯝꯅꯃꯛ ꯇꯥꯕꯤꯔꯤꯕꯁꯤꯡ, ꯏꯟꯁꯄꯦꯛꯇꯔ ꯇꯩ ꯇꯥꯔꯤꯉꯩꯗ 1K ꯌꯧꯈꯤꯗꯦ, ꯑꯗꯣ ꯀꯣꯃꯦꯟ ꯄꯥꯔꯀꯥꯟꯗ 1K ꯌꯧꯕꯤꯔꯦ꯫ Thank you so much, ꯊꯥꯒꯠꯆꯔꯤ꯫ ꯖꯤꯇꯦꯟ123, ꯉꯁꯤꯁꯦ ꯏꯟꯗꯣꯝꯆꯥ ꯑꯃ ꯂꯩꯈꯤꯗꯕꯒꯤ ꯄꯣꯠꯂꯣꯏꯕ ꯌꯥꯎꯔꯨꯕꯒꯤ ꯇꯨꯝꯕ ꯌꯥꯗ꯭ꯔꯦ, ꯑꯗꯨꯅꯤ ꯂꯥꯏꯚ ꯌꯥꯎꯕꯅꯦꯅ ꯇꯥꯛꯄꯤꯔꯦ꯫ ꯑꯃꯕꯨ ꯑꯣꯏꯔꯦ, ꯑꯃꯕꯨ ꯑꯣꯏꯔꯦ, thank you so much, ꯊꯥꯒꯠꯆꯔꯤ꯫ ꯖꯤꯇꯦꯟ ꯅꯤꯡꯊꯧꯖꯝ, ꯕꯦ ꯂꯥꯡꯕꯝ 1K ꯌꯧꯕꯒꯤꯗꯃꯛ ꯊꯥꯒꯠꯄꯤꯔꯦ꯫ So, Rajesh Naorem, thank you so much. ꯉꯁꯤꯗꯤ ꯀꯩꯅꯣꯁꯤ ꯅꯣꯡꯁꯨ ꯇꯥꯕ ꯍꯧꯔꯦꯅ꯫ ꯍꯣꯏ, ꯏꯝꯐꯥꯜꯗ ꯅꯣꯡ ꯈꯔ ꯃꯆꯤꯠ ꯃꯆꯤꯠ ꯇꯥꯕ ꯊꯦꯡꯅꯖꯔꯝꯃꯤ꯫ Anyway, thank you so much, Rajesh ꯅꯥꯎꯔꯦꯝꯒꯤ ꯖꯒꯥꯅ ꯀꯗꯥꯏꯋꯥꯏꯗꯅꯣ ꯍꯥꯏꯕꯗꯤ ꯈꯪꯗ꯭ꯔꯦ꯫ ꯑꯗꯨꯕꯨ ꯊꯥꯒꯠꯆꯔꯤ ꯌꯥꯏꯐ ꯚꯤ ꯆꯅꯨ꯫ ꯏꯁꯩꯁꯤ ꯐꯖꯩ, ꯅꯨꯡꯁꯤꯌꯦ ꯇꯥꯛꯄꯤꯔꯦ꯫ Thank you so much, ꯏꯁꯩ ꯅꯨꯡꯁꯤ ꯇꯥꯛꯄꯤꯔꯛꯄ꯫ ꯁꯅꯥꯍꯦꯟꯕꯤ, ꯊꯥꯒꯠꯆꯔꯤ꯫ ꯁꯅꯥꯇꯣꯝꯕ ꯌꯦꯡꯈꯣꯝ, ꯊꯥꯒꯠꯆꯔꯤ꯫ ꯑꯔꯨꯅꯤ ꯑꯀꯣꯏꯖꯝ, ꯉꯔꯥꯡ ꯖꯦꯅꯦꯃꯤꯛ ꯁꯅꯥ ꯊꯦꯡꯅꯩ, ꯆꯥ ꯊꯛꯃꯤꯟꯅꯩ꯫ ꯑꯣꯀꯦ꯫ ꯋꯥꯔꯤ ꯁꯥꯟꯅꯕ ꯎꯔ ꯃꯥꯜꯂꯦ꯫ ꯖꯦꯅꯦꯃꯤꯛ ꯁꯅꯥ ꯉꯔꯥꯡ ꯊꯧꯔꯝ ꯌꯥꯎꯕ ꯂꯥꯛꯑꯦ, ꯑꯗꯨꯒ ꯑꯊꯦꯡꯕ ꯐꯥꯎꯕ ꯑꯗꯨꯝ ꯂꯩꯕꯤ꯫ ꯊꯥꯒꯠꯆꯔꯤ, ꯕꯦ ꯂꯥꯡꯕꯝ, ꯌꯦꯅꯤꯡꯍꯣꯜꯂꯛꯑꯦ ꯉꯁꯥꯏ ꯁꯛꯄꯤꯕ ꯅꯨꯡꯉꯥꯏꯅ ꯇꯥꯛꯄꯤꯔꯛꯄ꯫ ꯌꯨꯝꯅꯥꯝ ꯒꯦꯃꯔ, ꯊꯥꯒꯠꯆꯔꯤ, ꯅꯥꯏꯁ ꯁꯣꯡ꯫ ꯅꯤꯚꯥꯔꯥꯅꯤ ꯂꯩꯃꯄꯣꯛꯄꯝ, ꯁꯥꯔ ꯋꯥꯔꯤ ꯐꯖꯩꯅ ꯇꯥꯛꯄꯤꯔꯛꯄ, thank you so much, madam. ꯌꯥꯝ ꯅꯨꯡꯉꯥꯏꯖꯩ꯫ ꯕꯤꯃꯣꯂꯥ ꯀꯣꯟꯁꯝ, ꯁꯅꯥꯍꯦꯟꯕꯤ, ꯋꯥꯟꯁ ꯑꯒꯦꯟ꯫ ꯑꯗꯨꯒ ꯑꯟꯖꯂꯤ ꯆꯤꯡꯊꯥꯝ, thank you so much. ꯃꯤ ꯏꯔꯤꯕꯁꯤꯡꯁꯦ ꯑꯌꯥꯝꯕ ꯀꯣꯃꯦꯟ ꯏꯔꯤꯁꯤꯗꯤ ꯃꯤ ꯍꯣꯡꯗ꯭ꯔꯦ ꯍꯥꯏꯇꯥꯔꯦ, ꯀꯣꯃꯦꯟ ꯍꯟꯖꯟ ꯍꯟꯖꯜꯂ ꯂꯩꯔꯦ꯫ ꯑꯗꯨꯕꯨ ꯀꯩꯁꯨ ꯀꯥꯏꯕ ꯂꯩꯇꯦ, ꯊꯥꯒꯠꯆꯔꯤ꯫ ꯑꯊꯦꯡꯕ ꯐꯥꯎꯕꯗ ꯑꯗꯣꯝꯒꯤ ꯊꯃꯣꯏꯗꯒꯤ ꯊꯣꯛꯂꯛꯄ ꯋꯥꯈꯜꯂꯣꯟꯁꯤꯡ ꯐꯣꯡꯗꯣꯛꯄꯤꯔꯛꯄ, ꯍꯥꯏꯕꯤꯔꯛꯄ ꯑꯁꯤꯒꯤꯗꯃꯛ ꯊꯥꯒꯠꯆꯔꯤ ꯍꯟꯅ꯫ ꯍꯦꯃꯂꯇꯥ ꯁꯥꯔ, ꯌꯥꯝꯅ ꯋꯥꯕꯤꯔꯝꯒꯅꯤ꯫ ꯑꯩꯈꯣꯏ ꯃꯌꯥꯝ ꯅꯨꯡꯉꯥꯏꯅꯕ ꯍꯣꯠꯅꯕꯗ ꯍꯥꯟꯅ ꯇꯥꯛꯄꯤꯔꯛꯏ, ꯄꯣꯊꯥꯕ ꯁꯪꯗ꯭ꯔꯦꯅ꯫ ꯍꯦꯃꯂꯇꯥ, ꯀꯔꯤ ꯍꯥꯏꯗꯣꯏꯅꯣ? ꯋꯥꯕꯗꯤ ꯅꯠꯇꯦ, ꯃꯁꯤ ꯑꯩꯒꯤ ꯏꯊꯧꯅꯤ ꯍꯥꯏꯕ ꯇꯥꯏ꯫ ꯆꯤꯜꯂ ꯆꯤꯜꯂꯒꯁꯨ ꯑꯗꯨꯝ ꯅꯨꯡꯉꯥꯏ, ꯆꯤꯜꯂ ꯆꯤꯜꯂꯒꯁꯨ ꯑꯗꯨꯝ ꯄꯥꯈꯠꯂꯤ, ꯀꯤꯕꯁꯨ ꯌꯥꯎꯏ, ꯋꯥꯖꯕꯁꯨ ꯌꯥꯎꯏ, ꯅꯪꯉꯣꯏꯗ꯭ꯔꯅ ꯈꯟꯕꯁꯨ ꯌꯥꯎꯏ꯫ ꯑꯗꯨꯕꯨ ꯃꯁꯤꯅ ꯏꯊꯧ ꯑꯃ ꯆꯤꯜꯂꯒ ꯂꯩꯕꯁꯤꯁꯨ ꯑꯃꯔꯣꯝꯗꯗꯤ ꯅꯨꯡꯉꯥꯏꯖꯅꯤ꯫ ꯑꯗꯨꯒ ꯆꯤꯜꯂꯝꯕꯗꯒꯤ ꯉꯝꯈꯤꯕꯗꯣ, ꯍꯥꯏꯕꯗꯤ ꯕꯣꯝ ꯄꯣꯈꯥꯏꯔꯝꯗꯥꯏꯗ ꯀꯥꯎꯟ ꯗꯥꯎꯟ ꯇꯧꯔꯛꯄꯗꯣ, 7, 6, 5, 4, 3, 2, 1 ꯑꯅ ꯄꯣꯈꯥꯏꯔꯝꯗꯥꯏꯗ ꯄꯠ ꯇꯧꯔꯒ ꯕꯣꯝ ꯀꯟꯕꯗꯣ, ꯑꯗꯨꯒꯨꯝꯕꯅꯦꯅ ꯈꯜꯂꯦ ꯍꯥꯏꯇꯥꯔꯦ꯫ ꯄꯨꯝꯅꯃꯛ ꯅꯪꯅꯕ ꯍꯣꯠꯅꯕꯒꯤ ꯅꯨꯡꯉꯥꯏꯕ, ꯍꯣꯏ, ꯇꯦꯟꯁꯟꯕꯨꯗꯤ ꯑꯗꯨꯝ ꯈꯔ ꯂꯩꯖꯥꯠꯅꯤ꯫ ꯁꯅꯥ ꯌꯥꯟꯕꯤ ꯁ꯭ꯋꯔ ꯉꯁꯤꯒꯤ ꯂꯣꯏꯔꯝꯗꯥꯏꯗ ꯇꯥꯖꯔꯤ, ꯍꯧꯖꯤꯛ ꯑꯃꯨꯛ ꯃꯀꯣꯛꯇꯒꯤ ꯇꯥꯖꯔꯒꯦ꯫ ꯉꯔꯥꯡꯗꯤ ꯇꯨꯝꯕ ꯌꯥꯈꯤꯗꯦ, ꯇꯌꯥꯏ ꯉꯥꯏꯕꯗꯅ꯫ ꯊꯥꯒꯠꯆꯔꯤ ꯁꯅꯥ ꯌꯥꯟꯕꯤ, ꯑꯩꯁꯨ ꯇꯌꯥꯏ ꯁꯥꯟꯅꯈꯤꯗꯕꯒꯤ ꯉꯔꯥꯡ ꯌꯥꯝꯅ ꯋꯥꯈꯤ꯫ ꯑꯗꯨꯕꯨ, ꯃꯇꯦꯛ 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 ꯁꯦꯝꯃꯒ ꯑꯩꯅ ꯃꯁꯤ ꯊꯥꯗꯗꯤ ꯊꯥꯒꯠꯀꯦꯀꯣ ꯉꯁꯤꯒꯤꯅ꯫ ꯑꯗꯨꯅ ꯄꯨꯡ 4 ꯇꯥꯏ ꯍꯥꯏꯇꯥꯔꯦ, ꯄꯨꯡ 1:30ꯗꯩ ꯐꯝꯕꯅꯤ, ꯄꯨꯡ 4꯫ ꯑꯩꯅ ꯂꯥꯏꯚꯇꯤ ꯇꯧꯔꯔꯣꯏꯅ ꯑꯗꯨꯝ ꯈꯜꯂꯦ, ꯑꯩ ꯔꯦꯀꯣꯔꯠ ꯑꯗꯨꯝ ꯇꯧꯔꯦ꯫ ꯑꯃꯔꯣꯝꯗꯗꯤ ꯑꯩꯅ ꯂꯣꯏ ꯁꯦꯡꯅ ꯍꯥꯏꯗꯣꯏꯅꯤ, ꯐꯔꯤꯔꯥ ꯐꯠꯇ꯭ꯔꯤꯔꯥꯗꯤ ꯈꯪꯗ꯭ꯔꯦ꯫ ꯑꯗꯣ ꯑꯃꯨꯛꯁꯨ ꯉꯥꯏꯍꯥꯛ ꯑꯃꯨꯛ ꯎꯏ, ꯉꯥꯏꯍꯥꯛꯁꯨ ꯑꯃꯨꯛ ꯂꯩꯔ ꯑꯃꯨꯛ ꯁꯦꯝꯃꯤ, ꯉꯥꯏꯍꯥꯛ ꯂꯩꯔ꯫ ꯑꯗꯨ ꯁꯣꯏꯗꯅꯕ ꯑꯗꯨꯝ ꯉꯔꯥꯡꯒꯤ ꯑꯦꯄꯤꯁꯣꯗꯇꯨ ꯂꯣꯏꯅ ꯁꯦꯝꯖꯈ꯭ꯔꯦ꯫ ꯑꯗꯨꯒ ꯌꯥꯝ ꯅꯨꯡꯉꯥꯏꯖꯔꯤꯗꯤ ꯃꯌꯥꯝꯅ ꯊꯦꯡꯉꯁꯨ ꯊꯦꯡꯅ ꯁꯟꯗꯣꯛꯄꯗꯣ ꯅꯣꯡꯉꯥꯜꯂꯀꯥꯟꯗ ꯂꯣꯏ ꯇꯥꯕꯤꯈꯤꯕꯗꯣ, ꯑꯗꯨ ꯌꯥꯝ ꯅꯨꯡꯉꯥꯏꯖꯩ꯫ ꯑꯗꯨꯒ ꯔꯟꯕꯤꯔ ꯊꯣꯉꯥꯝ, ꯊꯥꯒꯠꯆꯔꯤ ꯁꯥꯔ, ꯊꯧꯕꯥꯜ ꯈꯦꯇ꯭ꯔꯤ ꯂꯩꯀꯥꯏꯒꯤ ꯂꯤꯂꯥꯗꯨ ꯌꯦꯡꯉꯦ, ꯐꯖꯩꯅ ꯇꯥꯛꯄꯤꯔꯦ꯫ Thank you so much. ꯊꯥꯒꯠꯆꯔꯤ ꯕ꯭ꯔꯣꯖꯦꯟ ꯃꯣꯏꯔꯥꯡꯊꯦꯝ꯫ ꯉꯔꯥꯡ ꯍꯥꯏꯕꯗꯨ ꯋꯥꯈꯤ, ꯂꯥꯛꯂꯔꯣꯏꯗ꯭ꯔꯥ ꯍꯥꯏꯅ ꯇꯨꯝꯂꯦ, ꯐꯣꯟ ꯌꯦꯡꯂꯦ ꯌꯦꯡꯂꯒ ꯂꯩꯅ ꯇꯥꯛꯄꯤꯔꯦ꯫ ꯀꯌꯥꯗ ꯅꯨꯡꯁꯤꯈ꯭ꯔꯕꯅꯣ ꯍꯥꯏꯕꯤꯔꯛꯄ, ꯑꯗꯨꯒ ꯕ꯭ꯔꯣꯖꯦꯟ ꯃꯣꯏꯔꯥꯡꯊꯦꯝꯅ ꯇꯥꯛꯄꯤꯔꯛꯄꯗ ꯑꯩꯁꯦ ꯌꯥꯝ ꯉꯛꯆꯩ꯫ ꯉꯔꯥꯡ ꯑꯗꯨ ꯃꯅꯤꯄꯨꯔꯒꯤꯗ ꯃꯁꯛ ꯃꯃꯤꯡ ꯅꯥꯏꯕ ꯃꯤꯁꯤꯡ ꯍꯥꯏꯇꯥꯔꯦ, ꯑꯍꯤꯡꯗ ꯐꯣꯟ ꯇꯧꯔꯛꯑꯦ ꯍꯥꯏꯇꯥꯔꯦ, ꯄꯨꯡ 1:30, 2 ꯇꯥꯕꯗ ꯇꯧꯔꯛꯑꯦꯕ꯫ "ꯀꯃꯥꯏꯅ ꯇꯧꯕꯅꯣ ꯊꯤꯕ ꯈꯪꯗ꯭ꯔꯦꯅꯦꯍꯦ" ꯇꯧꯔ ꯇꯧꯔꯛꯑꯦꯕ꯫ ꯑꯩꯈꯣꯏꯗꯤ ꯇꯨꯝꯕꯗ ꯇꯥꯖꯔꯤꯅꯤ, ꯅꯪꯒꯤ ꯐꯖꯕ ꯐꯖꯗꯕ ꯑꯗꯨ ꯑꯗꯥ ꯅꯠꯇꯦ, ꯄꯨꯝꯁꯨꯝ ꯁꯨꯝꯈ꯭ꯔꯦ ꯑꯗꯨꯅ ꯍꯥꯏꯗꯅ ꯑꯗꯨꯃꯥꯏꯅ ꯍꯥꯏꯕꯤꯔꯛꯄꯗꯣ ꯌꯥꯝ ꯅꯨꯡꯉꯥꯏꯕ ꯐꯥꯎꯋꯤ꯫ ꯑꯗꯨꯕꯨ ꯇꯁꯦꯡꯅꯃꯛꯀꯤꯗꯤ ꯊꯕꯛꯅ ꯌꯥꯈꯤꯗꯕꯅꯤ꯫ ꯑꯗꯨꯕꯨ ꯆꯤꯜꯂꯁꯨ ꯆꯤꯟꯅ ꯃꯌꯥꯝꯅ ꯑꯃꯨꯛ ꯇꯥꯕꯤꯈꯤꯕꯗꯣ, ꯑꯗꯨꯃꯨꯛ ꯅꯨꯡꯉꯥꯏꯕ ꯂꯩꯇ꯭ꯔꯦ꯫ ꯊꯥꯒꯠꯆꯔꯤ ꯍꯟꯅ ꯍꯟꯅ꯫ ꯑꯗꯨꯒ ꯔꯥꯅꯤꯕꯂꯥ ꯂꯩꯁꯥꯡꯊꯦꯝ, ꯇꯥꯎꯔꯦꯝ ꯄ꯭ꯔꯃꯣ, ꯊꯥꯒꯠꯆꯔꯤ꯫ ꯂꯝꯕꯤꯗ ꯀꯣꯏꯅ ꯆꯠꯂꯛꯄꯗ ꯆꯤꯡꯁꯥꯡ ꯄꯔꯦꯡ, ꯆꯤꯡꯒꯤ ꯅꯥꯄꯣꯝ, ꯆꯤꯡ ꯆꯠꯄꯗ ꯍꯥꯏꯇꯥꯔꯦ, ꯖꯨꯔꯨꯞ ꯖꯨꯔꯨꯞ, ꯀꯔꯤ ꯍꯥꯏꯗꯣꯏꯅꯣ, ꯄꯨꯂꯞ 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 ꯄꯨꯜꯂꯒ ꯆꯠꯄ ꯈ꯭ꯔꯤꯁꯇꯤꯌꯥꯟ ꯙꯔꯃꯕꯨ ꯆꯠꯄꯁꯤꯡꯅ ꯈ꯭ꯔꯤꯁꯃꯥꯁꯀꯤ ꯀꯨꯝꯍꯩꯅꯤ ꯍꯥꯏꯗꯨꯅ ꯐꯤꯖꯣꯜ ꯐꯖ ꯐꯖꯕ ꯁꯦꯠꯇꯅ ꯃꯩꯒꯤ ꯃꯩꯉꯥꯟꯗꯒ ꯀꯣꯏꯆꯠ ꯆꯠꯍꯧꯕꯒ ꯎꯔꯛꯑꯦ ꯌꯥꯝꯅ꯫ ꯉꯁꯤꯗꯤ ꯐꯥꯎꯔ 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 ꯆꯠꯄꯗ ꯌꯥꯝ ꯅꯨꯡꯁꯤꯕꯖꯥꯠꯅꯤ ꯈ꯭ꯔꯤꯁꯃꯥꯁ꯫ ꯑꯩꯈꯣꯏꯅ ꯈ꯭ꯔꯤꯁꯇꯤꯌꯥꯟ ꯙꯔꯃ ꯆꯠꯂꯨꯗ꯭ꯔꯒꯁꯨ, ꯑꯗꯨꯒ ꯈ꯭ꯔꯤꯁꯇꯤꯌꯥꯟ ꯙꯔꯃ ꯆꯠꯂꯤꯕꯁꯤꯡꯒꯤ ꯈ꯭ꯔꯤꯁꯃꯥꯁꯀꯤ ꯃꯅꯨꯡ ꯍꯥꯏꯕ ꯇꯥꯔꯦ, ꯅꯨꯃꯤꯠ 5ꯅꯤ꯫ ꯑꯗꯨꯅ ꯃꯁꯤ ꯐꯥꯎꯕꯒꯤ ꯃꯅꯨꯡꯗ ꯄꯥꯡꯊꯣꯛꯂꯤꯕꯁꯦ ꯌꯥꯝ ꯅꯨꯡꯁꯤꯕꯖꯥꯠꯅꯤ꯫ ꯑꯗꯣ ꯑꯩꯈꯣꯏ ꯄꯨꯝꯅꯃꯛꯅꯁꯨ ꯏꯀꯥꯏ ꯈꯨꯝꯅꯕ ꯃꯐꯝ ꯊꯣꯛꯏ꯫ Thank you so much꯫ ꯊꯥꯒꯠꯆꯔꯤ ꯄꯨꯝꯅꯃꯛ ꯈ꯭ꯔꯤꯁꯇꯤꯌꯥꯟ ꯙꯔꯃ ꯆꯠꯂꯤꯕꯁꯤꯡ ꯃꯌꯥꯝ꯫ ꯍꯟꯅ ꯍꯟꯅ ꯃꯦꯔꯤ ꯈ꯭ꯔꯤꯁꯃꯥꯁ, ꯑꯗꯨꯒ advance Happy New Year꯫ Thank you so much꯫ ꯊꯥꯒꯠꯆꯔꯤ ꯑꯩꯈꯣꯏꯒꯤꯁꯨ ꯅ꯭ꯌꯨ ꯌꯔꯒꯤꯗꯃꯛ, ꯑꯗꯨꯒ ꯕꯥꯏ ꯕꯥꯏꯒꯤꯗꯃꯛ꯫ ꯑꯈꯟꯅꯕ ꯑꯩꯒꯤ ꯂꯩꯖꯔꯤꯕ, ꯃꯇꯤꯛ ꯆꯥꯖꯗ꯭ꯔꯕ ꯑꯩꯒꯤ ꯂꯩꯖꯔꯤꯕ ꯁ꯭ꯇꯥꯐꯁꯤꯡꯒ ꯂꯣꯏꯅꯅ ꯃꯈꯜ ꯃꯊꯦꯜ ꯀꯌꯥꯒꯤ ꯊꯧꯔꯝ ꯇꯧꯅꯅꯕ ꯑꯩꯈꯣꯏ ꯍꯣꯠꯅꯖꯔꯤ, ꯁꯦꯝ ꯁꯥꯖꯔꯤ꯫ ꯑꯗꯣ ꯑꯩꯈꯣꯏꯅ ꯇꯧꯖꯔꯛꯄꯁꯤꯡ ꯃꯌꯥꯝ ꯁꯔꯨꯛ ꯌꯥꯃꯤꯟꯅꯁꯤ, ꯀꯞꯃꯤꯟꯅꯁꯤ, ꯅꯣꯛꯃꯤꯟꯅꯁꯤ ꯄꯨꯟꯅ꯫ ꯀꯩ ꯍꯥꯏꯗꯣꯏꯅꯣ, ꯀꯞꯄꯗꯤ ꯑꯋꯥꯕꯒꯤ ꯅꯠꯇꯦ, ꯅꯨꯡꯉꯥꯏꯕꯒꯤ ꯀꯞꯄꯗꯣ꯫ ꯁꯣ, ꯊꯥꯒꯠꯆꯔꯤ ꯍꯟꯅ ꯍꯟꯅ ꯑꯀꯣꯏꯖꯝ ꯑꯔꯨꯅꯤ꯫ ꯁꯅꯥꯇꯣꯝꯕ ꯌꯦꯡꯈꯣꯝ ꯊꯥꯒꯠꯆꯔꯤ꯫ ꯅꯣꯡꯁꯨ ꯊꯤꯂꯤ ꯊꯤꯂꯤ ꯇꯥꯕꯒ ꯏꯁꯩ ꯑꯁꯤꯒ ꯌꯥꯝꯅ ꯆꯥꯟꯅꯩ꯫ Thank you so much꯫ ꯅꯣꯡꯁꯤ ꯉꯔꯥꯡꯗꯒꯤ ꯈꯔ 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 ꯃꯅꯤꯄꯨꯔꯒꯤ ꯃꯐꯝꯗ ꯈꯔ ꯈꯔ ꯑꯗꯨꯝ ꯇꯥꯏ꯫ ꯁꯥꯔ, ꯉꯁꯤꯒꯤ ꯏꯄꯤꯁꯣꯗꯁꯤ ꯌꯥꯝꯅ ꯐꯖꯩ, ꯑꯗꯨꯕꯨ ꯁꯨꯃꯤꯂꯥꯒꯤ ꯈꯨꯁꯤꯁꯤ ꯌꯥꯝꯅ ꯅꯨꯡꯉꯥꯏꯇꯦ꯫ ꯑꯁꯤꯒꯨꯝꯕ ꯊꯧꯗꯣꯛꯁꯤ ꯃꯃꯥ ꯃꯄꯥ ꯑꯣꯏꯕꯁꯤꯡꯅ ꯈꯥꯡꯕ ꯉꯝꯒꯅꯤ? ꯀꯔꯝꯅ ꯈꯥꯡꯉꯝꯒꯅꯤ? ꯏꯁꯩꯁꯤꯁꯨ ꯐꯖꯩꯅ ꯇꯥꯛꯄꯤꯔꯦ, ꯊꯥꯒꯠꯆꯔꯤ ꯃꯦꯗꯥꯝ꯫ ꯑꯁꯤꯕ, ꯀꯥꯏꯅꯕ, ꯈꯥꯏꯅꯕ ꯍꯥꯏꯕꯁꯤ ꯇꯥꯏꯕꯪ ꯃꯤꯑꯣꯏꯕꯒꯤ ꯈ꯭ꯋꯥꯏꯗꯒꯤ ꯋꯥꯕ ꯄꯨꯟꯁꯤꯒꯤ ꯈꯣꯡꯊꯥꯡꯅꯤ꯫ ꯋꯥꯕꯗꯒꯤ ꯋꯥꯕ ꯍꯥꯏꯕꯁꯤ ꯄꯨꯟꯅ ꯂꯩꯃꯤꯟꯅꯔꯝꯃꯒ ꯀꯥꯏꯅꯕ ꯍꯥꯏꯕꯁꯦ, ꯑꯁꯤꯗꯒꯤ ꯍꯦꯟꯅ ꯋꯥꯕ ꯂꯩꯇꯦ꯫ ꯑꯗꯣ ꯇꯥꯏꯕꯪ ꯃꯤꯑꯣꯏꯕ ꯑꯁꯦ ꯑꯩꯈꯣꯏꯁꯦ ꯅꯣꯡꯃꯗꯤ ꯂꯣꯏ ꯀꯥꯏꯅꯗꯣꯏꯅꯤ, ꯅꯣꯡꯃꯗꯤ ꯂꯣꯏ ꯆꯠꯈꯤꯗꯣꯏꯅꯦꯕ꯫ ꯑꯗ ꯍꯛꯆꯥꯡꯒ, ꯑꯗ ꯑꯩꯈꯣꯏ ꯂꯩꯃꯤꯟꯅꯔꯤ ꯃꯌꯥꯝꯁꯦ, ꯅꯣꯡꯃꯗꯤ ꯏꯃꯨꯡ ꯃꯅꯨꯡꯗ ꯂꯩꯔꯁꯨ ꯏꯃꯥ ꯏꯄꯥ ꯑꯩꯈꯣꯏ ꯂꯣꯏ ꯀꯥꯏꯅꯔꯤꯗꯅ, ꯀꯥꯏꯅꯔꯛꯀꯗꯣꯏꯅꯤ ꯅꯣꯡꯃꯗꯤ꯫ ꯑꯗꯨ ꯈꯛꯇ ꯅꯠꯇꯦ, ꯃꯔꯨꯞ ꯃꯄꯥꯡ ꯑꯩꯈꯣꯏ ꯇꯤꯟꯅꯔꯤꯕ ꯂꯣꯏꯅꯔꯤꯕ ꯃꯌꯥꯝ ꯄꯨꯝꯅꯃꯛ ꯂꯣꯏ ꯀꯥꯏꯅꯔꯛꯀꯅꯤ꯫ ꯁꯤꯒꯅꯤ ꯈꯪꯅ ꯈꯪꯅ ꯍꯤꯡꯂꯤꯕꯅꯤ ꯑꯩꯈꯣꯏꯁꯦ, ꯉꯥꯌꯣꯛ ꯆꯐꯨ ꯑꯃꯗ ꯂꯩꯕ ꯉꯥꯒꯨꯝꯕꯅꯤ꯫ ꯃꯄꯨꯗꯨꯅ ꯇꯥꯞ ꯐꯥꯔꯒ ꯇꯣꯞ ꯇꯣꯞ ꯊꯣꯝꯃꯒ ꯍꯥꯠꯄꯗꯣ꯫ ꯑꯟꯖꯂꯤ ꯆꯤꯡꯊꯥꯝ ꯊꯥꯒꯠꯆꯔꯤ ꯍꯥꯟꯅ ꯍꯥꯟꯅ꯫ ꯁꯥꯝꯁꯟ, ꯌꯥꯝ ꯅꯨꯡꯉꯥꯏꯖꯕꯗꯤ ꯉꯁꯤꯁꯦ꯫ ꯉꯁꯥꯏꯗꯤ 1K ꯌꯧꯗꯕꯅꯤ, ꯍꯧꯖꯤꯛ ꯌꯧꯔꯦ, ꯌꯥꯝ ꯅꯨꯡꯉꯥꯏꯖꯩ꯫ ꯗꯥꯏꯃꯟ ꯇꯤꯚꯤ ꯄ꯭ꯂꯁ, ꯉꯔꯥꯡꯒꯤ ꯗꯣꯅꯔꯁ ꯃꯤꯠ ꯑꯍꯨꯝꯂꯛ ꯁꯨꯕ ꯄ꯭ꯔꯣꯒ꯭ꯔꯥꯝ ꯌꯥꯝꯅ ꯅꯨꯡꯉꯥꯏꯖꯩꯅ ꯇꯥꯛꯄꯤꯔꯦ꯫ ꯑꯗꯨꯒ ꯗꯣꯅꯔꯁꯤꯡꯒꯤ ꯇꯦꯂꯦꯟ ꯊꯥꯒꯠꯆꯔꯤꯅ ꯇꯥꯛꯄꯤꯔꯦ꯫ ꯊꯥꯒꯠꯆꯔꯤ ꯁꯥꯔ, ꯉꯔꯥꯡꯁꯨ ꯂꯥꯛꯑꯝꯃꯦ, ꯑꯗꯨ ꯌꯥꯝ ꯀꯨꯏꯅ ꯋꯥꯔꯤ ꯁꯥꯟꯅꯕꯗꯤ ꯐꯪꯈꯤꯗ꯭ꯔꯦ, ꯍꯥꯏꯐꯦꯠ ꯎꯅꯔꯒ ꯀꯧꯅꯈꯤ꯫ ꯃꯌꯥꯝꯅ ꯄꯨꯛꯅꯤꯡꯗ ꯊꯥꯖꯕ ꯑꯩꯈꯣꯏꯕꯨ ꯅꯨꯡꯁꯤꯕꯤꯕꯁꯤꯡꯅ, "ꯑꯁ, ꯑꯩꯈꯣꯏꯒ ꯎꯅꯔꯨꯔꯅꯤ, ꯑꯩꯈꯣꯏꯒ ꯋꯥꯔꯤ ꯁꯥꯟꯅꯔꯨꯔꯅꯤ" ꯍꯥꯏꯗꯅ ꯑꯗꯨꯝ ꯂꯥꯛꯄꯁꯨ ꯑꯗꯨꯝ ꯌꯥꯎꯔꯤꯅꯤ꯫ ꯑꯗꯨꯕꯨ ꯑꯣꯟꯁꯤꯟꯅꯔꯒ ꯋꯥꯔꯤ ꯁꯥꯟꯅꯕ ꯐꯥꯎꯕ ꯐꯪꯗꯕ, ꯍꯥꯏꯐꯦꯠꯇꯪ ꯉꯛꯇꯪ ꯏꯜꯂꯒ, ꯑꯗꯣ ꯀꯤꯂꯣꯃꯤꯇꯔ 30-40 ꯒꯥꯔꯤ ꯊꯧꯔꯒ ꯂꯥꯛꯑꯒ ꯑꯩꯈꯣꯏꯒꯤ ꯅꯥꯛꯁꯤꯗ ꯂꯥꯛꯄꯤꯔꯝꯕꯗꯣ, ꯑꯩꯈꯣꯏꯅ ꯅꯨꯡꯉꯥꯏꯖꯕꯗꯤ ꯑꯗꯣꯝꯒ ꯀꯧꯅꯕ ꯈꯣꯠꯄꯗꯣ ꯐꯪꯍꯧꯗ꯭ꯔꯒꯁꯨ, ꯀꯧꯅꯕꯗꯨꯗꯤ ꯅꯣꯡꯃ ꯑꯗꯣꯝꯅ ꯁꯪꯕ ꯅꯨꯃꯤꯠ ꯑꯃ, ꯑꯩꯈꯣꯏꯅ ꯁꯪꯕ ꯅꯨꯃꯤꯠ ꯑꯃꯗ ꯂꯥꯛꯑꯀꯥꯟꯗ ꯂꯣꯏꯅ ꯀꯧꯅꯕ ꯌꯥꯏ, ꯂꯣꯏ ꯉꯥꯡꯅꯕ ꯌꯥꯏ꯫ ꯑꯗꯨꯕꯨ ꯑꯩꯈꯣꯏꯅ ꯁꯤꯟꯖꯔꯤꯕ ꯊꯧꯔꯝꯗꯣ ꯏꯁꯥ ꯏꯁꯥꯒꯤꯅꯤ, ꯀꯅꯥꯅ ꯀꯔꯤ ꯇꯧꯔꯤ, ꯀꯅꯥꯅ ꯀꯃꯥꯏꯅ ꯇꯧꯏ, ꯀꯗꯥꯏꯗ ꯀꯔꯤ ꯁꯣꯏꯔꯤꯒꯅ ꯈꯜꯂꯀꯥꯟꯗ ꯂꯥꯛꯄꯤꯔꯒ ꯃꯐꯝ ꯑꯁꯤꯗ ꯌꯧꯕꯤꯔꯛꯑꯝꯕꯗꯣ, ꯑꯗꯨꯒ ꯑꯗꯣꯝ ꯑꯗꯣꯝꯒꯤ ꯃꯃꯜ ꯌꯥꯝꯂꯕ ꯈꯣꯡꯒꯨꯜ ꯍꯥꯏꯕ ꯇꯥꯏ, ꯑꯗꯣꯝꯅ ꯌꯨꯝꯗꯒꯤ ꯊꯣꯛꯂꯛꯄꯗ ꯌꯨꯝꯒꯤ ꯏꯃꯨꯡꯗꯒꯤ ꯎꯐꯨꯜ ꯃꯔꯤꯛ ꯑꯃꯇꯪꯗꯤ ꯌꯥꯎꯔꯝꯒꯅꯤ꯫ ꯑꯗꯨꯒꯤ ꯎꯐꯨꯜ ꯃꯔꯤꯛꯇꯣ ꯃꯥꯡꯖꯗ꯭ꯔꯕ ꯑꯩꯈꯣꯏꯒꯤ ꯁ꯭ꯋꯥꯏꯁꯤꯗ ꯑꯗꯣꯝꯅ ꯇꯥꯍꯟꯕꯤꯔꯝꯕ ꯑꯗꯨꯒꯤ ꯎꯐꯨꯜꯒꯤ ꯃꯃꯜ, ꯈꯣꯡꯒꯨꯜꯒꯤ ꯃꯃꯜꯗꯨꯅꯤ ꯑꯩꯈꯣꯏꯅ ꯑꯗꯣꯝꯕꯨ ꯏꯀꯥꯏ ꯈꯨꯝꯅꯖꯔꯤꯕꯗꯤ꯫ ꯍꯣꯏ, ꯂꯥꯛꯄ ꯉꯝꯈꯤꯗꯕ, ꯏꯃꯨꯡ ꯃꯅꯨꯡꯒꯤ ꯊꯕꯛ ꯊꯧꯔꯝꯅ ꯂꯥꯛꯄ ꯉꯝꯈꯤꯗꯕ ꯀꯌꯥꯁꯨ ꯌꯥꯎꯏ꯫ ꯃꯦꯁꯦꯖ ꯍꯥꯡꯕꯗ ꯉꯔꯥꯡꯗꯤ ꯍꯧꯖꯤꯛ ꯐꯥꯎꯕ ꯂꯣꯏꯗ꯭ꯔꯤ꯫ ꯊꯥꯒꯠꯄꯤꯔꯛꯄ ꯀꯌꯥ, ꯃꯇꯦꯡ ꯄꯥꯡꯕꯤꯔꯛꯄ ꯀꯌꯥ, ꯑꯗꯨꯒ ꯂꯥꯛꯄ ꯉꯝꯍꯧꯗ꯭ꯔꯦ ꯍꯥꯏꯔꯛꯄ ꯀꯌꯥ꯫ ꯑꯗꯨ ꯃꯦꯁꯦꯖꯁꯤꯡꯁꯤ, ꯃꯦꯁꯦꯖ 100 ꯍꯥꯡꯕꯗ ꯄꯨꯡ 1 ꯃꯌꯥ ꯆꯪꯉꯦꯕ꯫ ꯑꯗꯣ ꯑꯩꯉꯣꯟꯗ ꯃꯦꯁꯦꯖꯇꯨ 750 ꯍꯦꯟꯅ ꯊꯥꯔꯛ ꯇꯥꯔꯒꯗꯤ ꯑꯩ ꯄꯨꯡ ꯀꯌꯥꯅꯣ ꯆꯪꯗꯣꯏꯁꯦ? ꯑꯗꯣ ꯑꯩ ꯅꯣꯡꯉꯥꯟꯕꯗꯩ ꯅꯨꯃꯤꯠ ꯇꯥꯕ ꯃꯦꯁꯦꯖꯇꯣ ꯍꯥꯡ ꯂꯩ ꯇꯥꯔꯒꯗꯤ ꯑꯩ ꯊꯕꯛ ꯂꯣꯏ ꯇꯣꯛꯑꯦ꯫ ꯑꯗꯨꯅ ꯑꯩꯅ ꯄꯥꯝꯃꯨꯖꯅ ꯊꯝꯃꯦ꯫ ꯑꯗꯨꯒ ꯑꯩꯅ ꯁꯪꯉꯛꯄ ꯀꯥꯟꯗ 10 10, 5 5, 4 4, ꯑꯁꯨꯃꯥꯏꯅ ꯁꯨꯝ ꯍꯥꯡꯉꯦ꯫ ꯑꯗꯨꯅ ꯊꯥꯕꯤꯈꯤꯕꯁꯤꯡꯅ ꯃꯦꯁꯦꯖ ꯄꯥꯗ꯭ꯔꯦ ꯍꯥꯏꯅ ꯀꯛꯊꯠꯄꯤꯕꯅꯆꯤꯡꯕ ꯇꯧꯕꯤꯒꯅꯨ꯫ ꯑꯗꯨꯒ ꯑꯩꯈꯣꯏꯅ ꯇꯧꯖꯔꯤꯁꯤ ꯃꯤꯌꯥꯝꯒꯤꯅꯤ꯫ ꯑꯗꯨꯒ ꯑꯁꯣꯏ ꯑꯔꯥꯛ ꯌꯥꯎꯔꯁꯨ ꯑꯗꯨꯝ ꯏꯟꯕꯣꯛꯁꯇ ꯑꯗꯨꯝ ꯍꯥꯏꯕꯤꯔꯛꯑꯣ꯫ ꯃꯊꯪꯒꯤꯗ ꯍꯦꯟꯅ ꯁꯦꯝꯗꯣꯛꯆꯅꯅꯕ ꯑꯗꯨꯝ ꯍꯣꯠꯅꯖꯒꯦ꯫ ꯑꯗ ꯍꯦꯟꯅ ꯐꯖꯅꯅꯕ ꯑꯗꯨꯝ ꯍꯣꯠꯅꯃꯤꯟꯅꯁꯤ꯫ ꯑꯗ ꯑꯩꯈꯣꯏꯅ ꯇꯧꯖꯔꯤꯁꯤꯗꯤ ꯃꯤꯌꯥꯝꯒꯤꯅꯤ꯫ ꯑꯦꯁ, ꯑꯩꯈꯣꯏꯒꯤꯅꯤꯀꯣ ꯇꯧꯔꯤꯁꯦꯅ ꯈꯜꯂꯒ ꯂꯥꯛꯄꯤꯕꯗꯣ ꯌꯥꯝ ꯅꯨꯡꯉꯥꯏ꯫ ꯑꯗꯨꯅ ꯁꯥꯔ ꯘꯅꯁ꯭ꯌꯥꯝ ꯉꯔꯥꯡ ꯍꯥꯏꯐꯦꯠꯇꯪ ꯎꯅꯔꯝꯃꯦ ꯑꯩꯈꯣꯏꯒꯤ ꯖꯒꯥꯁꯤꯗ꯫ ꯑꯗꯨ ꯁꯥꯔꯒ ꯍꯥꯏꯐꯦꯠꯇꯪ ꯉꯛ ꯏꯟꯅꯔꯝꯕꯗꯨꯗꯒꯤ ꯉꯥꯏꯍꯥꯛ ꯂꯩꯔꯒꯗꯤ ꯁꯥꯔ ꯎꯈꯤꯗ꯭ꯔꯦ꯫ ꯑꯗꯨꯕꯨ ꯁꯥꯔꯅ "ꯑꯩ ꯗꯣꯅꯔ ꯆꯠꯂꯨꯈꯤꯒꯦ, ꯗꯣꯅꯔ ꯃꯤꯠ ꯆꯠꯂꯨꯒꯦ"ꯅ ꯁꯥꯔꯅ ꯀꯥꯏꯊꯣꯛꯑ ꯂꯥꯛꯏꯗꯨꯗꯤ ꯁꯥꯔꯅ ꯌꯨꯝꯗꯒꯤ ꯍꯣꯠꯅꯔꯝꯒꯗꯕꯗꯣ ꯑꯆꯤꯟꯕ ꯊꯕꯛ ꯃꯌꯥꯝ ꯍꯨꯟꯇꯣꯛꯑꯀꯥꯟꯗ ꯂꯥꯛꯑꯝꯗꯣꯏꯅꯦꯕ꯫ ꯑꯗꯨꯒ ꯑꯩꯒꯐꯥꯎ ꯅꯤꯡꯊꯤ ꯅꯨꯡꯉꯥꯏꯅ ꯀꯧꯅꯗꯕ, ꯑꯗꯩ ꯑꯣꯖꯥ, ꯑꯩꯈꯣꯏꯒꯤ ꯑꯣꯖꯥ ꯊꯣꯏꯕ ꯍꯣꯏ, ꯑꯗꯨ ꯈꯛꯇ ꯅꯠꯇꯦ, ꯃꯌꯥꯝ ꯂꯥꯛꯄꯤꯔꯝꯕ ꯃꯌꯥꯝꯁꯤꯡꯗꯣ ꯍꯥꯏꯐꯦꯠꯇꯪ ꯍꯥꯏꯐꯦꯠꯇꯪ ꯉꯛ ꯏꯟꯅꯔꯝꯃꯒ, ꯑꯗꯒꯤ ꯑꯩꯈꯣꯏꯅ ꯆꯤꯟꯖꯕꯒꯤ ꯆꯥꯡꯁꯦ ꯀꯩ ꯍꯥꯏꯗꯣꯏꯅꯣ, ꯃꯌꯥꯝ ꯑꯗꯨꯝ ꯎꯕꯤꯔꯤꯗꯨꯅꯦꯕ꯫ ꯁꯣꯝꯗꯁꯨ ꯑꯩ, ꯑꯃꯗꯁꯨ ꯑꯩ, ꯑꯃꯗꯁꯨ ꯑꯩ ꯇꯧꯕꯗꯣ꯫ ꯌꯥꯝ ꯅꯨꯡꯉꯥꯏꯖꯕꯗꯤ ꯑꯩꯒꯤ ꯏꯆꯥ ꯏꯅꯥꯎꯁꯤꯡ ꯂꯩꯔꯤꯕꯁꯤꯡ, ꯃꯇꯤꯛ ꯆꯥꯖꯗ꯭ꯔꯕꯁꯤꯡ, ꯊꯧꯔꯝꯗ ꯁ꯭ꯇꯦꯖꯗ ꯑꯩꯅ ꯅꯣꯏ ꯃꯌꯥꯝꯅ ꯂꯣꯏ ꯍꯣꯠꯅꯒꯗꯕꯅꯤꯀꯣ ꯍꯥꯏꯕꯗ ꯍꯦꯛꯇ ꯃꯣꯏ ꯃꯌꯥꯝ ꯆꯪꯗꯅ ꯍꯣꯠꯅꯈꯤꯕꯗꯣ, ꯃꯗꯨꯃꯨꯛ ꯅꯨꯡꯉꯥꯏꯕ ꯂꯩꯇꯦ꯫ ꯑꯩ ꯄꯨꯟꯁꯤꯗ ꯊꯦꯡꯅꯗ꯭ꯔꯤ ꯑꯗꯨꯃꯥꯏꯅ ꯇꯧꯕꯁꯦ꯫ ꯑꯗꯨꯅ ꯑꯩꯅ ꯋꯥꯖꯔꯛꯄꯗ ꯑꯩꯒꯤ ꯃꯇꯤꯛ ꯆꯥꯖꯗ꯭ꯔꯕꯁꯤꯡ ꯑꯗꯨꯅ ꯀꯣꯏꯆꯦꯟ ꯆꯦꯟꯗꯅ ꯑꯩ ꯁꯨꯡꯌꯥꯎ ꯌꯥꯎꯗ꯭ꯔꯁꯨ ꯁ꯭ꯇꯦꯖꯇ ꯃꯣꯏꯅ ꯍꯦꯛꯇ ꯍꯧꯕꯗꯒꯤ from the beginning to end ꯄꯨꯔꯥ ꯃꯣꯏꯅ ꯇꯧꯕꯤꯈꯤꯕꯗꯣ, ꯃꯇꯤꯛ ꯆꯥꯖꯗ꯭ꯔꯁꯨ ꯍꯩꯖꯗ꯭ꯔꯁꯨ ꯍꯥꯏꯇꯥꯏ꯫ ꯑꯗ ꯉꯥꯡꯕꯒꯤꯁꯨ ꯁꯥꯎꯕ ꯂꯩꯇꯕ, ꯑꯗꯨꯒ ꯐꯖꯅꯤꯡꯕꯒꯤ ꯍꯥꯏꯕꯒꯤꯁꯨ "ꯍꯣꯏ, ꯍꯣꯏ, ꯍꯣꯏ ꯁꯥꯔ, ꯍꯣꯏ ꯁꯥꯔ, ꯍꯣꯏ ꯁꯥꯔ" ꯇꯧꯖꯕꯗꯣ, ꯑꯩꯒꯤ ꯃꯇꯤꯛ ꯆꯥꯖꯗ꯭ꯔꯕ ꯑꯩꯒꯤ ꯏꯆꯥ ꯏꯅꯥꯎꯁꯤꯡ ꯂꯩꯖꯕꯁꯤꯡ ꯍꯥꯏꯖꯕꯗ꯫ ꯑꯗꯨꯅ ꯌꯥꯝ ꯅꯨꯡꯉꯥꯏꯖꯩ꯫ ꯑꯃꯨꯛꯀ ꯍꯦꯟꯅ ꯅꯨꯡꯉꯥꯏꯖꯕꯗꯤ ꯃꯌꯥꯝ ꯄꯨꯝꯅꯃꯛꯅ ꯅꯪꯕꯨ ꯅꯪꯉꯁꯨ, ꯅꯪꯕꯨ ꯅꯪꯗ꯭ꯔꯁꯨ, ꯄꯨꯝꯅꯃꯛ ꯇꯧꯖꯕꯗꯣ, ꯑꯩꯈꯣꯏꯅ ꯍꯣꯠꯅꯖꯕ ꯄꯨꯝꯅꯃꯛꯇꯨꯗ ꯄꯦꯟꯕꯤꯕꯗꯨꯅꯤ꯫ ꯃꯌꯥꯝ ꯐꯝꯃꯤꯗꯨ ꯆꯥ ꯒꯤꯂꯥꯁ ꯑꯃ ꯄꯤꯊꯛꯄ ꯉꯝꯈꯤꯗꯦ꯫ ꯑꯗꯨꯛꯀꯤ ꯃꯇꯤꯛ, ꯀꯔꯤꯒꯤꯅꯣ ꯍꯥꯏ ꯀꯥꯟꯗ ꯆꯥꯗꯣ ꯑꯩꯈꯣꯏ ꯂꯣꯟꯕ ꯉꯝꯗꯕ ꯅꯠꯇꯕ, ꯆꯥꯗꯣ ꯌꯦꯟꯅꯕ ꯃꯤꯐꯥꯎ ꯂꯩꯇꯕ ꯍꯥꯏꯇꯥꯔꯦ꯫ ꯑꯗꯨꯅ ꯌꯥꯝꯅ, ꯀꯔꯤ ꯍꯥꯏꯗꯣꯏꯅꯣ ꯈꯪꯗꯦ꯫ ꯂꯥꯛꯏꯕꯁꯤꯡꯗꯨ ꯑꯍꯥꯎ ꯑꯍꯥꯎꯕ ꯄꯤꯖꯅꯤꯡꯉꯦ, ꯑꯗꯒꯤ ꯀꯔꯤꯗꯣ ꯁꯦꯕꯥ ꯁꯦꯕꯤ ꯃꯌꯥꯝ ꯇꯧꯅꯤꯡꯉꯦꯕ, ꯂꯩꯇꯕ ꯍꯥꯏꯇꯥꯔꯦ ꯃꯤꯁꯦ꯫ ꯑꯩꯁꯦ ꯑꯌꯨꯛ ꯑꯉꯟꯕꯗꯒꯤ ꯁꯨꯝ ꯁ꯭ꯇꯦꯖ ꯁꯥꯔꯝꯕꯗꯒꯤ ꯁꯨꯝ ꯁ꯭ꯇꯦꯖ ꯁꯥꯔꯝꯕꯗꯒꯤ ꯄꯨꯡ 11 ꯇꯥꯈ꯭ꯔꯕꯅꯤ, ꯃꯥꯏꯐꯥꯎ ꯇꯥꯗꯕꯁꯦ꯫ ꯑꯗꯣ ꯃꯤ ꯈꯔꯅ ꯎꯕꯗꯗꯤ, "ꯑꯁ, ꯁꯥꯔꯁꯦ ꯌꯥꯝ ꯃꯨꯁꯜꯂꯝꯃꯦꯒ" ꯍꯥꯏꯔꯝꯅꯤ, ꯉꯁꯥꯏ ꯀꯔꯤꯝ ꯀꯦꯗꯕꯗꯨꯅ꯫ ꯑꯗꯨ ꯉꯥꯏꯍꯥꯛ ꯂꯩꯔꯒꯗꯤ ꯍꯧꯔꯝꯗꯥꯏꯗꯨꯗ ꯊꯣꯛ ꯊꯣꯛ ꯇꯧꯔꯒ ꯁꯨꯄꯔꯃꯦꯟꯅ ꯄꯥꯏꯔꯝꯗꯥꯏꯗ ꯁꯨꯄꯔꯃꯦꯟꯒꯤ ꯗ꯭ꯔꯦꯁ ꯁꯦꯠꯂꯛꯄ, ꯁ꯭ꯄꯥꯏꯗꯔꯃꯦꯟꯅ ꯆꯣꯡꯉꯝꯗꯥꯏꯗ ꯁ꯭ꯄꯥꯏꯗꯔꯃꯦꯟꯒꯤ ꯀꯣꯁꯇ꯭ꯌꯨꯝ ꯁꯦꯠꯂꯛꯄꯗꯣ, ꯑꯗꯨꯃꯥꯏꯅ ꯇꯧꯔꯀꯥꯟꯗ ꯑꯩꯁꯨ ꯀꯣꯁꯇ꯭ꯌꯨꯝꯗꯣ ꯁꯦꯠꯂꯒ ꯑꯗꯨꯝ ꯐꯠ ꯊꯣꯛꯂꯛꯑꯦ꯫ ꯑꯗꯨꯝ ꯑꯩꯗꯣ ꯑꯩ ꯑꯗꯨꯝ ꯑꯣꯟꯈ꯭ꯔꯦ꯫ ꯑꯗ ꯌꯥꯝ ꯅꯨꯡꯉꯥꯏꯖꯕꯗꯤ ꯑꯗꯨꯅꯤ, ꯃꯌꯥꯝ ꯄꯨꯝꯅꯃꯛꯅ ꯍꯦꯟꯅ ꯅꯨꯡꯁꯤꯕꯤꯗꯅ, ꯍꯦꯟꯅ ꯃꯄꯨꯡ ꯐꯥꯍꯟꯕꯤꯈꯤꯕꯗꯣ, ꯃꯗꯨꯗꯒꯤ ꯍꯦꯟꯅ ꯅꯨꯡꯉꯥꯏꯕ ꯂꯩꯇ꯭ꯔꯦ꯫ ꯑꯗꯨꯅ ꯂꯥꯛꯄꯤꯍꯧꯗꯕꯁꯤꯡ ꯃꯊꯪꯒꯤꯗ ꯑꯃꯨꯛ ꯁꯣꯏꯗꯅ ꯂꯥꯛꯄꯤꯌꯨ꯫ ꯑꯩꯈꯣꯏꯅ ꯍꯣꯠꯅꯖꯩꯁꯦ, ꯑꯩꯈꯣꯏꯒꯤ ꯃꯐꯝꯁꯦ ꯀꯨꯕꯦꯔꯒꯤ ꯂꯩꯀꯣꯜ ꯅꯠꯇꯦ, ꯀꯔꯤꯃꯧ ꯅꯠꯇꯦ, ꯌꯥꯝꯅ ꯂꯥꯏꯔꯕ ꯂꯩꯀꯣꯜ ꯑꯃꯅꯤ꯫ ꯃꯐꯝꯗꯨꯐꯥꯎ ꯃꯤꯉꯣꯟꯗꯒꯤ ꯋꯥꯏꯔꯒ ꯇꯧꯖꯕꯅꯤ꯫ ꯀꯔꯤꯝ ꯂꯩꯇꯦ꯫ ꯑꯗꯨꯒ ꯑꯁꯤꯒꯤ ꯃꯐꯝꯗ ꯌꯥꯗ꯭ꯔꯦ ꯍꯥꯏꯔꯒꯁꯨ ꯑꯆꯧꯕ ꯀꯝꯃ꯭ꯌꯨꯅꯤꯇꯤ ꯍꯣꯜ ꯑꯃ ꯂꯩ꯫ ꯑꯩꯈꯣꯏꯅ ꯇꯧꯖꯔꯤꯁꯤꯗ ꯀꯥ ꯃꯔꯤ ꯈꯛꯇꯅꯤ ꯑꯩꯈꯣꯏꯅ ꯁꯥꯔꯤꯁꯦ꯫ ꯀꯥ ꯃꯔꯤꯁꯤꯗꯒꯤ ꯊꯧꯔꯝꯁꯦ ꯁꯣꯏꯕ ꯌꯥꯗꯦ ꯍꯥꯏꯕꯒꯤ ꯑꯩꯈꯣꯏ ꯊꯧꯔꯝꯗꯣ ꯇꯧꯖꯕ ꯈꯛꯇꯅꯤ꯫ ꯑꯗ ꯌꯥꯝ ꯅꯨꯡꯁꯤꯖꯕꯗꯤ ꯃꯁꯤꯡ ꯂꯥꯡꯉꯝꯗꯅ ꯑꯔꯥꯞ ꯑꯔꯥꯞꯄ ꯃꯐꯝꯗꯒꯤ ꯐꯦꯃꯤꯂꯤ ꯃꯌꯥꯝ ꯂꯥꯛꯄꯤꯕ ꯑꯃꯗꯤ ꯑꯊꯦꯡꯕ ꯐꯥꯎꯕꯗ ꯊꯧꯔꯝꯁꯤ ꯌꯥꯎꯕꯤꯈꯤꯕꯗꯣ, ꯃꯗꯨꯃꯨꯛ ꯅꯨꯡꯉꯥꯏꯕ ꯂꯩꯈꯤꯗ꯭ꯔꯦ꯫ ꯑꯗꯨꯕꯨ ꯃꯌꯥꯝꯒꯤ ꯊꯧꯒꯜ ꯇꯧꯕꯗꯗꯤ ꯏꯁꯤꯡ ꯒꯤꯂꯥꯁ ꯑꯃ, ꯆꯥ ꯒꯤꯂꯥꯁ ꯑꯃ ꯄꯤꯊꯛꯄ ꯉꯝꯈꯤꯗꯦ꯫ ꯑꯗꯣ ꯃꯊꯪꯒꯤꯗꯗꯤ ꯍꯦꯟꯅ ꯉꯝꯕ ꯑꯣꯏꯖꯒꯦ꯫ ꯑꯗꯨ ꯃꯃꯥꯡꯒꯤ ꯑꯅꯤꯔꯛ ꯁꯨꯕꯗꯨꯗꯗꯤ ꯃꯌꯥꯝꯒꯤ ꯔꯤꯐ꯭ꯔꯦꯁꯃꯦꯟꯅꯆꯤꯡꯕ ꯇꯞ ꯇꯥꯏꯅ ꯁꯤꯜꯂꯨꯔꯒ ꯃꯌꯥꯝꯅ ꯆꯥꯕꯤꯗꯅ ꯂꯣꯏ ꯆꯠꯈ꯭ꯔꯀꯥꯟꯗ ꯔꯤꯐ꯭ꯔꯦꯁꯃꯦꯟ ꯃꯌꯥꯝ ꯃꯥꯡꯕ ꯃꯌꯥꯝ ꯂꯩꯀꯥꯏꯗ ꯌꯦꯜꯂꯦ ꯍꯥꯏꯇꯥꯔꯦ꯫ ꯆꯥꯗꯒꯤ, ꯁꯤꯡꯍꯥꯔꯥꯗꯒꯤ, ꯀꯔꯤꯗꯒꯤ ꯀꯔꯥꯗꯒꯤ꯫ ꯑꯗ ꯍꯟꯗꯛꯀꯤꯗꯤ ꯃꯥꯡꯈꯤꯕ ꯃꯌꯥꯝꯗꯣ ꯍꯟꯗꯛꯀꯤꯗꯤ ꯈꯔ ꯑꯃꯨꯛ ꯁꯤꯟꯗꯅ ꯈꯔ ꯃꯥꯏꯅꯁ ꯇꯧꯔ ꯌꯦꯡꯁꯦꯅ ꯇꯧꯔꯀꯥꯟꯗꯅ ꯑꯃꯨꯛ ꯄꯤꯛ ꯊꯟꯅ ꯑꯃꯨꯛ ꯂꯥꯛꯄꯩ ꯋꯥꯅꯤ꯫ ꯁꯣ, ꯇꯦꯟꯁꯤꯟꯖꯔꯦ꯫ ꯀꯣꯃꯦꯟꯠꯁꯨ ꯆꯞ ꯃꯥꯟꯅꯕ ꯃꯌꯥꯝ ꯂꯥꯛꯄꯅ ꯃꯔꯝ ꯑꯣꯏꯔꯀꯥꯟꯗ ꯁꯨꯝ ꯇꯥꯛꯄꯤꯔꯛꯄꯗꯨꯗꯒꯤ ꯋꯥꯐꯝꯁꯦ ꯑꯩꯅ ꯍꯧꯗꯣꯛꯆꯈ꯭ꯔꯦ꯫ ꯑꯗꯨꯒ ꯀꯥ ꯍꯦꯟꯅ ꯉꯁꯤꯁꯨ ꯊꯕꯛ ꯆꯤꯟꯈꯤꯕꯅꯤꯅ ꯄꯨꯛꯅꯤꯡꯒꯤ ꯋꯥꯔꯣꯜꯗ ꯇꯧꯕ ꯉꯝꯈꯤꯗ꯭ꯔꯦ꯫ ꯑꯩꯒꯤ ꯏꯅꯥꯎ ꯁꯟꯇꯣꯁꯅ ꯇꯧꯕꯤꯔꯦ꯫ ꯑꯗꯨꯒ ꯍꯌꯦꯡꯗꯤ ꯁꯣꯏꯗꯅ ꯄꯨꯛꯅꯤꯡꯒꯤ ꯋꯥꯔꯣꯜꯗꯁꯨ ꯇꯧꯕ ꯉꯝꯕ ꯑꯣꯏꯖꯒꯦ꯫ ꯄꯥꯡꯊꯣꯛꯈꯤꯕ ꯊꯧꯔꯝꯒꯤ ꯃꯇꯥꯡꯗꯁꯨ ꯃꯤꯌꯥꯝꯗ ꯁꯤꯌꯥꯔ ꯇꯧꯖꯅꯤꯡꯕ ꯀꯌꯥꯁꯨ ꯂꯩ꯫ ꯁꯣ, ꯊꯥꯒꯠꯆꯔꯤ ꯍꯟꯅ ꯍꯟꯅ꯫ ꯑꯟꯖꯂꯤ, ꯑꯝꯕꯤꯀꯥ, ꯁꯥꯝꯁꯟ, ꯑꯔꯨꯅꯤ, ꯔꯟꯕꯤꯔ, thank you so much, ꯊꯥꯒꯠꯆꯔꯤ꯫ ꯈꯣꯃꯨꯛꯖꯝ ꯗꯤꯅꯦꯁꯣꯔꯤ, ꯖꯤꯇꯦꯟ, ꯑꯝꯕꯤꯀꯥ, ꯄꯨꯔꯅꯤꯃꯥ, ꯊꯥꯒꯠꯆꯔꯤ꯫ ꯑꯗꯨꯒ ꯃꯦꯗꯥꯝ ꯅꯤꯚꯥꯔꯥꯅꯤ, ꯊꯥꯒꯠꯆꯔꯤ꯫ ꯂꯤꯂꯥ ꯌꯥꯝꯅ ꯐꯖꯩ, ꯍꯧꯕꯗꯒꯤ ꯌꯦꯡꯕꯗꯤ ꯐꯪꯍꯧꯗ꯭ꯔꯦꯅ ꯇꯥꯛꯄꯤꯔꯦ, ꯊꯥꯒꯠꯆꯔꯤ꯫ ꯌꯥꯝ ꯅꯨꯡꯉꯥꯏꯖꯩ꯫ ꯉꯁꯤꯒꯤ ꯑꯏꯪꯕ ꯃꯇꯝ ꯏꯁꯩ ꯑꯁꯤꯅ ꯍꯦꯟꯅ ꯅꯨꯡꯁꯤꯍꯜꯂꯦ꯫ ꯌꯦꯁ, ꯊꯥꯒꯠꯆꯔꯤ꯫ ꯏꯁꯩ ꯃꯇꯦꯛ ꯑꯃꯈꯛꯇꯪ, ꯑꯩ ꯕ꯭ꯔꯦꯛ ꯃꯇꯦꯛ ꯑꯃ ꯏꯁꯩ ꯑꯃ ꯂꯧꯖꯒꯦ, ꯑꯗꯨꯒ ꯃꯌꯥꯝ ꯑꯃꯨꯛ ꯃꯈꯥ ꯑꯃꯨꯛ ꯇꯥꯃꯤꯟꯅꯁꯦ꯫ ꯑꯁꯦꯡꯕ ꯅꯠꯇꯦ꯫ ꯃꯥꯅꯤ꯫ ꯑꯩ ꯈꯣꯡꯂꯛꯀꯦ꯫ ꯑꯗꯨꯒ ꯑꯩꯅ ꯈꯣꯡꯉꯤꯁꯤ ꯇꯥꯕ꯭ꯔꯁꯦ? ꯁꯤꯗ ꯅꯪꯅ ꯍꯨꯝ ꯍꯥꯏꯅ ꯉꯥꯡꯂꯛꯑꯣ꯫ ꯍꯣꯏ꯫ ꯋꯥꯎ꯫ ꯌꯥꯝꯅ ꯐꯖꯩ꯫ ꯆꯤꯡꯁꯤꯟꯕꯤꯔꯦ ꯅꯪꯅ ꯑꯩꯕꯨ ꯅꯪꯒꯤ ꯅꯅꯥꯛꯇ꯫ ꯄꯨꯟꯁꯤꯟꯕꯤꯔꯦ ꯅꯪꯒꯤ ꯅꯨꯡꯁꯤꯒꯤ ꯁꯤꯅ꯫ ꯆꯤꯡꯁꯤꯟꯕꯤꯔꯦ ꯅꯪꯅ ꯑꯩꯕꯨ ꯅꯪꯒꯤ ꯅꯅꯥꯛꯇ꯫ ꯄꯨꯟꯁꯤꯟꯕꯤꯔꯦ ꯅꯪꯒꯤ ꯅꯨꯡꯁꯤꯒꯤ ꯁꯤꯅ꯫ ꯑꯩꯕꯨ ꯅꯊꯥꯅꯨꯡꯗ, ꯑꯩꯕꯨ ꯄꯨꯟꯁꯤꯒꯤ, ꯑꯩꯕꯨ ꯅꯊꯥꯅꯨꯡꯗ, ꯑꯩꯕꯨ ꯄꯨꯟꯁꯤꯒꯤ꯫ ꯆꯤꯡꯁꯤꯟꯕꯤꯔꯦ ꯅꯪꯅ ꯑꯩꯕꯨ ꯅꯪꯒꯤ ꯅꯅꯥꯛꯇ꯫ ꯄꯨꯟꯁꯤꯟꯕꯤꯔꯦ ꯅꯪꯒꯤ ꯅꯨꯡꯁꯤ ꯐꯤꯁꯤꯅ꯫ ꯑꯁ, ꯀꯔꯤꯅꯣꯅꯦ ꯇꯧꯕꯁꯤꯕꯣ? ꯀꯔꯤꯅꯣ ꯁꯤꯗꯤ? ꯀꯔꯤꯅꯣ, ꯆꯥꯔꯝꯗꯥꯏꯗ ꯃꯄꯥ ꯐꯥꯎꯔꯨꯕꯒ ꯆꯞ ꯃꯥꯟꯅꯔꯦꯕ꯫ ꯑꯁ, ꯃꯤꯅ ꯀꯦꯅꯕꯁꯦ ꯎꯔꯒ ꯑꯩ ꯑꯃꯨꯛ, ꯑꯩꯒꯤ ꯋꯥꯈꯜꯗ ꯑꯃꯨꯛꯀꯣ, ꯖꯣꯟ ꯔꯩꯅ ꯁ꯭ꯂꯣ ꯃꯣꯁꯟꯗ ꯆꯦꯜꯂꯒ ꯑꯩꯒꯤ ꯅꯥꯛꯇ ꯂꯥꯛꯄ꯫ ꯑꯗꯨꯗꯒꯤ ꯑꯩꯅ ꯒꯤꯇꯥꯔ ꯑꯃ ꯄꯥꯏꯔꯒ ꯑꯩꯅ ꯑꯁꯨꯝꯅ ꯂꯩꯔꯒ ꯈꯨꯠ ꯇꯤꯡꯊꯣꯛꯑꯒ ꯑꯁꯨꯃꯥꯏꯅ ꯊꯦꯛꯂꯒ, ꯖꯣꯟ ꯔꯩ, ꯑꯩꯔꯨꯏ ꯅꯪꯇ ꯖꯦꯅꯦ, ꯖꯣꯟ ꯔꯩ꯫ ꯏꯁꯩ ꯇꯥꯁꯤ꯫ ꯑꯩꯒꯤ ꯊꯃꯣꯏ ꯂꯩꯀꯣꯜꯗ ꯁꯥꯠꯂꯔꯣ ꯅꯅꯤꯡ ꯇꯝꯅ꯫ ꯑꯀꯟꯕ ꯅꯣꯡꯂꯩ ꯂꯥꯛꯂꯁꯨ ꯂꯥꯛꯂꯒꯦ ꯅꯪꯕꯨ ꯀꯦꯟꯗꯅꯕ꯫ ꯄꯨꯜꯂꯒꯦ ꯅꯨꯡꯁꯤ ꯀꯤꯁꯤꯅ ꯑꯩꯒꯤ ꯍꯥꯡꯂꯕ ꯊꯃꯣꯏ ꯂꯩꯀꯣꯜꯗ ꯄꯨꯜꯂꯒꯦ ꯆꯦꯠꯅ ꯄꯨꯟꯁꯤꯒꯤ ꯂꯦꯡꯗꯅꯕ꯫ ꯆꯤꯡꯁꯤꯟꯕꯤꯔꯦ ꯅꯪꯅ ꯑꯩꯕꯨ ꯅꯪꯒꯤ ꯅꯅꯥꯛꯇ꯫ ꯄꯨꯟꯁꯤꯟꯕꯤꯔꯦ ꯅꯪꯒꯤ ꯅꯨꯡꯁꯤ ꯐꯤꯁꯤꯅ꯫ ꯑꯁ, ꯀꯔꯤꯅꯣꯅꯦ? ꯍꯨꯝ, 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 ꯍꯨꯝ ꯀꯥꯏꯅꯁꯨ ꯈꯨꯝꯕꯅꯤꯅꯦ꯫ ꯑꯁ, ꯀꯔꯤꯅꯣꯅꯦ ꯇꯧꯕꯁꯤꯕꯣ? ꯑꯁ, ꯃꯤꯒꯤꯗꯤ ꯀꯌꯥꯗ ꯅꯨꯡꯁꯤꯅꯈ꯭ꯔꯕꯅꯣꯅꯦ? ꯒꯤꯇꯥꯔꯒ ꯈꯣꯡꯉꯒ ꯍꯨꯝ, ꯍꯨꯝ ꯀꯥꯏꯁꯦ ꯈꯨꯝꯕꯅꯤꯅꯦ꯫ ꯑꯁ, ꯑꯁꯤꯕꯨ ꯀꯔꯤꯅꯣꯅꯦ ꯑꯩꯕꯨ? ꯃꯣꯏꯒꯤ ꯏꯁꯩꯁꯤꯗꯤ ꯑꯩꯒꯤ ꯖꯣꯟꯔꯩꯒ ꯑꯣꯏꯅ ꯁꯛꯑꯒ, ꯑꯁ, ꯃꯗꯨꯅ ꯅꯨꯡꯉꯥꯏꯒꯅꯤꯗ꯫ ꯑꯩꯒꯤ ꯃꯤꯠꯁꯤꯗꯤ ꯀꯅꯥ ꯑꯃꯠꯇ ꯎꯗ꯭ꯔꯦ, ꯖꯣꯟꯔꯩ ꯉꯥꯛꯇ ꯎꯗꯨꯅ ꯂꯩꯔꯦꯅꯦ ꯑꯩꯕꯨ꯫ ꯑꯁ꯫ ꯀꯔꯤꯅꯣ ꯍꯧꯒꯠꯈ꯭ꯔꯦꯅꯦ ꯁꯤꯗꯤ, ꯀꯔꯤꯅꯣ ꯁꯤꯗꯤ? ꯑꯁ꯫ ꯂꯥ, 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 ꯂꯥ꯫ ꯑꯁ, ꯀꯔꯤꯅꯣꯅꯦ ꯁꯤꯕꯣ? ꯂꯥ, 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 ꯑꯁ꯫ ꯂꯥ, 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 ꯂꯥ꯫ ꯀꯔꯤꯅꯣ? ꯀꯩꯅꯣ? ꯀꯅꯥ? ꯁꯣꯔꯤ ꯁꯥꯔ, ꯁꯣꯔꯤ꯫ ꯒꯥꯡꯃꯩ, ꯅꯪ ꯑꯣꯏꯔꯦ꯫ ꯑꯩꯗꯤ ꯏꯄꯥ ꯄꯥꯈꯠꯂꯨꯔꯦꯗꯅ꯫ ꯀꯔꯤꯁꯨ ꯇꯧꯗꯦꯗ ꯁꯥꯔ, ꯏꯁꯩ ꯃꯈꯥ ꯇꯥꯕꯤꯌꯣ ꯁꯥꯔ꯫ ꯌꯥꯔꯦ, ꯌꯥꯔꯦ, ꯏꯁꯩ ꯑꯃꯈꯛꯇꯪ ꯁꯨꯝ ꯁꯛꯀꯦꯅ ꯇꯧꯔꯝꯕꯅꯤ꯫ ꯇꯝꯕ, ꯑꯩ ꯍꯣꯔꯦꯟ ꯇꯧꯔꯛꯑꯒꯦ꯫ ꯒꯥꯡꯃꯩ ꯂꯥꯛꯑꯕ꯭ꯔꯣ? ꯍꯣꯏ, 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 ꯀꯅꯥ ꯑꯣꯏꯔꯨꯅꯤ? ꯀꯥꯡꯂꯝ ꯆꯦꯟꯕꯗꯣ꯫ ꯌꯦꯁ, ꯒꯥꯡꯃꯩ ꯀꯥꯡꯂꯝ ꯆꯦꯟꯕ ꯇꯃꯦꯡꯂꯣꯡꯗ ꯆꯠꯈ꯭ꯔꯦ, ꯈ꯭ꯔꯤꯁꯃꯥꯁ ꯌꯥꯎꯕ꯫ ꯖꯨꯟꯔꯩꯒ ꯊꯦꯡꯅꯈ꯭ꯔꯦ꯫ ꯂꯥꯏꯁꯪꯗ ꯄ꯭ꯔꯦꯌꯔ ꯇꯧꯕ ꯆꯠꯈ꯭ꯔꯦ꯫ ꯃꯐꯝ ꯑꯗꯨꯗꯒꯤ ꯖꯨꯟꯔꯩꯒ ꯎꯅꯈ꯭ꯔꯦ꯫ ꯇꯥꯡꯀꯛ ꯑꯗꯨꯒꯤ ꯃꯈꯥ ꯋꯥꯠꯂꯤ꯫ ꯑꯅꯧꯕ ꯇꯥꯡꯀꯛ ꯑꯃ ꯉꯁꯤꯗꯒꯤ ꯑꯃꯨꯛ ꯍꯧꯖꯔꯦ꯫ ꯉꯁꯤꯒꯤ ꯑꯅꯧꯕ ꯇꯥꯡꯀꯛꯇ ꯃꯍꯩ ꯃꯁꯤꯡ, ꯂꯥꯏꯔꯤꯛ ꯂꯥꯏꯁꯨ ꯇꯝꯗꯨꯅ ꯂꯩꯔꯕꯤ ꯅꯨꯄꯤ ꯁꯣꯃꯤꯂꯥ꯫ ꯌꯥꯝꯅ ꯉꯟꯅ ꯃꯄꯥ ꯀꯥꯏꯅꯈꯤ꯫ ꯃꯄꯥ ꯃꯇꯝ ꯑꯃꯗ ꯑꯦꯗꯚꯣꯀꯦꯠ ꯑꯣꯏꯔꯝꯃꯤ꯫ ꯃꯆꯥꯅꯨꯄꯤꯕꯨ ꯑꯦꯗꯚꯣꯀꯦꯠ ꯑꯃ ꯑꯣꯏꯕ ꯃꯄꯥꯅ ꯄꯥꯝꯖꯈꯤ꯫ ꯑꯗꯨꯕꯨ ꯃꯄꯥꯒꯤ ꯄꯨꯟꯁꯤ ꯃꯆꯥꯅ ꯆꯥꯎꯔꯛꯇ꯭ꯔꯤꯉꯩꯗ, ꯄꯤꯛꯂꯤꯉꯩꯗ ꯃꯄꯥꯗꯤ ꯂꯩꯈꯤꯗ꯭ꯔꯦ꯫ ꯑꯗꯨꯕꯨ ꯅꯤꯡꯉꯣꯜ ꯑꯃ ꯑꯣꯏꯅ ꯄꯣꯛꯂꯕꯁꯨ ꯃꯄꯥꯅ ꯃꯪꯖꯔꯝꯕ ꯃꯪꯂꯥꯟ ꯑꯦꯗꯚꯣꯀꯦꯠ ꯑꯃ ꯑꯣꯏꯕ ꯄꯥꯝꯈꯤ꯫ ꯅꯨꯡꯁꯤ ꯅꯨꯡꯉꯣꯟꯗ ꯊꯋꯥꯏ ꯌꯥꯎꯈꯤꯗꯦ꯫ ꯂꯥꯏꯔꯤꯛ ꯂꯥꯏꯁꯨꯗ ꯊꯋꯥꯏ ꯌꯥꯎꯅ ꯂꯩꯈꯤ꯫ ꯑꯗꯨꯕꯨ ꯑꯩ ꯈꯛꯇꯪ ꯂꯥꯟꯖꯔꯣꯏ ꯍꯥꯏꯕ ꯌꯥꯗꯕ ꯃꯤꯑꯣꯏ ꯃꯄꯣꯛ꯫ ꯑꯩꯅ ꯆꯨꯝꯅ ꯆꯠꯂꯕꯁꯨ ꯑꯩꯒ ꯂꯣꯏꯅꯔꯤꯕ ꯑꯩꯒꯤ ꯃꯥꯌꯣꯛꯅꯔꯤꯕꯁꯤꯡ ꯑꯗꯨꯅ ꯂꯥꯜꯂꯛꯄ ꯇꯥꯔꯕꯗꯤ ꯑꯩꯒꯤ ꯄꯨꯟꯁꯤꯗ ꯀꯔꯤ ꯀꯔꯤ ꯂꯥꯛꯄ ꯌꯥꯏ? ꯃꯗꯨꯒꯤ ꯇꯥꯡꯀꯛ ꯑꯗꯨꯗ ꯃꯔꯥꯏꯕꯛ ꯊꯤꯈ꯭ꯔꯕꯤ ꯁꯣꯃꯤꯂꯥꯒꯤ ꯋꯥꯔꯤꯒꯤ ꯇꯥꯡꯀꯛꯇ ꯏꯈꯪ ꯈꯪꯍꯧꯗꯅ ꯑꯦꯛꯖꯥꯃꯤꯅꯦꯁꯟ ꯆꯠꯈ꯭ꯔꯒ ꯃꯌꯨꯝꯗ ꯍꯟꯈ꯭ꯔꯒ ꯃꯇꯧ ꯀꯔꯝꯅ ꯕꯣꯏꯁ ꯍꯣꯁꯇꯦꯜꯗ ꯊꯧꯔꯤ ꯌꯥꯟꯗꯨꯅ ꯁꯤꯔꯝꯂꯤꯕꯅꯣ? ꯋꯥꯔꯤ ꯑꯁꯤꯒꯤ ꯑꯅꯤꯁꯨꯕ ꯁꯔꯨꯛ ꯍꯌꯦꯡ ꯁꯣꯏꯗꯅ ꯃꯤꯌꯥꯝꯅ ꯇꯥꯕꯤꯌꯨ꯫ ꯊꯣꯛꯇꯕ ꯅꯠꯇꯦ, ꯊꯣꯛꯄꯁꯨ ꯌꯥꯏ꯫ ꯑꯩꯅ ꯀꯔꯤꯃꯠꯇ ꯆꯨꯝꯅ ꯃꯤꯉꯣꯟꯗ ꯂꯥꯜꯂꯨꯗ꯭ꯔꯕꯁꯨ ꯑꯩꯉꯣꯟꯗ ꯃꯤꯅ ꯂꯥꯜꯂꯛꯄ ꯌꯥꯏ꯫ ꯊꯥꯒꯠꯆꯔꯤ ꯍꯅꯥꯅ꯫ ꯖꯦꯅꯦꯃꯤꯛ ꯁꯅꯥ, ꯏꯆꯜꯅ ꯆꯪꯉꯛꯄꯗ ꯃꯤꯡ ꯄꯜꯂꯝꯃꯒ ꯇꯣꯛꯈ꯭ꯔꯦꯅ ꯍꯥꯏꯕꯗꯣ꯫ ꯉꯔꯥꯡ ꯖꯦꯅꯦꯃꯤꯛ ꯁꯅꯥ ꯊꯧꯔꯝ ꯌꯥꯎꯕ ꯂꯥꯛꯏ ꯍꯥꯏꯅ ꯋꯥꯔꯤ ꯁꯥꯖꯔꯝꯕꯅꯤ꯫ ꯑꯗꯨꯒ ꯖꯦꯅꯦꯃꯤꯛ ꯁꯅꯥꯕꯨ ꯎꯕꯤꯅꯤꯡꯕꯁꯤꯡꯗꯤ ꯉꯔꯥꯡ ꯊꯧꯔꯝꯗ ꯂꯥꯛꯄꯤꯔꯝꯃꯒꯗꯤ ꯎꯔꯝꯒꯗꯕꯅꯤ꯫ ꯑꯗꯨꯒ ꯏꯆꯜ ꯍꯣꯏ, ꯅꯨꯃꯤꯗꯥꯡ ꯄꯨꯡ, ꯑꯥꯏ ꯊꯤꯡꯛ, ꯄꯨꯡ 7:30, 8 ꯐꯥꯎꯕ ꯁ꯭ꯋꯥꯏꯐꯥꯎ ꯃꯅꯨꯡꯗꯤ ꯂꯩꯕꯤꯔꯝꯃꯤ꯫ ꯌꯥꯝ ꯅꯨꯡꯉꯥꯏ꯫ ꯑꯗꯨꯒ ꯑꯩꯒꯤ ꯏꯆꯜ ꯁꯔꯖꯨꯁꯨ ꯌꯥꯎꯕꯤꯔꯛꯑꯦ꯫ ꯑꯗꯨꯒ ꯑꯃꯁꯨ ꯍꯥꯏꯇꯥꯔꯦ, ꯑꯩ ꯃꯃꯤꯡꯗꯤ ꯈꯪꯖꯗ꯭ꯔꯦ꯫ ꯑꯗꯣ ꯏꯆꯜꯁꯤꯡ ꯑꯗꯨꯃꯛ ꯂꯩ꯫ ꯑꯗꯨꯒ ꯊꯧꯔꯝꯗꯨꯗ ꯃꯄꯨꯡ ꯐꯥꯅ ꯂꯥꯛꯄꯤꯔꯝꯃꯤ꯫ ꯑꯗꯨꯒ ꯏꯆꯜ ꯖꯦꯅꯃꯤꯛ ꯆꯅꯥꯕꯨ ꯃꯌꯥꯝ ꯃꯥꯡꯗ ꯑꯩꯅ ꯀꯧꯈꯠꯂꯒ ꯁꯛ ꯇꯥꯛꯂꯝꯒꯗꯕꯗꯣ ꯑꯩꯈꯣꯏꯅ ꯁꯛ ꯇꯥꯛꯅꯕꯒꯤ ꯃꯇꯝꯗꯣ ꯍꯦꯟꯗꯣꯛꯈꯤꯕ꯫ ꯊꯦꯡꯖꯤꯜꯂꯛꯄꯅꯤꯅ ꯀꯩꯗꯧꯒꯦꯕꯨ ꯃꯌꯥꯝ ꯄꯨꯝꯅꯃꯛꯁꯦ "ꯑꯩꯕꯨ ꯀꯧꯈꯠꯄꯤꯌꯨ, ꯑꯩꯕꯨ ꯀꯧꯈꯠꯄꯤꯌꯨ"ꯅ ꯍꯥꯏꯔꯛꯄ ꯃꯌꯥꯝ꯫ ꯑꯗꯨꯅ ꯃꯤꯗꯤ ꯑꯗꯨꯛꯀꯤ ꯃꯇꯤꯛ ꯌꯥꯝꯕꯅꯤ꯫ ꯃꯤ 630-40 ꯁ꯭ꯇꯦꯖꯇ ꯀꯧꯈꯠꯂꯗꯤ ꯅꯨꯃꯤꯠ 7 8ꯅꯤ ꯆꯪꯗꯧ ꯃꯥꯜꯂꯦ꯫ ꯑꯗꯨꯕꯨ ꯑꯉꯟ ꯑꯉꯟꯕ ꯂꯥꯛꯄ ꯈꯔ ꯑꯩꯈꯣꯏꯅ ꯁꯛ ꯇꯥꯛꯅꯈꯤ꯫ ꯅꯤꯡꯕ ꯊꯨꯡꯍꯧꯗꯕ ꯄꯦꯜꯍꯧꯗꯕꯁꯤꯡ ꯃꯊꯪꯒꯤꯗ ꯑꯃꯨꯛ ꯎꯅꯕ ꯇꯥꯕꯅꯤ꯫ ꯁꯨꯃꯥꯏꯅ ꯇꯧꯗꯅ ꯏꯆꯜ ꯖꯦꯅꯃꯤꯛ ꯆꯅꯥ ꯉꯔꯥꯡ ꯂꯥꯛꯄꯤꯈꯤ꯫ ꯑꯗꯨꯅ ꯏꯆꯜꯕꯨ ꯃꯌꯥꯝꯅ ꯈꯪꯅꯤꯡꯈꯤ, ꯎꯅꯤꯡꯈꯤ꯫ ꯑꯗꯨꯕꯨ ꯊꯦꯡꯅꯕꯁꯨ ꯌꯥꯎꯈꯤ, ꯐꯣꯇꯣ ꯀꯥꯞꯃꯤꯟꯅꯕꯁꯨ ꯌꯥꯎꯈꯤ꯫ ꯑꯗꯨꯒꯤ ꯃꯇꯥꯡꯗ ꯋꯥꯔꯤ ꯁꯥꯔꯝꯕꯅꯤ꯫ Thank you so much, ꯊꯥꯒꯠꯆꯔꯤ꯫ ꯃꯇꯝꯅꯗꯤ ꯀꯅꯥꯁꯨ ꯉꯥꯏꯕꯤꯗꯦ, ꯖꯔ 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 ꯑꯗꯨꯝ ꯆꯠꯈꯤꯕꯅꯤꯅ꯫ ꯑꯗꯨꯒ ꯉꯁꯤꯒꯤ ꯊꯧꯔꯝꯁꯤ ꯄꯨꯡ 11:30ꯗ ꯆꯞ ꯆꯥꯅ ꯁꯟꯗꯣꯛꯈꯤꯕꯅ ꯃꯔꯝ ꯑꯣꯏꯔꯒ ꯉꯁꯤꯒꯤ ꯏꯟꯁꯄꯦꯛꯇꯔ ꯇꯌꯥꯏ ꯌꯥꯝ ꯉꯟꯅ ꯂꯣꯏꯁꯤꯟꯈꯤ꯫ ꯑꯗꯨꯅꯅꯦ ꯑꯩꯅ ꯉꯁꯤꯒꯤ ꯋꯥꯔꯤꯁꯤ, ꯑꯩꯅ ꯂꯤꯖꯔꯝꯕ ꯋꯥꯔꯤꯗꯨꯒꯤ ꯇꯥꯡꯀꯛꯇꯣ ꯍꯥꯏꯖꯕ ꯇꯥꯔꯦ, ꯉꯁꯤꯒꯤ ꯁꯥꯟꯅꯈꯤꯕꯗꯣ ꯑꯗꯨꯅꯤ꯫ ꯑꯗꯨꯅ ꯁꯨꯃꯤꯂꯥ ꯀꯧꯕ ꯅꯨꯄꯤ ꯑꯃ, ꯃꯃꯥ ꯂꯨꯈ꯭ꯔꯥꯕꯤ, ꯑꯗꯨꯒ ꯃꯇꯧ ꯀꯔꯝꯅ, ꯀꯃꯥꯏꯅ ꯇꯧꯗꯅ ꯑꯦꯛꯖꯥꯃꯤꯅꯦꯁꯟ ꯆꯠꯈ꯭ꯔꯀꯥꯟꯗ ꯕꯣꯏꯁ ꯍꯣꯁꯇꯦꯜ ꯑꯃꯗ ꯊꯧꯔꯤ ꯌꯥꯟꯗꯨꯅ ꯁꯤꯔꯝꯃꯤꯕꯅꯣ ꯍꯥꯏꯕꯗꯨꯒꯤ ꯋꯥꯔꯤ ꯇꯥꯡꯀꯛ ꯑꯃꯅꯤ ꯍꯥꯏꯖꯕ ꯇꯥꯔꯦ꯫ ꯁꯣ, ꯍꯟꯅ ꯍꯟꯅ ꯊꯥꯒꯠꯆꯔꯤ꯫ ꯂꯩꯁꯥꯡꯊꯦꯝ ꯏꯈꯣꯝꯕ, ꯊꯥꯒꯠꯆꯔꯤ꯫ ꯊꯣꯏꯗꯣꯛꯄ ꯑꯩ ꯋꯥꯕꯗꯤ ꯂꯩꯇꯦ꯫ ꯏꯌꯥꯝꯕ ꯄꯣꯊꯥꯔꯣꯅ ꯇꯥꯛꯄꯤꯔꯛꯑꯦ꯫ ꯋꯥꯠꯂꯤ, ꯋꯥꯔꯤ ꯄꯥꯒꯗꯕ ꯋꯥꯠꯂꯤ, ꯍꯌꯦꯡꯒꯤꯁꯨ ꯋꯥꯠꯂꯤ꯫ ꯍꯦꯛꯇꯃꯛ ꯎꯏꯁꯤꯟꯕ ꯌꯥꯗꯦ꯫ ꯑꯩꯅ ꯐꯝꯂꯤꯕ ꯁꯤꯠꯁꯦ, ꯀꯔꯤ ꯍꯥꯏꯇꯥꯔꯦ, ꯌꯥꯝꯅ ꯃꯆꯤꯟ ꯊꯧꯕ ꯁꯤꯠ ꯑꯃꯅꯤ꯫ ꯈꯤꯇꯪ ꯍꯦꯛ ꯈꯣꯡꯐꯝ ꯆꯥꯈꯤꯗꯕꯗ ꯑꯣꯟꯊꯒꯗꯧꯔꯤꯕꯅꯤ꯫ ꯐꯝꯕ ꯌꯥꯝꯅ ꯂꯨꯏ, ꯐꯝꯕ ꯌꯥꯝꯅ ꯂꯥꯏꯗꯦ꯫ ꯑꯗꯨꯅ ꯊꯕꯛ ꯌꯥꯝꯅ ꯂꯨꯏ ꯍꯥꯏꯇꯥꯔꯦ꯫ ꯏꯆꯝ ꯆꯝꯅ ꯌꯨꯝꯗ ꯅꯣꯡꯃꯒꯤ ꯍꯤꯡꯕ ꯃꯤ ꯑꯃꯅ ꯃꯥꯅ ꯁꯦꯜ ꯈꯔ ꯇꯥꯜꯂꯨꯔꯒ ꯈꯨꯠꯁꯨꯃꯟꯗꯨ ꯃꯥꯒꯤ ꯄꯥꯛꯁꯤꯗ ꯍꯥꯞꯆꯤꯜꯂꯒ ꯃꯥꯅ "ꯑꯩ ꯍꯌꯦꯡ ꯑꯃꯨꯛ ꯁꯨꯔꯒꯦ" ꯍꯥꯏꯔꯒ ꯁꯣꯔ ꯁꯥꯡꯅ ꯁꯥꯡꯅ ꯍꯣꯜꯂꯒ ꯏꯃꯨꯡꯗ ꯄꯣꯊꯥꯔꯒ ꯇꯨꯝꯕ ꯄꯨꯟꯁꯤꯗꯣ ꯑꯗꯨ ꯅꯠꯇꯦ꯫ ꯑꯗꯨꯅ ꯄꯨꯝꯅꯃꯛ ꯍꯥꯏꯇꯥꯔꯦ, ꯀꯔꯤ ꯇꯧꯔꯤ, ꯃꯥꯂꯦꯝꯁꯤꯗ ꯀꯩꯗꯧꯔꯤ, ꯀꯅꯥꯅ ꯀꯩꯗꯧꯔꯤ, ꯉꯁꯤꯒꯤ ꯏꯁꯨ ꯀꯔꯤꯅꯣ, ꯍꯌꯦꯡꯒꯤ ꯏꯁꯨ ꯀꯔꯤꯅꯣ, ꯑꯩꯈꯣꯏꯒꯤ ꯈꯣꯡꯊꯥꯡ ꯀꯔꯤꯅꯣ, ꯍꯌꯦꯡ ꯑꯩꯈꯣꯏ ꯀꯔꯤ ꯇꯧꯒꯅꯤ, ꯑꯗ ꯍꯌꯦꯡ ꯑꯩꯈꯣꯏ ꯆꯥꯛ ꯆꯥꯒꯅꯤ, ꯍꯌꯦꯡ ꯑꯩꯈꯣꯏ ꯀꯣꯏꯕ ꯆꯠꯀꯅꯤ, ꯍꯌꯦꯡ ꯑꯗꯨ ꯇꯧꯒꯅꯤ ꯍꯥꯏꯕꯗꯨ ꯅꯠꯇꯦꯕ꯫ ꯌꯥꯝ ꯂꯨꯏ ꯍꯥꯏꯇꯥꯔꯦ꯫ ꯑꯗꯨ ꯇꯦꯟꯁꯟ ꯆꯪꯒꯦ꯫ Thank you so much. ꯑꯗꯨꯒ ꯁꯅꯥꯌꯥꯟꯕꯤ, ꯋꯥꯟꯁ ꯑꯦꯒꯦꯟ ꯊꯥꯒꯠꯆꯔꯤ꯫ ꯗꯥꯏꯃꯟ ꯗꯣꯅꯥ ꯒ꯭ꯔꯨꯞ ꯖꯅꯋꯥꯔꯤꯗꯒꯤ ꯌꯥꯎꯖꯒꯦꯅ ꯇꯥꯛꯄꯤꯔꯛꯑꯦ꯫ ꯀꯩꯁꯨ ꯀꯥꯏꯕ ꯂꯩꯇꯦ, ꯃꯌꯥꯝ ꯏꯆꯜ ꯏꯆꯦꯁꯤꯡ ꯌꯥꯎꯕꯤꯌꯨ, ꯃꯌꯥꯝ ꯌꯥꯎꯕ ꯍꯦꯟꯒꯠꯂꯛꯏ, ꯉꯔꯥꯡꯃꯛꯇ ꯌꯥꯝ ꯌꯥꯎꯕꯤ꯫ ꯊꯥꯒꯠꯆꯔꯤ꯫ ꯍꯦꯟꯅ ꯄꯨꯟꯁꯤꯜꯂꯤꯕ ꯃꯈꯩ ꯍꯦꯟꯅ ꯅꯨꯡꯉꯥꯏꯒꯗꯧꯔꯤꯕꯅꯤ꯫ ꯑꯗꯨꯒ ꯏꯟꯗꯤꯔꯥ ꯕ꯭ꯔꯍ꯭ꯃꯆꯥꯔꯤ ꯃꯌꯨꯝ, ꯁꯥꯔ ꯉꯔꯥꯡ ꯌꯥꯝꯅ ꯂꯥꯛꯅꯤꯡꯈꯤꯕꯅꯤ, ꯐꯔꯛ ꯇꯥꯕꯗꯒꯤ ꯂꯥꯛꯈꯤꯗ꯭ꯔꯦ, ꯑꯗꯨ ꯉꯝꯍꯧꯗ꯭ꯔꯦ꯫ ꯌꯥꯝ ꯅꯨꯡꯉꯥꯏꯔꯦ ꯁꯥꯔ, ꯂꯥꯏꯚ ꯌꯦꯡꯂꯒ ꯈꯥꯡꯉꯦꯅ ꯇꯥꯛꯄꯤꯔꯦ꯫ ꯊꯥꯒꯠꯆꯔꯤ ꯃꯌꯥꯝ ꯂꯥꯏꯚ ꯌꯦꯡꯕꯤꯕ, ꯇꯥꯕꯤꯕ ꯃꯌꯥꯝ ꯄꯨꯝꯅꯃꯛꯇꯣ꯫ ꯑꯗꯨꯒ ꯂꯥꯏꯚꯁꯨ ꯏꯟꯇꯔꯅꯦꯠꯁꯦ ꯌꯥꯝ ꯅꯨꯡꯉꯥꯏꯇꯕ꯫ ꯑꯗꯣ ꯍꯧꯖꯤꯛꯁꯨ ꯆꯥꯎꯈꯠꯂꯛꯄꯒꯤ ꯃꯇꯨꯡ ꯏꯟꯅ ꯇꯦꯛꯅꯣꯂꯣꯖꯤ ꯃꯌꯥꯝ ꯂꯩ, ꯑꯩꯈꯣꯏ ꯌꯥꯝ ꯁꯤꯟꯅꯕ ꯍꯣꯠꯅꯔꯤ꯫ ꯂꯥꯏꯚ ꯑꯦꯅꯤꯋꯦꯌꯔ ꯑꯩꯈꯣꯏ ꯂꯥꯏꯚ ꯇꯧꯕꯒꯤꯗꯃꯛ ꯂꯥꯏꯚ ꯚ꯭ꯌꯨ ꯅꯠꯇ꯭ꯔꯒ ꯑꯇꯩ ꯄꯣꯏꯟ ꯇꯨ ꯄꯣꯏꯟ ꯏꯟꯇꯔꯅꯦꯠꯅꯆꯤꯡꯕ ꯃꯊꯪ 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 ꯁꯤꯖꯤꯟꯅꯗꯨꯅ ꯍꯦꯟꯅ ꯅꯨꯡꯉꯥꯏꯕ, ꯃꯤꯌꯥꯝꯗ ꯁꯔꯚꯤꯁ ꯅꯨꯡꯉꯥꯏꯅꯕ ꯌꯥꯝ ꯀꯟꯅ ꯍꯣꯠꯅꯔꯤ꯫ ꯇꯧꯕꯇꯗꯤ ꯄꯨꯝꯅꯃꯛꯁꯤꯡ ꯑꯁꯦ ꯄꯩꯁꯥꯒꯤ ꯃꯊꯧ ꯇꯥꯕ ꯉꯥꯛꯇꯅꯤ꯫ ꯍꯣꯠꯅꯖꯒꯦ ꯑꯗꯨꯃꯛ, ꯃꯤꯌꯥꯝꯅ ꯁꯞꯄꯣꯔꯠ ꯇꯧꯕꯤꯔꯤꯕ ꯑꯁꯤꯒꯨꯝꯅ ꯑꯗꯨꯃꯛ ꯁꯞꯄꯣꯔꯠ ꯇꯧꯕꯤꯌꯨ꯫ ꯌꯥꯝ ꯀꯥ ꯍꯦꯟꯅꯁꯨ ꯌꯥꯡꯅ ꯅꯠꯇ꯭ꯔꯁꯨ ꯇꯞꯅ ꯇꯞꯅ ꯆꯠꯄꯕꯨ ꯂꯦꯞꯇ꯭ꯔꯕꯗꯤ ꯊꯦꯡꯒꯨꯅ ꯂꯝꯖꯦꯟ ꯊꯣꯏ ꯍꯥꯏꯕ ꯋꯥꯔꯤ ꯂꯩꯕꯅꯤꯅ, ꯇꯞꯅ ꯇꯞꯅ ꯑꯗꯨꯝ ꯍꯣꯠꯅꯔꯒ ꯑꯗꯨꯃꯛ ꯆꯠꯂꯕꯁꯨ ꯌꯥꯏ꯫ So thank you so much, ꯊꯥꯒꯠꯆꯔꯤ ꯍꯟꯖꯟꯕꯝ ꯔꯣꯁꯤꯇꯥ꯫ ꯑꯗꯣ ꯑꯟꯖꯂꯤ ꯆꯤꯡꯗꯥꯝ ꯊꯥꯒꯠꯆꯔꯤ ꯍꯟꯅ ꯍꯟꯅ ꯄꯨꯝꯅꯃꯛ ꯉꯁꯤꯒꯤ ꯊꯧꯔꯝ ꯑꯁꯤ ꯁꯔꯨꯛ ꯌꯥꯕꯤꯔꯤꯕꯁꯤꯡ꯫ ꯑꯗꯨꯒ ꯑꯔꯣꯏꯕ ꯏꯁꯩ ꯃꯆꯥ ꯑꯃꯇꯪꯒ, ꯃꯇꯦꯛ ꯑꯃꯇꯪꯒ ꯈꯨꯗꯣꯜ ꯇꯝꯖꯒꯦ꯫ ꯏꯁꯩꯁꯤ ꯉꯁꯤꯒꯤ ꯖꯦꯅꯦꯃꯤꯛꯁꯁꯨ ꯌꯥꯎꯔꯤ꯫ ꯁꯣ ꯊꯥꯒꯠꯆꯔꯤ꯫ ꯖꯦꯅꯦꯃꯤꯛꯁ ꯁꯅꯥꯅ ꯏꯕꯤꯕ ꯏꯁꯩ꯫ ꯅꯪꯒꯤ ꯋꯥꯍꯩ ꯀꯌꯥꯅ ꯂꯩꯍꯧꯔꯦ ꯉꯁꯤꯗꯤ, ꯊꯃꯣꯏꯅꯨꯡꯗ ꯀꯥꯎꯕ ꯉꯝꯗꯅ꯫ ꯁꯣꯟꯊꯔ ꯊꯃꯣꯏ ꯊꯦꯝꯂꯝꯕꯤ, ꯑꯋꯥ ꯅꯨꯡꯉꯥꯏ ꯀꯌꯥꯗ ꯊꯤꯟꯂꯝꯕꯤ, ꯀꯔꯤꯒꯤ ꯑꯩꯕꯨ ꯂꯥꯛꯅꯔꯤ ꯆꯥꯡꯌꯦꯡꯂ ꯄꯨꯟꯁꯤꯁꯦ ꯅꯪꯒꯤ, ꯆꯥꯡꯌꯦꯡꯂ ꯄꯨꯟꯁꯤꯁꯦ ꯅꯪꯒꯤ꯫ ꯅꯪꯒꯤ ꯋꯥꯍꯩ ꯀꯌꯥꯅ, ꯅꯪꯒꯤ ꯋꯥꯍꯩ ꯀꯌꯥꯅ ꯂꯩꯍꯧꯔꯦ ꯉꯁꯤꯗꯤ, ꯊꯃꯣꯏꯗ ꯀꯥꯎꯕ ꯉꯝꯗꯅ꯫ ꯂꯨꯆꯤꯡꯕ ꯃꯈꯣꯜ ꯊꯣꯛꯅ ꯀꯞꯂꯔꯦ ꯉꯁꯤꯗꯤ꯫ ꯊꯃꯣꯏꯁꯦ ꯉꯝꯗꯦ ꯊꯦꯝꯖꯤꯟꯕ ꯃꯈꯣꯜ ꯊꯣꯛꯅ ꯀꯞꯂꯔꯦ ꯉꯁꯤꯗꯤ꯫ ꯂꯥꯞꯈ꯭ꯔꯕꯤ ꯅꯪꯕꯨ ꯅꯤꯡꯁꯤꯡ ꯅꯤꯡꯁꯤꯡꯅ, ꯂꯥꯞꯈ꯭ꯔꯕꯤ ꯅꯪꯕꯨ ꯅꯤꯡꯁꯤꯡ ꯅꯤꯡꯁꯤꯡꯅ, ꯂꯩꯍꯧꯔꯦ ꯑꯩꯗꯤ ꯏꯗꯣꯝ ꯀꯪꯂꯕ ꯄꯥꯝꯕꯤꯒꯨꯝ, ꯀꯪꯂꯕ ꯄꯥꯝꯕꯤꯒꯨꯝ꯫ ꯅꯪꯒꯤ ꯋꯥꯍꯩ ꯀꯌꯥꯅ ꯂꯩꯍꯧꯔꯦ ꯉꯁꯤꯗꯤ ꯊꯃꯣꯏꯗ ꯀꯥꯎꯕ ꯉꯝꯗꯅ, ꯊꯃꯣꯏꯗ ꯀꯥꯎꯕ ꯉꯝꯗꯅ꯫ Thank you so much, ꯊꯥꯒꯠꯆꯔꯤ꯫ ꯍꯟꯅꯅ ꯔꯟꯖꯤꯇꯥ ꯀꯥꯃꯝ ꯇꯥꯍꯧꯗ꯭ꯔꯦ, ꯍꯟꯗꯛꯇꯤ ꯂꯥꯏꯚ ꯌꯥꯎꯕ ꯉꯝꯈꯤꯗ꯭ꯔꯦ꯫ ꯏꯁꯩꯗꯤ ꯇꯥꯖꯔꯦ, ꯃꯌꯦꯛꯁꯦ ꯐꯖꯩꯅ ꯇꯥꯛꯄꯤꯔꯦ, ꯊꯥꯒꯠꯆꯔꯤ꯫ ꯕꯕꯤꯇꯥ, ꯁꯪꯕ ꯃꯇꯝꯗ ꯑꯗꯨꯃꯛ ꯇꯥꯕꯤꯌꯨ, ꯌꯥꯝ ꯅꯨꯡꯉꯥꯏꯖꯩ ꯃꯌꯥꯝꯅ ꯍꯦꯟꯅ ꯁꯞꯄꯣꯔꯠ ꯇꯧꯕꯤꯕ꯫ ꯍꯦꯟꯗꯤ ꯂꯥꯏꯁ꯭ꯔꯝ ꯊꯥꯒꯠꯆꯔꯤ꯫ ꯕꯁꯟꯇ, the best of sing, thank you so much, ꯊꯥꯒꯠꯆꯔꯤ꯫ ꯂꯥꯏꯁ꯭ꯔꯝ ꯑꯗꯨ ꯍꯧꯔꯛꯄꯗꯒꯤ ꯉꯁꯤ ꯐꯥꯎꯕ ꯂꯦꯞꯇꯅ ꯇꯥꯖꯔꯤ ꯑꯩꯁꯨꯅ ꯇꯥꯛꯄꯤꯔꯛꯄ ꯂꯥꯏꯁ꯭ꯔꯝ ꯃꯣꯗꯨ ꯁꯥꯔ ꯍꯟꯅꯅ ꯊꯥꯒꯠꯆꯔꯤ ꯍꯥꯏꯕꯤꯔꯛꯄꯁꯤꯒꯤꯗꯃꯛ꯫ ꯋꯥꯍꯩ ꯑꯃꯠꯇ ꯍꯥꯏꯗꯅ ꯑꯗꯨꯃꯛ ꯇꯥꯕ ꯃꯤꯑꯣꯏ ꯀꯌꯥ ꯃꯔꯨꯝ ꯂꯩ ꯍꯥꯏꯕ ꯈꯪꯖꯩ꯫ ꯏꯄꯤꯁꯣꯗ ꯑꯃ ꯁꯟꯗꯣꯛꯆꯕꯗ ꯏꯄꯤꯁꯣꯗ ꯑꯃ ꯃꯤ 70,000ꯗꯒꯤꯅ ꯂꯥꯈ 1ꯒꯤ ꯃꯌꯥ ꯇꯥꯕꯤ꯫ ꯍꯥꯏꯔꯤꯕ ꯂꯥꯈ 1ꯒꯤ ꯃꯌꯥ ꯇꯥꯔꯤꯕꯗꯨ ꯀꯣꯃꯦꯟꯠꯇꯤ ꯄꯤꯔꯝꯗꯦ꯫ ꯀꯣꯃꯦꯟꯠꯇꯗꯤ 200, 100, 500, 200, 300 ꯁ꯭ꯋꯥꯏ ꯈꯛꯇꯅꯦ꯫ ꯃꯤ 1000 ꯐꯥꯅ ꯀꯃꯦꯟ ꯄꯤꯕ ꯑꯝꯇ ꯌꯥꯎꯗꯦ꯫ ꯑꯗꯨꯅꯗꯤ 100ꯗ ꯀꯃꯦꯟ ꯄꯤꯔꯤꯕ ꯃꯤꯁꯤ ꯁꯨꯞꯅꯇꯪꯒꯤ 0.5 ꯈꯔ ꯈꯛꯇꯅꯦꯕ꯫ ꯑꯗꯨꯅ 1% ꯐꯥꯎꯕ ꯌꯧꯗꯦ ꯀꯃꯦꯟ ꯄꯤꯔꯤꯕꯁꯤꯡ꯫ ꯑꯗꯨꯕꯨ ꯑꯩꯈꯣꯏꯁꯨ ꯇꯥꯖꯔꯤ ꯍꯥꯏꯅ ꯈꯪꯍꯟꯕꯤꯔꯛꯄꯁꯦ ꯌꯥꯝ ꯅꯨꯡꯉꯥꯏꯖꯩ꯫ ꯊꯥꯡꯉꯩ ꯁꯦꯡꯅ ꯀꯃꯦꯟ ꯄꯤꯕ ꯍꯩꯇꯕ ꯑꯃ, ꯀꯃꯦꯟ ꯄꯤꯅꯤꯡꯗꯅ ꯑꯗꯨꯝ ꯇꯥꯅꯤꯡꯕ ꯑꯃ, ꯈꯔꯅ ꯁꯤꯖꯤꯟꯅꯕ ꯍꯩꯖꯗꯕꯗꯒꯤ ꯄꯤꯗꯕ ꯑꯃ, ꯈꯔꯅ ꯍꯩꯔꯕꯁꯨ ꯀꯔꯤꯒꯨꯝꯕ ꯑꯃꯠꯇ ꯍꯥꯏꯗꯅ ꯁꯄꯣꯔꯠ ꯇꯧꯗꯨꯅ ꯑꯗꯨꯃꯛ ꯇꯥꯕꯤꯕ ꯑꯃ, ꯃꯁꯤꯅꯤ ꯂꯩꯔꯤꯕꯁꯦ꯫ ꯊꯥꯒꯠꯆꯔꯤ꯫ ꯃꯀꯣꯛꯇꯒꯤ ꯑꯃꯨꯛ ꯇꯥꯖꯔꯒꯦ꯫ ꯍꯦꯟꯔꯤ ꯂꯥꯏꯁ꯭ꯔꯝꯅ ꯇꯥꯛꯄꯤꯔꯛꯄ, Thank you so much. ꯄꯨꯈ꯭ꯔꯝꯕꯝ ꯁꯃꯥ, ꯇꯌꯥꯏꯒꯤ ꯑꯁꯤꯕ ꯄꯥꯎ ꯇꯥꯕꯁꯤ ꯅꯨꯡꯉꯥꯏꯇꯦ, ꯁꯤꯗꯕꯒꯤ ꯄꯥꯎ ꯇꯥꯅꯤꯡꯉꯦ ꯇꯥꯛꯄꯤꯔꯤ꯫ ꯍꯣꯏ, ꯑꯁꯤꯕ ꯍꯥꯏꯁꯤꯗꯤ ꯀ꯭ꯔꯥꯏꯝꯗꯗꯤ ꯅꯣꯛꯄꯗꯤ ꯌꯥꯎꯔꯔꯣꯏ꯫ ꯀ꯭ꯔꯥꯏꯝꯗꯒ ꯑꯩꯅ ꯑꯅꯣꯛꯄ ꯋꯥꯔꯤ ꯄꯨꯁꯜꯂꯛꯏꯁꯤꯗꯤ ꯁꯨꯝ ꯄꯨꯁꯜꯂꯕꯩ ꯋꯥꯅꯦꯕ꯫ ꯅꯨꯄꯥ ꯑꯃꯅ ꯅꯨꯄꯤꯗꯣ ꯐꯥꯔꯒ ꯄꯨꯔꯛꯑꯦ, ꯑꯗꯨꯒ ꯏꯖꯠ ꯃꯥꯡꯍꯟꯒꯦ ꯇꯧꯋꯦ, ꯑꯗꯨꯒ ꯅꯨꯄꯤꯗꯣ ꯁꯅꯥ ꯀꯤꯂꯣ ꯑꯃ ꯄꯤꯔ ꯊꯥꯗꯣꯛꯈꯤ, ꯅꯨꯄꯤꯗꯣ ꯃꯉꯛ ꯁꯝꯗ ꯌꯥꯟꯁꯤꯜꯂ ꯊꯥꯗꯣꯛꯈꯤꯗꯤ ꯋꯥꯔꯤꯗꯤ ꯂꯩꯔꯣꯏꯕ ꯑꯗꯨꯒꯨꯝꯕꯗꯤ꯫ ꯀ꯭ꯔꯥꯏꯝ ꯍꯥꯏꯁꯤꯗꯤ ꯍꯥꯠꯄ ꯉꯥꯛꯇꯅꯤ, ꯆꯤꯟꯅ ꯇꯝꯕꯗ ꯋꯥꯠꯂꯕ ꯉꯥꯛꯇꯅꯤ꯫ ꯑꯣꯟꯊꯣꯛꯅ ꯅꯨꯡꯉꯥꯏꯇꯕ ꯀ꯭ꯔꯥꯏꯝꯒꯤ ꯋꯥꯔꯤꯁꯤꯡ ꯌꯥꯝ ꯂꯩꯖꯥꯠꯅꯦꯕ꯫ ꯃꯁꯥꯃꯛꯀꯤ ꯃꯄꯨꯔꯣꯏꯕꯗꯨ ꯃꯥꯏ ꯅꯨꯄꯤꯅ ꯑꯗꯨꯝ ꯍꯥꯠꯄ ꯑꯩꯈꯣꯏ ꯃꯅꯤꯄꯨꯔꯗꯁꯨ ꯊꯣꯛꯏꯅꯤ, ꯅꯨꯡꯙꯪꯅ ꯊꯥꯔꯤꯅꯤ꯫ ꯅꯆꯥꯅꯨꯄꯤꯒꯤ ꯕꯔꯊꯗꯦ ꯇꯥꯏ, ꯂꯥꯛꯑꯣ, ꯌꯥꯎꯔꯨꯁꯤ ꯂꯥꯛꯑꯣꯅ ꯑꯥꯗ ꯀꯦꯝꯗ ꯀꯧꯔꯦꯗꯅ, ꯃꯥ ꯍꯥꯠꯀꯗꯣꯏ ꯃꯤꯗꯨꯒ ꯀꯥꯔ ꯃꯅꯨꯡꯗ ꯇꯣꯡꯉ ꯆꯠꯂꯤꯅꯤ꯫ ꯈꯪꯖꯄꯣꯟꯇꯦ ꯃꯥꯏ ꯅꯨꯄꯥꯗꯨꯗꯤ꯫ ꯂꯝꯕꯤꯗ ꯒꯥꯔꯤ ꯈꯥꯝꯃꯣꯅ ꯈꯥꯝꯃꯦ꯫ ꯑꯗꯣ ꯐꯝꯃ ꯇꯨꯡꯗ ꯐꯝꯃꯤꯗꯨꯅ ꯃꯀꯣꯛꯇ ꯅꯨꯡꯙꯪꯅ ꯇꯣꯞ ꯇꯣꯞ ꯊꯥꯔꯤꯅꯦꯕ꯫ ꯃꯤ ꯑꯃꯒꯤ ꯃꯀꯣꯛꯇ ꯅꯨꯡꯙꯪ ꯊꯥꯕꯗ ꯃꯤꯗꯣ ꯃꯁꯛ ꯀꯌꯥꯝ ꯐꯖꯔꯝꯒꯅꯤ? ꯅꯨꯡꯙꯪ ꯑꯗꯨꯗꯤ ꯌꯣꯠꯄꯤꯗ ꯊꯥꯕꯗ ꯀꯟꯈ꯭ꯔꯕ ꯌꯣꯠꯄꯤ ꯈꯨꯠꯅ ꯅꯝꯖꯟꯕ ꯉꯝꯗꯕꯗꯨ ꯆꯪꯉꯤꯅꯦꯕ꯫ ꯑꯗꯣ ꯃꯤ ꯃꯀꯣꯛꯇ ꯊꯥꯔꯗꯤ ꯃꯤꯗꯨ ꯀꯔꯤ ꯑꯣꯏꯔꯝꯅꯤ? ꯀ꯭ꯔꯥꯏꯝꯗꯗꯤ ꯅꯣꯛꯅꯤꯡꯕ, ꯀ꯭ꯔꯥꯏꯝꯗꯗꯤ ꯐꯖꯕ ꯋꯥꯔꯤ ꯑꯃꯐꯥꯎ ꯂꯩꯔꯔꯣꯏ꯫ ꯑꯗꯨꯕꯨ ꯀ꯭ꯔꯥꯏꯝꯁꯤ ꯈꯪꯗꯕꯗꯤ ꯌꯥꯗꯦꯕ꯫ ꯑꯩꯈꯣꯏꯅ ꯀ꯭ꯔꯥꯏꯝ ꯈꯪꯗ꯭ꯔꯦꯗꯅ, ꯑꯩꯈꯣꯏꯅ ꯏꯆꯥ ꯏꯁꯨꯗ ꯋꯥꯔꯤ ꯁꯥꯔꯔꯣꯏ, ꯑꯩꯈꯣꯏ ꯈꯪꯉꯔꯣꯏꯕ꯫ ꯑꯩꯈꯣꯏꯗ ꯃꯤꯅ ꯍꯦꯟꯅ, ꯀꯔꯤ ꯍꯥꯏꯅꯤ, ꯈꯨꯗꯣꯡꯆꯥꯕ ꯂꯧꯈꯤꯅꯕꯅꯦꯕ꯫ ꯑꯗꯨꯗꯤ ꯑꯩꯈꯣꯏ ꯑꯦꯂꯔꯠ ꯑꯣꯏꯅ ꯂꯩꯕ ꯇꯥꯏꯌꯦꯕ, ꯑꯦꯂꯔꯠ, ꯆꯦꯛꯁꯤꯟꯅ ꯂꯩꯕꯗꯣ ꯃꯊꯧ ꯇꯥꯏ꯫ ꯈꯪꯗꯕ ꯌꯥꯗꯦ, ꯇꯥꯗꯕ ꯌꯥꯗꯦ꯫ ꯍꯥꯏꯕꯩ ꯋꯥꯅꯤ, ꯏꯃꯨꯡ ꯃꯅꯨꯡꯗ ꯑꯩꯈꯣꯏꯅ ꯊꯣꯡ ꯊꯥꯛꯏꯕ ꯉꯥꯗꯨ ꯏꯁꯤꯡ ꯃꯅꯨꯡꯗ ꯐꯤꯔꯤ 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 ꯍꯣꯜꯂꯒ, ꯁꯣꯔ ꯍꯣꯜꯂꯒ ꯂꯩꯖꯔꯝꯕ ꯉꯥꯅꯤ꯫ ꯑꯩꯈꯣꯏꯅ ꯐꯥꯔ ꯇꯣꯞ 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 ꯊꯥꯔ ꯊꯥꯡꯅ ꯃꯀꯛ ꯃꯀꯛ ꯀꯛꯊꯠꯂ ꯃꯤ ꯏ ꯊꯣꯛꯄꯗꯨ ꯆꯥꯝꯊꯣꯛꯑꯒ ꯊꯥꯎ ꯉꯧꯔ ꯆꯥꯊꯣꯛꯏꯅꯤ꯫ ꯇꯥꯏꯕꯪ ꯃꯤꯑꯣꯏꯕꯁꯦ ꯑꯐꯕ ꯅꯠꯇꯦ ꯑꯃꯔꯣꯝꯗꯗꯤ꯫ ꯑꯗꯨꯅꯕꯨ ꯃꯤꯅ ꯆꯍꯤ ꯌꯥꯝꯖꯜꯂꯀꯥꯟꯗ ꯉꯥ ꯆꯥꯗꯕ, ꯁꯥ ꯆꯥꯗꯕꯅ ꯂꯥꯛꯏꯁꯦ, ꯃꯁꯤ ꯐꯠꯇꯦ, ꯍꯤꯡꯁꯥ ꯇꯧꯕꯁꯤ ꯐꯠꯇꯦ꯫ ꯑꯗꯨ ꯌꯥꯝ ꯁꯦꯡꯅ ꯍꯥꯏꯔꯗꯤ ꯄꯥꯝꯕꯤ ꯊꯠꯂꯤꯗꯨꯁꯨ, ꯄꯥꯝꯕꯤꯗꯨꯁꯨ ꯄꯠ ꯊꯠꯂꯤꯗꯨꯁꯨ, ꯑꯗꯨꯁꯨ ꯑꯐꯕꯗꯤ ꯀꯩꯁꯨ ꯑꯣꯏꯔꯝꯃꯣꯏ꯫ ꯈꯟꯕꯨ ꯈꯜꯂꯨꯔꯗꯤ ꯇꯥꯏꯕꯪ ꯃꯤꯑꯣꯏꯕꯅ ꯆꯥꯗꯧꯁꯤ ꯀꯔꯤꯝ ꯂꯩꯇꯦ, ꯀꯔꯤꯝ ꯊꯛꯇꯧꯁꯤ ꯂꯩꯇꯦ ꯍꯥꯏꯇꯥꯏ꯫ ꯑꯗꯨꯕꯨ ꯍꯤꯡꯗꯕ ꯌꯥꯗꯦ, ꯍꯤꯡꯅꯕ ꯆꯥꯕꯅꯤ, ꯆꯥꯅꯅꯕ ꯍꯤꯡꯕ ꯅꯠꯇꯦ꯫ So thank you so much, ꯊꯥꯒꯠꯆꯔꯤ꯫ ꯑꯗꯨꯅ ꯄꯨꯟꯁꯤꯗꯗꯤ ꯀ꯭ꯔꯥꯏꯝꯒꯤ ꯋꯥꯔꯤꯗ ꯐꯖꯕ ꯍꯥꯏꯁꯤ ꯅꯣꯛꯅꯤꯡꯉꯥꯏꯗꯤ ꯀꯩꯁꯨ ꯂꯩꯇꯦꯕ꯫ ꯑꯁ, ꯐꯖꯅ ꯐꯥꯔꯦ, ꯑꯗꯨꯒ ꯑꯩꯅꯒ ꯃꯔꯛꯇꯒ ꯌꯥꯎꯈꯤꯕꯗꯣ, ꯀ꯭ꯔꯥꯏꯝꯗ ꯌꯥꯝ ꯀꯣꯃꯦꯗꯤ ꯑꯣꯏꯕ ꯈꯔꯗꯤ ꯌꯥꯎꯈꯤꯕꯅꯦꯕ꯫ ꯑꯉꯥꯡ ꯐꯥꯔꯤꯅꯦ ꯀꯤꯗꯅꯦꯞ ꯇꯧꯔꯒ, ꯀꯔꯤ ꯍꯥꯏꯗꯣꯏꯅꯣ, ꯐꯥꯔꯤ ꯃꯤꯉꯩꯗꯨ ꯖꯣꯀꯔ ꯑꯣꯏ ꯂꯩꯔꯝꯕꯗꯣ꯫ ꯑꯗꯨ ꯅꯨꯡꯇꯤꯒꯤ ꯀ꯭ꯔꯥꯏꯝꯗꯗꯤ ꯑꯗꯨꯃꯥꯏꯅ ꯂꯩꯔꯣꯏꯕ꯫ ꯑꯦꯅꯤꯋꯦ, ꯑꯃꯕꯨ ꯑꯣꯏꯔꯦ, ꯑꯃꯕꯨ ꯑꯣꯏꯔꯦ, thank you so much. ꯊꯥꯒꯠꯆꯔꯤ ꯃꯌꯥꯝ ꯄꯨꯝꯅꯃꯛꯅ ꯍꯦꯟꯅ ꯁꯞꯄꯣꯔꯠ ꯇꯧꯕꯤꯕꯁꯤꯒꯤꯗꯃꯛ꯫ ꯖꯦꯅꯃꯤꯛ ꯆꯅꯥ ꯊꯥꯒꯠꯆꯔꯤ, ꯏꯅꯥꯎ ꯊꯣꯛꯆꯣꯝ, ꯊꯦꯡꯉ ꯊꯦꯡꯉꯀꯥꯟꯗ ꯂꯣꯏꯅ ꯐꯥꯎꯒꯠꯂꯦ꯫ Thank you, thank you so much. ꯃꯁꯤꯡ ꯌꯥꯝꯂꯕꯁꯤꯡ ꯀꯃꯦꯟ ꯇꯧꯕꯤꯔꯛꯄ ꯑꯔꯨꯅꯤ ꯑꯀꯣꯏꯖꯝ ꯊꯥꯒꯠꯆꯔꯤ꯫ ꯐꯩꯔꯣꯏꯖꯝ ꯇꯣꯝꯕ ꯊꯥꯒꯠꯆꯔꯤ꯫ ꯁꯥꯔ, ꯅꯣꯡ ꯐꯖꯅ ꯇꯥꯔꯦ, ꯋꯥꯔꯤ ꯐꯖꯩ ꯇꯥꯛꯄꯤꯔꯛꯑꯦ꯫ ꯁꯥꯔ ꯐꯩꯔꯣꯏꯖꯝ ꯇꯣꯝꯕ, ꯀꯗꯥꯏꯋꯥꯏꯗ ꯇꯥꯔꯤꯅꯣ? ꯂꯝꯗꯨꯒ ꯊꯣꯛ ꯍꯥꯏꯕꯤꯔꯝꯃꯗꯤ ꯀꯌꯥꯝ ꯅꯨꯡꯉꯥꯏꯅꯤ꯫ ꯑꯗꯨꯕꯨ thank you so much ꯍꯥꯏꯕꯤꯔꯛꯄꯁꯤꯒꯤꯗꯃꯛ꯫ ꯇꯦꯟꯁꯤꯟꯖꯒꯦ, ꯏꯁꯩ ꯅꯣꯡꯃꯥꯏ ꯈꯣꯡꯕꯁꯨ ꯂꯣꯏꯔꯦ, ꯀꯣꯃꯦꯟꯁꯨ ꯌꯥꯝꯅ ꯄꯥꯔꯦ ꯉꯁꯤꯗꯤ꯫ ꯃꯌꯥꯝ, thank you, thank you so much. ꯑꯊꯦꯡꯕ ꯐꯥꯎꯕ ꯁꯔꯨꯛ ꯌꯥꯕꯤꯕ, ꯇꯥꯕꯤꯕ ꯃꯌꯥꯝ ꯄꯨꯝꯅꯃꯛ꯫ ꯁꯣ, ꯃꯌꯥꯝ ꯆꯦꯛꯁꯤꯟꯅ ꯂꯩꯕꯤꯌꯨ, ꯃꯌꯥꯝꯅ ꯇꯦꯛꯇ ꯀꯥꯏꯗꯅ ꯂꯩꯕꯗꯨꯅꯤ꯫ ꯑꯗꯨꯒ ꯑꯩꯈꯣꯏꯅ ꯄꯥꯝꯖꯕ ꯑꯩꯈꯣꯏꯒꯤ ꯃꯪꯂꯥꯟ ꯍꯥꯏꯕꯗꯤ ꯃꯌꯥꯝꯅ ꯅꯨꯡꯉꯥꯏꯕꯤꯕ, ꯑꯗꯨꯒ ꯑꯩꯈꯣꯏ ꯑꯃꯠꯇ ꯑꯣꯏꯅ ꯄꯨꯟꯁꯤꯟꯅꯕꯗꯨꯅꯤ꯫ ꯑꯗꯨꯒ, ꯍꯣꯏ, ꯃꯣꯔꯣꯛ ꯃꯦꯠꯄꯗ ꯃꯣꯔꯣꯛ ꯁꯥꯏ ꯍꯥꯏꯅ ꯐꯨꯏꯗꯣ, ꯑꯗꯨꯁꯨ ꯋꯥꯔꯤꯁꯨ ꯂꯩ꯫ ꯑꯗꯨꯃꯥꯏꯅ ꯇꯧꯗꯅ, ꯑꯗꯣ ꯑꯩꯈꯣꯏ ꯁꯨꯃꯥꯏꯅ ꯑꯃꯨꯛꯃꯨꯛ ꯄꯨꯟꯁꯤꯟꯅꯕ, ꯑꯗꯒꯤꯗꯤ ꯐꯦꯃꯤꯂꯤ ꯃꯌꯥꯝ ꯍꯥꯏꯇꯥꯔꯦꯀꯣ, ꯃꯌꯥꯝ ꯂꯥꯛꯄꯤꯕꯗꯣ, ꯌꯥꯝ ꯊꯤꯅ ꯅꯨꯡꯉꯥꯏꯖꯩ꯫ ꯀꯔꯤ ꯍꯥꯏꯗꯣꯏꯅꯣ ꯈꯪꯗꯦ, ꯑꯩꯈꯣꯏꯒꯤ ꯑꯁꯣꯏꯕꯁꯨ ꯃꯌꯥꯝ ꯂꯩꯔꯝꯒꯅꯤ, ꯑꯗꯨꯒ ꯑꯩꯈꯣꯏ ꯌꯥꯝ ꯂꯩꯖꯗꯅ ꯇꯧꯕꯁꯨ ꯅꯠꯇꯦ, ꯇꯧꯖꯔꯤꯕ ꯄꯨꯝꯅꯃꯛꯇꯣ ꯑꯗꯣꯝ ꯑꯗꯣꯝꯒꯤ ꯏꯔꯟ, ꯑꯗꯣꯝ ꯑꯗꯣꯝꯒꯤ ꯃꯃꯜ ꯌꯥꯝꯂꯕ ꯂꯨꯄꯥ 100, 100, 100, ꯍꯣꯏ, ꯀꯅꯥꯒꯨꯝꯕꯅ 2000-3000 ꯑꯗꯨꯝ ꯄꯤꯕꯤꯔꯛꯄ, ꯑꯗꯨꯃꯥꯏꯅ ꯃꯌꯥꯝ ꯌꯥꯎꯋꯤ꯫ ꯑꯗꯨ ꯌꯥꯝ ꯅꯨꯡꯉꯥꯏꯖꯩ꯫ ꯄꯨꯝꯅꯃꯛꯁꯤꯡ ꯑꯁꯤ ꯑꯩꯈꯣꯏꯅ ꯍꯣꯠꯅꯖꯕꯗ ꯑꯍꯨꯝꯂꯛꯇꯤ ꯁꯨꯈ꯭ꯔꯦ꯫ ꯑꯗꯣ ꯃꯈꯥ ꯇꯥꯕ ꯃꯔꯤꯔꯛ ꯁꯨꯕꯁꯨ ꯄꯥꯡꯊꯣꯛꯆꯒꯅꯤ, ꯃꯉꯥꯔꯛ ꯁꯨꯕꯁꯨ ꯄꯥꯡꯊꯣꯛꯆꯒꯅꯤ꯫ ꯊꯥ ꯑꯍꯨꯝ ꯑꯍꯨꯝ ꯃꯔꯤ ꯃꯔꯤ ꯂꯩꯔꯀꯥꯟꯗ ꯑꯩꯈꯣꯏ ꯄꯨꯟꯖꯟꯅꯖꯕꯅꯤ꯫ ꯑꯗꯨꯅ ꯃꯊꯪꯒꯤ ꯊꯧꯔꯝꯗꯁꯨ ꯍꯦꯟꯅ ꯍꯟꯗꯛ ꯌꯥꯎꯗꯕꯁꯤꯡꯅ ꯌꯥꯎꯃꯤꯟꯅꯕ, ꯍꯦꯟꯅ ꯅꯨꯡꯉꯥꯏꯕ ꯊꯧꯔꯝ ꯑꯣꯏꯅꯕ ꯍꯣꯠꯅꯃꯤꯟꯅꯁꯤ꯫ ꯑꯩꯈꯣꯏ ꯄꯨꯟꯁꯤꯟꯅꯁꯤ, ꯂꯩꯇ ꯂꯥꯏꯔ ꯑꯋꯥ ꯑꯅꯥ ꯇꯥꯔꯕꯁꯤꯡꯗ ꯃꯇꯦꯡ ꯄꯥꯡꯅꯕ ꯍꯣꯠꯅꯃꯤꯟꯅꯁꯤ꯫ ꯉꯁꯤꯒꯤꯁꯨ ꯏꯟꯁꯄꯦꯛꯇꯔ ꯇꯌꯥꯏꯗ ꯑꯩꯈꯣꯏꯅ ꯍꯥꯞꯆꯕꯅꯤ꯫ ꯆꯥꯛ ꯆꯥꯅꯕꯒꯤꯗꯃꯛꯇꯗꯤ ꯂꯨꯄꯥ 10,000 10 ꯈꯥꯏꯅꯔꯒ ꯆꯥꯛ ꯆꯥꯅꯩ꯫ ꯑꯗꯣ ꯑꯩꯈꯣꯏ ꯏꯁꯩ ꯑꯃ ꯇꯧꯁꯤ, ꯂꯤꯂꯥ ꯑꯃ ꯇꯧꯁꯤ, ꯑꯩ ꯏꯁꯩꯁꯨ ꯆꯠꯂꯤ, ꯂꯤꯂꯥꯁꯨ ꯇꯧꯏ꯫ ꯑꯩꯈꯣꯏꯕꯨ ꯋꯥꯏꯕꯤꯔꯒ ꯇꯧꯕꯗꯗꯤ ꯄꯩꯁꯥ ꯃꯌꯥꯝ ꯄꯨꯊꯣꯛꯑꯦ꯫ ꯑꯗꯨꯕꯨ ꯀꯅꯥꯒꯨꯝꯕ ꯑꯃꯠꯇꯒꯤ, ꯀꯔꯤ ꯍꯥꯏꯅꯤ, ꯃꯈꯨꯠ ꯂꯣꯟꯅꯔꯒ ꯅꯨꯄꯤ ꯑꯃꯅ "ꯑꯩꯒꯤ ꯏꯆꯥꯁꯤ ꯁꯤꯗꯧꯔꯦ, ꯃꯌꯥꯝ ꯈꯤꯇ ꯃꯇꯦꯡ ꯄꯥꯡꯕꯤꯌꯨ" ꯍꯥꯏ ꯀꯥꯟꯗꯗꯤ ꯌꯦꯡꯉꯒ ꯂꯣꯏ ꯂꯩꯌꯦꯕ꯫ 1 ꯔꯨꯄꯤꯁ, ꯂꯨꯄꯥ ꯑꯃꯐꯥꯎ ꯄꯤꯅꯤꯡꯗꯦꯕ꯫ ꯀꯅꯥꯒꯨꯝꯕꯅ ꯑꯗꯨꯝ ꯄꯤꯀꯣ, ꯐꯅꯦꯛ ꯁꯥꯕ ꯅꯨꯄꯤ ꯑꯃꯅ, ꯑꯗꯒꯤ ꯃꯣꯔꯥ ꯁꯥꯕ ꯅꯨꯄꯤ ꯑꯃꯅ, ꯉꯥ ꯌꯣꯟꯕ ꯅꯨꯄꯤ ꯑꯃꯅ, ꯍꯣꯏ, ꯊꯕꯛ ꯇꯧꯕ, ꯀꯃꯥꯟꯗꯣ ꯑꯣꯏꯕ, ꯗꯣꯛꯇꯔ ꯑꯣꯏꯕ, ꯅꯔꯁ ꯑꯣꯏꯕ, ꯃꯣꯏ ꯄꯤꯔꯛꯄ ꯑꯗꯨꯝ ꯌꯥꯎꯋꯦꯕ, ꯑꯩꯈꯣꯏꯒꯤ ꯁꯤꯒꯤ ꯇꯧꯖꯔꯤ ꯊꯕꯛꯁꯤꯗ ꯍꯥꯏꯖꯕ ꯇꯥꯔꯦ꯫ ꯑꯗꯨꯅ ꯑꯁꯤꯒꯨꯝꯕ ꯃꯇꯝꯁꯤꯗꯗꯤ ꯑꯩꯈꯣꯏꯅ ꯈꯨꯠ ꯇꯤꯡꯊꯣꯛꯄꯤꯅꯕꯁꯤ ꯌꯥꯝ ꯂꯩꯇꯦ ꯍꯥꯏꯇꯥꯔꯦ꯫ ꯕꯠ ꯉꯁꯤꯗꯤ ꯂꯩꯔꯦ꯫ ꯌꯥꯝꯃꯁꯨ ꯌꯥꯝꯗ꯭ꯔꯁꯨ ꯗꯥꯏꯃꯟ ꯗꯣꯅꯔꯁ ꯍꯥꯏꯗꯅ ꯑꯃ ꯂꯩꯔꯦ꯫ ꯃꯁꯤ ꯈꯛꯇ ꯅꯠꯇꯦ, ꯇꯣꯉꯥꯟ ꯇꯣꯉꯥꯟꯕ LMG, KNTL, ꯑꯇꯩ ꯑꯇꯩ ꯑꯃꯅꯤꯁꯨ ꯂꯩꯔꯦ꯫ ꯈꯔ ꯃꯃꯤꯡ ꯇꯥꯈꯤꯗꯕꯁꯨ ꯌꯥꯎꯔꯦ꯫ ꯑꯃꯕꯨ ꯑꯣꯏꯔꯦ, ꯑꯃꯕꯨ ꯑꯣꯏꯔꯦ, ꯊꯣꯛꯂꯛꯏꯕ ꯒ꯭ꯔꯨꯞꯁꯤꯡ ꯃꯌꯥꯝ ꯄꯨꯝꯅꯃꯛ ꯊꯣꯛꯂꯛꯇꯅ ꯁꯨꯃꯥꯏꯅ ꯇꯧꯗꯅ ꯑꯩꯈꯣꯏ ꯃꯇꯦꯡ ꯄꯥꯡꯕꯒꯤꯅꯤ ꯍꯥꯏꯗꯅ ꯊꯣꯛꯄꯤꯔꯛꯏꯕꯁꯤꯡꯗꯨꯗꯤ ꯑꯩꯈꯣꯏꯅ ꯁꯞꯄꯣꯔꯠ ꯇꯧꯕ ꯑꯃ ꯆꯪꯉꯤ꯫ ꯑꯗꯨꯅꯅꯦ ꯑꯩꯈꯣꯏꯅ ꯁꯥꯡꯅ ꯁꯥꯡꯅ ꯉꯥꯡꯖꯔꯤꯕ, ꯇꯧꯔꯤꯕ ꯈꯣꯠꯂꯤꯕꯁꯦ꯫ ꯆꯥꯕꯒꯤꯗꯤ ꯂꯣꯏ ꯆꯥꯕ ꯉꯥꯛꯇꯅꯦꯕ ꯂꯣꯏꯅꯃꯛ꯫ ꯑꯗꯣ ꯂꯨꯄꯥ 100ꯇꯪ ꯈꯥꯏꯗꯣꯛꯄꯗ ꯀꯔꯤ ꯀꯥꯏꯒꯦ? ꯌꯥꯝꯕ ꯄꯩꯁꯥ ꯅꯠꯇꯦꯕ, ꯁꯨꯞꯅꯇꯒꯤ ꯂꯨꯄꯥ 100꯫ ꯑꯗꯨꯅ ꯂꯨꯄꯥ 100ꯅ ꯑꯩꯈꯣꯏꯅ ꯃꯤꯒꯤ ꯃꯇꯦꯡ ꯄꯥꯡꯕꯗꯨꯗ ꯑꯩꯈꯣꯏ 100ꯗꯨꯅ ꯑꯃꯨꯛ ꯅꯣꯡ ꯐꯥꯗꯣꯛꯁꯨ ꯑꯩꯈꯣꯏ ꯅꯨꯡꯉꯥꯏꯊꯣꯛꯄꯅꯦꯕ꯫ ꯑꯗꯣꯝꯒꯤ ꯂꯣꯏꯅꯕꯤꯅ ꯏꯁꯩ ꯁꯛꯄꯗ ꯑꯗꯣꯝꯅ ꯈꯨꯕꯥꯛ ꯈꯨꯕ, ꯑꯗꯣꯝ ꯀꯩꯁꯨ ꯌꯥꯎꯔꯝꯃꯣꯏ꯫ ꯑꯗꯣꯝꯒꯤ ꯏꯃꯨꯡꯗ ꯃꯥꯏꯛ ꯄꯥꯜꯂꯒ ꯑꯗꯣꯝꯒꯤ ꯂꯣꯏꯅꯕꯤꯅ ꯏꯁꯩ ꯁꯛꯄꯗ ꯀꯩꯁꯨ ꯐꯪꯁꯟ ꯑꯃꯗꯤ ꯄꯥꯡꯊꯣꯛꯑꯝꯃꯣꯏꯕ꯫ ꯑꯗꯣꯝꯒꯤ ꯏꯄꯨꯔꯣꯏꯕꯅ ꯏꯁꯩ ꯁꯛꯅꯕꯒꯤꯗꯃꯛ ꯌꯨꯝꯗ ꯃꯥꯏꯛ ꯋꯥꯏꯔꯒ ꯃꯤ ꯃꯌꯥꯝ ꯀꯧꯔꯒ ꯁꯃꯤꯅꯥ ꯀꯔꯅꯥꯠ ꯈꯜꯂꯒ ꯐꯪꯁꯟꯗꯤ ꯄꯥꯡꯊꯣꯛꯑꯝꯃꯣꯏꯕ꯫ ꯑꯗꯣꯝꯒꯤ ꯏꯆꯥꯅꯨꯄꯤꯅ ꯖꯒꯣꯏ ꯁꯥꯕꯗ ꯁ꯭ꯀꯨꯜꯗ ꯅꯠꯇ꯭ꯔꯒ ꯀꯣꯂꯦꯖꯇ ꯎꯕꯤꯔꯝꯕ ꯌꯥꯏ꯫ ꯍꯣꯏ, ꯃꯈꯣꯏꯒꯤ ꯇꯣꯉꯥꯟꯕ ꯂꯩꯈ꯭ꯔꯦ꯫ ꯕꯠ ꯗꯥꯏꯃꯟ ꯗꯣꯅꯔꯁꯇꯗꯤ ꯑꯗꯣꯝꯒꯤ ꯂꯣꯏꯅꯕꯤꯅ ꯏꯁꯩ ꯁꯛꯄ ꯑꯗꯣꯝꯅ ꯎꯗꯣꯏꯅꯤ꯫ ꯑꯗꯣꯝꯒꯤ ꯏꯄꯨꯔꯣꯏꯕꯅ ꯖꯒꯣꯏ ꯁꯥꯕ, ꯏꯁꯩ ꯁꯛꯄꯗꯣ ꯎꯗꯣꯏꯅꯦꯕ꯫ ꯑꯗꯨꯒ ꯁꯨꯃꯥꯏꯅ ꯆꯪꯁꯤꯟꯅꯃꯤꯟꯅꯩ ꯍꯥꯏꯇꯥꯔꯦ꯫ ꯁꯣ, ꯑꯁꯣꯏ ꯑꯔꯥꯟ ꯄꯨꯝꯅꯃꯛ ꯃꯌꯥꯝ ꯉꯥꯛꯄꯤꯒꯅꯤ꯫ ꯑꯗꯣ ꯑꯩꯈꯣꯏꯗ ꯏꯟꯕꯣꯛꯁꯇ ꯑꯗꯨꯝ ꯄꯤꯕꯤꯔꯛꯑꯣ꯫ ꯆꯪꯁꯤꯜꯂꯛꯏꯕ ꯈꯣꯡꯖꯪꯁꯦ ꯉꯁꯤ ꯉꯔꯥꯡꯒꯤ ꯅꯠꯇꯦ꯫ ꯆꯪꯁꯤꯜꯂꯛꯈ꯭ꯔꯕꯅꯤ, ꯆꯍꯤ 3-4 ꯊꯥꯡꯖꯜꯂꯛꯈ꯭ꯔꯕꯅꯤ꯫ ꯏꯃꯨꯡ ꯀꯌꯥꯒꯤ ꯑꯋꯥꯕꯗ ꯃꯤꯠꯂꯨ ꯄꯤꯔꯥꯡ ꯇꯩꯊꯣꯛꯄ ꯍꯧꯈ꯭ꯔꯕꯅꯤ꯫ ꯑꯗꯨ ꯑꯣꯏꯔꯕꯗꯤ ꯃꯈꯥ ꯇꯥꯅ ꯆꯪꯁꯤꯟꯃꯤꯟꯅꯁꯤ꯫ ꯍꯥꯟꯅ ꯌꯥꯎꯍꯧꯗ꯭ꯔꯕꯁꯨ ꯌꯥꯎꯕ ꯉꯝꯅꯕ ꯍꯣꯠꯅꯕꯤꯌꯨ꯫ ꯃꯔꯝꯗꯤ ꯑꯋꯥꯕ ꯃꯆꯥ ꯉꯥꯛꯇꯅꯤ꯫ ꯑꯗꯣꯝꯁꯨ ꯅꯣꯡꯃ ꯈꯣꯡꯐꯝ ꯑꯁꯤꯗ ꯇꯥꯔꯣꯏ ꯍꯥꯏꯅꯤꯡꯉꯥꯏ ꯂꯩꯇꯦ꯫ ꯌꯥꯎꯕꯨ ꯌꯥꯎꯔꯕ, ꯄꯨꯟꯕꯨ ꯄꯨꯜꯂꯕ, ꯑꯩꯈꯣꯏ ꯆꯠꯂꯒꯗꯕꯅꯤ ꯃꯥꯡꯗ꯫ ꯊꯥꯒꯠꯆꯔꯤ ꯍꯟꯅ ꯍꯟꯅ ꯉꯁꯤꯒꯤꯗꯃꯛꯇꯗꯤ ꯃꯌꯥꯝ ꯄꯨꯝꯅꯃꯛ ꯆꯦꯛꯁꯤꯟꯅ ꯂꯩꯕꯤꯌꯨ꯫ ꯍꯌꯦꯡ ꯑꯃꯨꯛ ꯑꯁꯤꯒꯤ ꯋꯥꯔꯤ ꯑꯁꯤꯒꯤ ꯃꯈꯥ, ꯁꯨꯃꯤꯂꯥ ꯀꯅꯥꯅ ꯍꯥꯠꯂꯤ? ꯈꯪꯕ ꯉꯝꯒꯗ꯭ꯔꯥ ꯉꯝꯃꯣꯏꯗ꯭ꯔꯥ? ꯄꯨꯂꯤꯁꯀꯤ ꯏꯟꯚꯦꯁꯇꯤꯒꯦꯁꯟ ꯀꯔꯝ ꯇꯧꯔꯛꯀꯅꯤ? ꯅꯨꯄꯤ ꯃꯆꯥ ꯑꯃꯅ ꯅꯨꯄꯥꯒꯤ ꯕꯣꯏꯁ ꯍꯣꯁꯇꯦꯜ ꯃꯅꯨꯡꯗ ꯃꯇꯧ ꯀꯔꯝꯅ ꯁꯤꯔꯝꯂꯤꯕꯅꯣ? ꯋꯥꯔꯤ ꯑꯁꯤꯒꯤ ꯃꯈꯥ ꯇꯥꯃꯤꯟꯅꯁꯤ꯫ ꯄꯨꯝꯅꯃꯛꯄꯨ ꯏꯀꯥꯏ ꯈꯨꯝꯅꯖꯔꯤ꯫ ꯃꯪ ꯃꯪꯗꯅ ꯅꯨꯡꯉꯥꯏꯅ ꯇꯨꯝꯕꯤꯌꯨ꯫ ꯈꯨꯔꯨꯝꯖꯔꯤ꯫